ꯂꯦꯡꯁꯤꯟꯕꯤꯔꯛꯎ ꯁꯟꯇꯣꯁ ꯏꯂꯦꯛꯇ꯭ꯔꯣꯅꯤꯛꯁ, ꯁꯤꯡꯖꯃꯩ ꯂꯩꯁꯥꯡꯊꯦꯝ ꯂꯩꯀꯥꯏ꯫ ꯌꯨꯝꯒꯤ ꯍꯣꯝ ꯑꯦꯄ꯭ꯂꯥꯌꯦꯟꯁꯁꯤꯡꯗ ꯅꯠꯇꯅ, ꯂꯨꯍꯣꯡꯕꯗ ꯆꯪꯗꯕ ꯌꯥꯗ꯭ꯔꯕ ꯌꯨꯝ ꯑꯃꯒꯤ ꯃꯀꯨꯞ ꯃꯇꯥꯁꯤꯡꯗ ꯅꯠꯇꯅ, ꯋꯥꯁꯤꯡ ꯃꯦꯆꯤꯟ, ꯐ꯭ꯔꯤꯖ, ꯇꯤꯚꯤꯅꯆꯤꯡꯕ ꯏꯂꯦꯛꯇ꯭ꯔꯣꯅꯤꯛ ꯑꯥꯏꯇꯦꯝꯁꯤꯡ ꯍꯣꯜꯁꯦꯜ ꯔꯦꯠꯇ ꯐꯪꯍꯟꯕꯒ ꯂꯣꯏꯅꯅ ꯑꯗꯣꯝ ꯑꯗꯣꯝꯒꯤ ꯌꯨꯝꯗ ꯍꯣꯝ ꯗꯦꯂꯤꯚꯔꯤꯒꯤ ꯈꯨꯗꯣꯡꯆꯥꯕꯁꯨ ꯄꯤꯖꯔꯤ꯫ ꯁꯟꯇꯣꯁ ꯏꯂꯦꯛꯇ꯭ꯔꯣꯅꯤꯛꯁ, ꯁꯤꯡꯖꯃꯩ ꯂꯩꯁꯥꯡꯊꯦꯝ ꯂꯩꯀꯥꯏꯗ ꯑꯗꯣꯝ ꯑꯗꯣꯝꯒꯤ ꯌꯨꯝꯗ ꯆꯪꯗ꯭ꯔꯕ ꯌꯥꯗ꯭ꯔꯕ ꯄꯣꯠꯂꯝꯁꯤꯡ ꯑꯃꯗꯤ ꯑꯉꯥꯡꯒꯤ ꯁꯥꯟꯅꯄꯣꯠ ꯃꯈꯜ ꯁꯨꯅ ꯐꯪꯍꯟꯖꯔꯤ꯫ ꯑꯗꯣꯝ ꯑꯗꯣꯝꯅ ꯀꯔꯤꯒꯨꯝꯕ ꯃꯣꯕꯥꯏꯜ ꯑꯃ ꯃꯊꯧ ꯇꯥꯔꯕ, ꯃꯣꯕꯥꯏꯜ ꯑꯃ ꯑꯅꯧꯕ ꯂꯩꯕꯤꯒꯦꯅ ꯈꯟꯕꯤꯔꯕ, ꯑꯗꯨ ꯑꯣꯏꯕ ꯇꯥꯔꯕꯗꯤ ꯁꯟꯇꯣꯁ ꯏꯂꯦꯛꯇ꯭ꯔꯣꯅꯤꯛꯁ, ꯁꯤꯡꯖꯃꯩ ꯂꯩꯁꯥꯡꯊꯦꯝ ꯂꯩꯀꯥꯏ, ꯃꯤꯌꯥꯝꯒꯤꯗꯃꯛꯇ ꯊꯣꯡ ꯂꯥꯎꯅ ꯍꯥꯡꯗꯨꯅ ꯂꯩꯔꯤ꯫ ꯃꯈꯜ ꯈꯨꯗꯤꯡꯃꯛꯀꯤ ꯃꯣꯕꯥꯏꯜ ꯈꯨꯗꯤꯡꯃꯛ ꯐꯪꯕꯤꯒꯅꯤ꯫ ꯑꯗꯨꯁꯨ ꯀꯔꯤꯒꯨꯝꯕ ꯑꯗꯣꯝꯅ ꯂꯣꯟ ꯑꯣꯏꯅ EMIꯗ ꯊꯤꯕꯤꯔꯒ ꯂꯧꯕꯤꯒꯦ ꯍꯥꯏꯔꯕꯁꯨ ꯂꯣꯟꯒꯤ ꯈꯨꯗꯣꯡꯆꯥꯕꯁꯨ ꯄꯤꯖꯔꯤ꯫ ꯁꯟꯇꯣꯁ ꯏꯂꯦꯛꯇ꯭ꯔꯣꯅꯤꯛꯁ, ꯁꯤꯡꯖꯃꯩ ꯂꯩꯁꯥꯡꯊꯦꯝ ꯂꯩꯀꯥꯏ꯫ ꯕꯤꯌꯣꯟ ꯍꯦꯗꯂꯥꯏꯟꯁꯀꯤ ꯑꯅꯧꯕ ꯇꯥꯡꯀꯛ ꯑꯁꯤꯗ ꯃꯌꯥꯝꯕꯨ ꯑꯃꯨꯛ ꯍꯟꯅ ꯇꯔꯥꯝꯅ ꯑꯣꯛꯆꯔꯤ꯫ ꯃꯦꯒꯤ ꯇꯥꯡ 3, 2023ꯗꯒꯤ ꯀ꯭ꯔꯥꯏꯁꯤꯁ ꯃꯅꯤꯄꯨꯔꯗ ꯂꯩꯔꯛꯂꯤꯕ ꯑꯁꯤꯗ ꯑꯩꯈꯣꯏꯅ ꯇꯥꯡꯀꯛꯁꯤ ꯑꯍꯨꯝ ꯊꯣꯛꯅ ꯍꯧꯖꯤꯛ ꯐꯥꯎꯕꯁꯤꯗ ꯌꯦꯡꯕ ꯌꯥꯔꯤ꯫ ꯑꯍꯥꯟꯕ ꯇꯥꯡꯀꯛꯇ ꯃꯦꯒꯤ ꯇꯥꯡ 3ꯗꯒꯤꯅ, ꯃꯦꯒꯤ ꯇꯥꯡ 3, 2023ꯒꯤ ꯍꯧꯔꯒ ꯐꯦꯕ꯭ꯔꯨꯋꯥꯔꯤꯒꯤ ꯇꯥꯡ 13, 2025, ꯆꯍꯤ 1ꯒ ꯊꯥ 9ꯂꯣꯝ ꯑꯁꯤꯗ ꯑꯩꯈꯣꯏꯒꯤ ꯍꯥꯟꯅꯒꯤ ꯑꯦꯟ ꯕꯤꯔꯦꯟ ꯁꯤꯡꯅ ꯂꯨꯆꯤꯡꯕ ꯁ꯭ꯇꯦꯠꯀꯤ ꯂꯩꯉꯥꯛ ꯑꯃ ꯂꯩꯔꯝꯃꯦ꯫ ꯐꯦꯕ꯭ꯔꯨꯋꯥꯔꯤꯒꯤ ꯇꯥꯡ 13, 2025ꯇꯒꯤ ꯍꯧꯔꯒ 2026 ꯑꯁꯤꯒꯤ ꯐꯦꯕ꯭ꯔꯨꯋꯥꯔꯤꯒꯤ ꯇꯥꯡ 4 ꯐꯥꯎꯕ ꯄ꯭ꯔꯁꯤꯗꯦꯟꯠꯁꯀꯤ ꯔꯨꯜ ꯑꯃꯨꯛ ꯂꯩꯔꯝꯃꯦ꯫ ꯄ꯭ꯔꯁꯤꯗꯦꯟꯠ ꯔꯨꯜ ꯂꯣꯏꯔꯕ ꯃꯇꯨꯡꯁꯤꯗ ꯍꯧꯖꯤꯛ ꯅꯧꯅ ꯑꯃꯨꯛ ꯋꯥꯏ ꯈꯦꯝꯆꯥꯟꯅ ꯂꯨꯆꯤꯡꯕ ꯂꯩꯉꯥꯛꯁꯤ ꯑꯃꯨꯛ ꯂꯥꯛꯑꯦ꯫ ꯑꯗꯨꯅ ꯍꯥꯟꯅ ꯑꯦꯟ ꯕꯤꯔꯦꯟ ꯁꯤꯡꯅ ꯂꯨꯆꯤꯡꯕ ꯂꯩꯉꯥꯛ ꯑꯃꯒꯤ ꯃꯅꯨꯡꯗ ꯃꯅꯤꯄꯨꯔꯗ ꯀ꯭ꯔꯥꯏꯁꯤꯁ ꯑꯃ, ꯀ꯭ꯔꯥꯏꯁꯤꯁꯁꯤ ꯄꯔꯇꯤꯀꯨꯂꯔꯂꯤ ꯃꯩꯇꯩ ꯑꯃꯗꯤ ꯀꯨꯀꯤ ꯑꯅꯤꯒꯤ ꯃꯔꯛꯇ ꯌꯥꯝ ꯀꯟꯅ ꯀꯟꯇꯦꯁ ꯇꯧꯅꯈꯤꯕ ꯑꯗꯨꯒꯨꯝꯂꯕ ꯀꯣꯟꯐ꯭ꯂꯤꯛ ꯑꯃꯈꯛꯅꯤ꯫ ꯃꯗꯨꯒꯤ ꯃꯇꯨꯡꯗ ꯄ꯭ꯔꯁꯤꯗꯦꯟꯠꯁꯀꯤ ꯔꯨꯜ ꯂꯩꯔꯕ ꯃꯇꯨꯡꯁꯤꯗ ꯃꯇꯝ ꯈꯔ ꯈꯤꯇꯪ ꯍꯥꯏꯐꯦꯠ ꯔꯤꯂꯦꯛꯁ ꯇꯧꯕꯒꯤ ꯃꯃꯤꯗꯤ ꯇꯥꯈꯤ꯫ ꯑꯗꯨꯕꯨ ꯃꯇꯨꯡ ꯇꯥꯔꯛꯄꯗ ꯋꯥꯏ ꯈꯦꯝꯆꯥꯟꯅ ꯂꯨꯆꯤꯡꯕ ꯂꯩꯉꯥꯛꯁꯤ ꯐꯦꯕ꯭ꯔꯨꯋꯥꯔꯤꯒꯤ ꯇꯥꯡ 4ꯗ ꯂꯥꯛꯑ ꯃꯇꯨꯡꯗ ꯏꯀꯥꯟ ꯀꯥꯟꯅꯗꯅ ꯐꯦꯕ꯭ꯔꯨꯋꯥꯔꯤꯒꯤ ꯇꯥꯡ 8ꯗꯒꯤ ꯂꯤꯇꯥꯟꯗ ꯊꯣꯛꯈꯤꯕ ꯃꯤꯁꯑꯟꯗꯔꯁꯇꯦꯟꯗꯤꯡ ꯑꯃꯗꯒꯤ ꯉꯁꯤꯗꯤ ꯅꯥꯒꯥ ꯑꯃꯗꯤ ꯀꯨꯀꯤ ꯑꯅꯤꯒꯤ ꯃꯔꯛꯇ ꯌꯥꯝ ꯆꯥꯎꯅ ꯃꯨꯛꯅꯕꯒꯤ ꯐꯤꯕꯝ ꯑꯃ ꯇꯣꯉꯥꯟ ꯇꯣꯉꯥꯟꯕ ꯄꯣꯀꯦꯠꯁꯤꯡꯗ, ꯃꯐꯝꯁꯤꯡꯗ ꯁꯨꯝ ꯁꯟꯗꯣꯔꯛꯄꯒꯤ ꯃꯃꯤꯁꯤ ꯇꯥꯔꯦ꯫ ꯑꯗꯨꯅ ꯇꯥꯡꯀꯛ ꯑꯅꯤꯁꯤꯒꯤ ꯃꯔꯛꯇ, ꯍꯥꯏꯕꯗꯤ ꯇꯥꯡꯀꯛ ꯑꯍꯨꯝꯅꯤ, ꯑꯗꯨꯕꯨ ꯑꯍꯥꯟꯕ ꯇꯥꯡꯀꯛꯁꯤꯗ ꯃꯩꯇꯩ ꯑꯃꯗꯤ ꯀꯨꯀꯤ ꯑꯅꯤꯒꯤ ꯃꯔꯛꯇ ꯊꯣꯛꯅꯕ ꯀꯣꯟꯐ꯭ꯂꯤꯛ, ꯑꯗꯨꯒ ꯑꯅꯤꯁꯨꯕ ꯅꯠꯇ꯭ꯔꯒ ꯑꯍꯨꯝꯁꯨꯕ ꯇꯥꯡꯀꯛ ꯑꯁꯤꯗꯅ ꯅꯥꯒꯥ ꯑꯃꯗꯤ ꯀꯨꯀꯤ ꯑꯅꯤꯒꯤ ꯃꯔꯛꯇ, ꯑꯗꯨꯒ ꯃꯔꯛꯁꯤꯗ ꯄ꯭ꯔꯁꯤꯗꯦꯟꯁꯀꯤ ꯔꯨꯜ ꯑꯃ ꯂꯩꯔꯝꯕꯁꯤꯗ ꯈꯤꯇꯪ ꯁꯥꯐꯔꯕꯣꯏ ꯈꯜꯂꯨꯕꯅꯤ꯫ ꯑꯗꯨꯅ ꯍꯥꯏꯔꯤꯕ ꯇꯥꯡꯀꯛ ꯑꯍꯨꯝ, ꯑꯗꯨꯒ ꯍꯧꯖꯤꯛ ꯂꯥꯛꯏꯕ ꯀ꯭ꯔꯥꯏꯁꯤꯁꯁꯦ ꯁꯥꯡꯗꯣꯔꯛꯄ, ꯅꯥꯒꯥꯒ ꯀꯨꯀꯤꯒ ꯃꯩꯇꯩꯒ ꯂꯩꯔꯝꯕꯗꯨꯗꯒꯤ ꯅꯥꯒꯥꯒ ꯀꯨꯀꯤꯒ ꯑꯃꯨꯛ ꯁꯥꯡꯗꯣꯔꯛꯄꯁꯤꯅ ꯃꯔꯝ ꯑꯣꯏꯔꯒ ꯍꯧꯖꯤꯛ ꯆꯠꯂꯤꯕ ꯃꯥꯏꯀꯩꯁꯤ ꯀꯗꯣꯝꯗꯅꯣ? ꯑꯩꯈꯣꯏ ꯂꯩꯃꯤꯟꯅꯔꯤꯕ ꯀꯥꯡꯂꯨꯞ ꯃꯁꯦꯜꯁꯤꯡ ꯑꯁꯤ, ꯃꯔꯨꯑꯣꯏꯅ ꯄ꯭ꯔꯥꯏꯃꯔꯤꯂꯤ ꯀꯥꯡꯂꯨꯞ ꯃꯁꯦꯜ ꯑꯩꯈꯣꯏ ꯑꯆꯧ ꯑꯆꯧꯕ ꯍꯥꯏꯒꯗ꯭ꯔꯥ, ꯅꯠꯇ꯭ꯔꯒ ꯀꯦꯇꯦꯒꯣꯔꯤ ꯑꯣꯏꯅ ꯍꯥꯏꯒꯗ꯭ꯔꯥ, ꯀꯦꯇꯦꯒꯣꯔꯤ ꯒ꯭ꯔꯨꯞ ꯑꯣꯏꯅ ꯂꯩꯕꯁꯤꯗ ꯒ꯭ꯔꯨꯞ ꯑꯍꯨꯝꯁꯤ ꯑꯃꯒ ꯑꯃꯒ ꯈꯠꯅꯍꯜꯂꯒ ꯂꯩꯕꯁꯤꯅ ꯃꯔꯝ ꯑꯣꯏꯔꯒ ꯄꯨꯟꯅ ꯇꯪꯗꯨ ꯂꯩꯇꯥꯅ ꯂꯩꯕ ꯌꯥꯕꯒꯤ ꯐꯤꯕꯝꯗꯨ ꯍꯥꯟꯅꯒꯤ ꯃꯅꯤꯄꯨꯔꯗ ꯍꯟꯖꯤꯟꯕ ꯌꯥꯗꯕꯒꯤ ꯐꯤꯕꯝ ꯑꯃꯗ ꯂꯩꯍꯜꯂꯤꯁꯤ ꯃꯅꯤꯄꯨꯔꯗ ꯇꯁꯦꯡꯅ ꯄꯤꯁꯁꯦ ꯄꯨꯔꯛꯄ ꯉꯝꯗ꯭ꯔꯕ꯭ꯔꯥ, ꯉꯝꯍꯟꯗ꯭ꯔꯕ꯭ꯔꯥ, ꯅꯠꯇ꯭ꯔꯒꯅ ꯀꯔꯤꯒꯨꯝꯕ ꯄꯤꯁꯁꯦ ꯄꯨꯔꯛꯑꯔꯣꯏ ꯍꯥꯏ ꯇꯥꯔꯒꯗꯤ ꯃꯁꯤ ꯄꯥꯔꯇꯤꯁꯟ ꯂꯣꯝꯗ, ꯊꯨꯒꯥꯏꯕꯔꯣꯝꯗ ꯆꯠꯈꯤꯗꯣꯔꯤꯕ꯭ꯔꯥ, ꯊꯨꯒꯥꯏꯕꯗꯨ ꯍꯧꯔꯕ꯭ꯔꯥ ꯍꯥꯏꯕꯒꯤ ꯋꯥꯍꯪꯁꯤꯡꯗꯨꯅꯤ꯫ ꯋꯥꯍꯪꯁꯤꯡ ꯑꯁꯤꯒꯤ ꯃꯇꯥꯡ ꯑꯁꯤꯗ ꯉꯁꯤ ꯕꯤꯌꯣꯟ ꯍꯦꯗꯂꯥꯏꯟꯁꯀꯤ ꯑꯦꯗꯤꯁꯟ ꯑꯁꯤꯗ ꯋꯥꯔꯤ ꯁꯥꯟꯅꯕꯒꯤꯗꯃꯛꯇ ꯂꯦꯡꯁꯤꯟꯗꯨꯅ ꯂꯩꯕꯤꯔꯤꯕꯁꯤ ꯁꯣꯁꯤꯌꯦꯜ ꯑꯦꯛꯇꯤꯚꯤꯁ ꯑꯣꯖꯥ ꯐꯦꯔꯨꯖꯝ ꯅꯟꯗꯣ ꯂꯨꯋꯥꯡꯅꯤ꯫ ꯑꯣꯖꯥ ꯅꯟꯗꯣꯕꯨ ꯇꯔꯥꯝꯅ ꯑꯣꯛꯆꯔꯤ꯫ Welcome to Beyond Headlines. ꯑꯗꯣ ꯑꯣꯖꯥ, ꯍꯧꯖꯤꯛꯀꯤ ꯇꯥꯡꯀꯛ ꯑꯍꯨꯝ ꯍꯥꯏꯕ ꯇꯥꯔꯦ, ꯃꯔꯛꯇ ꯄ꯭ꯔꯁꯤꯗꯦꯟꯁ ꯔꯨꯜꯒꯤ ꯇꯥꯡꯀꯛ ꯃꯆꯦꯠ ꯑꯃ ꯂꯩꯔꯨꯔꯦ, ꯑꯗꯨꯒ ꯍꯧꯖꯤꯛ ꯑꯃꯨꯛ ꯋꯥꯏ ꯈꯦꯝꯆꯥꯟꯅ ꯂꯨꯆꯤꯡꯕ ꯁ꯭ꯇꯦꯠꯀꯤ ꯂꯩꯉꯥꯛ ꯑꯃꯨꯛ ꯂꯩꯔꯦ꯫ ꯑꯗꯨꯕꯨ ꯍꯥꯏꯔꯤꯕ ꯋꯥꯏ ꯈꯦꯝꯆꯥꯟꯅ ꯂꯨꯆꯤꯡꯕ ꯁ꯭ꯇꯦꯠꯀꯤ ꯂꯩꯉꯥꯛꯁꯤ ꯂꯥꯛꯄꯒ ꯅꯨꯃꯤꯠ 4ꯅꯤ ꯍꯦꯛ ꯐꯥꯕꯒ ꯂꯤꯇꯥꯟꯒꯤ ꯊꯧꯗꯣꯛ ꯊꯣꯛꯈꯤꯕꯗꯒꯤ ꯉꯁꯤ ꯐꯥꯎꯕꯁꯤꯗ ꯅꯥꯒꯥ ꯀꯨꯀꯤ ꯑꯅꯤꯒꯤ ꯃꯔꯛꯇ ꯀꯟꯇꯦꯁ, ꯑꯅꯤꯒꯤ ꯃꯔꯛꯇ ꯃꯨꯛꯅꯕꯁꯦ ꯌꯥꯝ ꯀꯟꯅ ꯆꯥꯎꯅ ꯊꯣꯛꯂꯛꯂꯤ꯫ ꯉꯔꯥꯡꯃꯛꯁꯨ ꯑꯩꯈꯣꯏ ꯃꯤꯑꯣꯏ ꯑꯍꯨꯝ ꯂꯩꯈꯤꯗꯕꯒꯤ ꯂꯩꯕꯣꯜ ꯈꯨꯂꯦꯟ ꯚꯤꯂꯦꯖꯇ, ꯑꯩꯈꯣꯏ ꯀꯥꯡꯄꯣꯛꯄꯤ ꯗꯤꯁꯇ꯭ꯔꯤꯛꯀꯤ ꯃꯅꯨꯡ ꯆꯟꯕ ꯁꯥꯏꯇꯨ ꯑꯦꯁꯦꯝꯕ꯭ꯂꯤ ꯀꯣꯟꯁꯇꯤꯇ꯭ꯋꯦꯟꯁꯤꯒꯤ ꯃꯅꯨꯡꯗ ꯑꯗꯨꯒꯤ ꯊꯧꯗꯣꯛꯁꯨ ꯂꯩꯈ꯭ꯔꯦ꯫ ꯑꯗꯨꯅ ꯅꯣꯡ ꯅꯤꯅꯤ ꯅꯤꯅꯤ ꯂꯩꯔꯒ ꯁꯨꯃꯥꯏꯅ ꯁ꯭ꯄꯣꯔꯦꯗꯤꯛ ꯑꯣꯏꯕ ꯏꯟꯁꯤꯗꯦꯟ ꯃꯌꯥꯝ ꯑꯃ ꯃꯤꯍꯥꯠ ꯃꯤꯄꯨꯟꯁꯨ ꯁꯨꯝ ꯊꯣꯛꯑꯒ ꯂꯥꯛꯏ꯫ ꯑꯗꯨꯅ ꯍꯧꯖꯤꯛ ꯅꯥꯒꯥ ꯀꯨꯀꯤ ꯑꯅꯤꯒꯤ ꯃꯔꯛꯇ ꯑꯃꯨꯛ ꯈꯠꯅꯔꯛꯏꯁꯤꯅ ꯀꯔꯤ ꯇꯥꯛꯅꯤꯡꯉꯤꯕꯅꯣ? ꯍꯥꯟꯅꯒꯤ ꯃꯩꯇꯩ ꯀꯨꯀꯤ ꯑꯅꯤꯒꯤ ꯃꯔꯛꯇ ꯅꯣꯔꯃꯦꯜꯁꯤ ꯑꯃꯗꯤ ꯄꯤꯁꯁꯤ ꯍꯟꯖꯤꯟꯕ ꯉꯝꯗ꯭ꯔꯤꯉꯩꯁꯤꯗ ꯅꯥꯒꯥ ꯀꯨꯀꯤ ꯑꯅꯤꯒꯤ ꯃꯔꯛꯇ ꯑꯃꯨꯛ ꯇꯧꯅꯔꯛ ꯇꯥꯔꯒꯗꯤ ꯊꯣꯛꯏꯕ ꯏꯔꯥꯡꯁꯤ ꯀꯔꯝꯕ ꯗꯥꯏꯃꯦꯟꯁꯟꯗ ꯆꯠꯂꯦ ꯍꯥꯏꯕꯗꯣ, ꯃꯁꯤ ꯄꯥꯔꯇꯤꯁꯟ ꯇꯧꯕ ꯌꯥꯅꯕꯒꯤ ꯃꯑꯣꯡꯗ ꯀꯥꯡꯂꯨꯞ ꯃꯁꯦꯟꯁꯤꯡꯁꯦ ꯑꯃꯒ ꯑꯃꯒ ꯅꯣꯏꯁꯦ ꯂꯩꯃꯤꯟꯅꯕ ꯌꯥꯗ꯭ꯔꯦ, ꯅꯥꯒꯥ ꯀꯨꯀꯤꯁꯨ ꯂꯩꯃꯤꯟꯅꯕ ꯌꯥꯗ꯭ꯔꯦ, ꯑꯗꯨꯅ ꯍꯌꯦꯡ ꯍꯪꯆꯤꯠ ꯂꯩꯔꯒꯗꯤ ꯅꯈꯣꯏ ꯑꯅꯤꯒꯤ ꯃꯔꯛꯇ ꯈꯠꯅꯕꯁꯦ ꯂꯦꯞꯅꯕꯒꯤꯗꯃꯛꯇ ꯑꯩꯈꯣꯏ ꯕꯐꯔ ꯖꯣꯟ ꯑꯃ ꯊꯝꯗ ꯌꯥꯔꯣꯏꯅ ꯕꯐꯔ ꯖꯣꯟ ꯑꯃꯨꯛ ꯊꯝꯖꯤꯜꯂꯛꯀꯗꯧꯔꯤꯕ꯭ꯔꯥ? ꯑꯗꯨꯅ ꯕꯐꯔ ꯖꯣꯟꯅ ꯑꯩꯈꯣꯏꯒꯤ ꯗꯤ ꯐꯦꯛꯇꯣ ꯇꯦꯔꯤꯇꯣꯔꯤꯒꯤ ꯇꯥꯏꯞꯇ ꯊꯝꯃꯒ ꯑꯩꯈꯣꯏ ꯑꯍꯨꯝꯁꯦ ꯇꯣꯉꯥꯟ ꯇꯣꯉꯥꯟꯅ ꯁ꯭ꯇꯦꯠ ꯑꯃꯒꯤ ꯃꯅꯨꯡꯗꯗꯤ ꯂꯩꯕ ꯃꯥꯜꯍꯜꯂꯒ ꯑꯦꯗꯃꯤꯅꯤꯁꯇ꯭ꯔꯦꯠ ꯇꯧꯕꯒꯤ ꯐꯤꯕꯝꯗ ꯂꯥꯛꯇꯣꯏꯔꯥ, ꯀꯃꯥꯏꯅ ꯌꯦꯡꯕꯤꯕ ꯌꯥꯏ? ꯃꯁꯤ ꯀꯩꯅꯣꯅꯦ, ꯒꯣꯔꯃꯦꯟ ꯑꯣꯐ ꯏꯟꯗꯤꯌꯥꯒꯤ ꯊꯧꯔꯥꯡꯗꯤ ꯃꯗꯨ ꯑꯗꯨꯝ ꯑꯣꯏꯔꯝꯒꯅꯦꯕ꯫ ꯑꯗꯨꯕꯨ ꯚꯥꯔꯠꯁꯤꯗꯤ ꯆꯠꯅ ꯄꯊꯥꯞ ꯂꯩꯕꯥꯛꯀꯤ ꯁꯪꯕꯤꯙꯥꯟ ꯑꯁꯤ ꯍꯥꯏꯌꯦꯁ ꯂꯤꯒꯦꯜ ꯗꯣꯀꯨꯃꯦꯟꯅꯤ, ꯑꯩꯈꯣꯏꯒꯤ ꯀꯩꯅꯣ ꯀꯟꯁꯇꯤꯇ꯭ꯌꯨꯁꯟꯒꯁꯦꯀꯣ꯫ ꯁꯤꯒꯤ ꯃꯇꯨꯡ ꯏꯟꯅ ꯑꯩꯈꯣꯏ ꯂꯩꯕꯥꯛꯁꯤ ꯆꯂꯥꯏꯅꯦꯕ, ꯐꯦꯗꯔꯦꯜ ꯁ꯭ꯇ꯭ꯔꯛꯆꯔꯅꯤ꯫ ꯚꯥꯔꯠꯀꯤ ꯏꯟꯗꯤꯌꯥꯒꯤ ꯆꯥꯎꯔꯕ ꯀꯟꯁꯇꯤꯇ꯭ꯌꯨꯁꯟꯁꯤꯗ ꯑꯩꯈꯣꯏꯒꯤ ꯀꯩꯅꯣꯁꯤ ꯍꯟꯖꯟ ꯍꯟꯖꯟꯅ ꯑꯦꯃꯦꯟꯃꯦꯟ ꯇꯧꯕꯗꯒꯤ ꯌꯥꯝ ꯀꯩꯁꯨ ꯆꯥꯎꯔꯝꯃꯤꯗ, lengthiest constitution in the world ꯍꯥꯏꯕꯅꯦꯕ ꯚꯥꯔꯠꯀꯤ ꯁꯪꯕꯤꯙꯥꯟ꯫ ꯃꯁꯤꯗꯩꯗ ꯑꯩꯈꯣꯏꯒꯤ ꯐꯦꯗꯔꯦꯁꯟ ꯍꯥꯏꯕ ꯋꯥꯍꯩꯁꯤ ꯑꯝꯇ ꯌꯥꯎꯗꯦ꯫ ꯇꯧꯕꯇꯕꯨ ꯏꯟꯗꯤꯌꯥꯒꯤ ꯑꯩꯈꯣꯏꯒꯤ ꯑꯦꯗꯃꯤꯅꯤꯁꯇ꯭ꯔꯦꯇꯤꯞ ꯁꯤꯁꯇꯦꯝꯁꯤꯗꯤ ꯂꯩꯉꯥꯛꯂꯣꯟꯒꯤ ꯃꯑꯣꯡꯁꯤꯗꯤ ꯐꯦꯗꯔꯦꯂꯤꯖꯝꯅꯦꯕ꯫ ꯂꯩꯕꯥꯛ ꯂꯩꯕꯥꯛꯀꯤ ꯁ꯭ꯇꯦꯠ ꯁ꯭ꯇꯦꯠꯀꯤ ꯃꯤꯒꯤ ꯇꯣꯉꯥꯟꯕ ꯇꯧꯒꯗꯕ ꯃꯌꯥꯝ ꯂꯩꯖꯔꯤꯑꯕ꯫ Union list, state list, concurrent list ꯀꯥꯏꯅ ꯈꯥꯏꯗꯣꯛꯅꯔ ꯇꯧꯅꯩ ꯃꯌꯥꯝꯗꯣ, ꯑꯗꯨꯒꯤ ꯃꯇꯨꯡ ꯏꯟꯅ ꯂꯩꯕꯥꯛꯁꯦ ꯉꯥꯛꯇꯣꯏꯅꯦꯕ꯫ ꯄꯤꯛꯀꯦꯔꯥ ꯆꯥꯎꯒꯦꯔꯥ, ꯃꯅꯤꯄꯨꯔꯁꯨ ꯁ꯭ꯇꯦꯠꯅꯤ, UPꯁꯨ ꯁ꯭ꯇꯦꯠꯅꯤ, ꯒꯨꯖꯔꯥꯠꯁꯨ ꯁ꯭ꯇꯦꯠꯅꯤ, ꯗꯤꯜꯂꯤꯁꯨ ꯀꯩꯅꯣꯅꯤ, ꯌꯨꯅꯤꯌꯟ ꯇꯦꯔꯤꯇꯣꯔꯤꯒꯤꯁꯨ ꯂꯩꯅꯔꯦꯀꯣ꯫ ꯁꯨꯃꯥꯏꯅ ꯃꯥꯏ ꯃꯥꯒꯤ ꯄꯤꯛꯀꯦꯔꯥ ꯆꯥꯎꯒꯦꯔꯥ ꯁ꯭ꯇꯦꯠ ꯁ꯭ꯇꯦꯠꯀꯤ ꯂꯩꯕ ꯃꯥꯏ ꯃꯆꯠ ꯑꯃ ꯂꯩꯅꯔꯤꯅꯦꯕ꯫ ꯂꯩꯔꯀꯥꯟꯗ ꯃꯤ ꯁ꯭ꯇꯦꯠꯁꯤꯗ ꯃꯣꯏꯅ ꯊꯨꯒꯥꯏꯅꯤꯡꯕ ꯃꯑꯣꯡꯗ ꯊꯨꯒꯥꯏꯕ ꯍꯥꯏꯕꯗꯨ ꯚꯥꯔꯠꯀꯤ ꯁꯪꯕꯤꯙꯥꯟꯅ ꯑꯆꯧꯕ ꯁ꯭ꯇꯦꯠꯁꯤꯡꯗꯗꯤ ꯈꯔ ꯌꯥꯔꯒꯁꯨ ꯌꯥꯕ ꯌꯥꯗꯕ ꯈꯔꯁꯨ ꯂꯩꯅꯤ꯫ ꯍꯥꯏꯗꯤ ꯑꯥꯏꯟ ꯑꯁꯤ ꯃꯐꯝ ꯈꯨꯗꯤꯡꯃꯛꯇ ꯑꯦꯄ꯭ꯂꯤꯀꯦꯕꯜ ꯑꯣꯏꯕ ꯑꯣꯏꯗꯕ ꯌꯥꯅꯔꯒꯁꯨꯀꯣ, ꯁꯦ ꯑꯣꯏꯕ ꯌꯥꯕ ꯌꯥꯗꯕꯅ ꯑꯩꯈꯣꯏꯒꯤ ꯄ꯭ꯔꯦꯛꯇꯤꯀꯦꯕꯜ ꯑꯣꯏꯕꯩ ꯑꯣꯏꯗꯕꯅ ꯑꯃ ꯂꯩꯌꯦꯕ꯫ ꯚꯥꯔꯠꯀꯤ ꯁꯪꯕꯤꯙꯥꯟꯗꯤ ꯃꯅꯤꯄꯨꯔꯒꯤ ꯃꯆꯥꯁꯤꯡꯁꯨ ꯚꯥꯔꯠꯀꯤ ꯄ꯭ꯔꯥꯏꯝ ꯃꯤꯅꯤꯁꯇꯔ ꯑꯣꯏꯕ ꯌꯥꯕꯒꯤ, ꯚꯥꯔꯠꯀꯤ ꯄ꯭ꯔꯁꯤꯗꯦꯟ ꯑꯣꯏꯕ ꯌꯥꯕꯒꯤ ꯑꯗꯨꯝ ꯍꯛꯇ ꯈꯨꯗꯣꯡꯆꯥꯕ ꯔꯥꯏꯠ ꯄꯤꯔꯤꯕ꯫ ꯑꯗꯨꯕꯨ ꯃꯅꯤꯄꯨꯔ ꯃꯆꯥ ꯑꯃꯠꯇꯅ ꯚꯥꯔꯠꯀꯤ ꯄ꯭ꯔꯥꯏꯝ ꯃꯤꯅꯤꯁꯇꯔ ꯑꯣꯏꯔꯣꯏ, ꯚꯥꯔꯠꯀꯤ ꯄ꯭ꯔꯁꯤꯗꯦꯟ ꯑꯣꯏꯕ ꯁꯨꯡꯉꯝ ꯉꯝꯃꯣꯏꯕ꯫ ꯁꯤ ꯒꯥꯔꯦꯟꯇꯤ ꯇꯧꯕ ꯌꯥꯄꯣꯠꯅꯦꯕ꯫ ꯍꯥꯏꯕꯗꯤ ꯁꯪꯕꯤꯙꯥꯟꯗ ꯂꯩꯔꯁꯨ ꯁꯣꯝꯗ ꯑꯩꯈꯣꯏꯒꯤ ꯄ꯭ꯔꯦꯛꯇꯤꯀꯦꯕꯜ ꯑꯣꯏꯕ ꯌꯥꯗꯕ, ꯊꯕꯛ ꯑꯣꯏꯅ ꯄꯥꯡꯊꯣꯛꯄꯗ ꯄꯥꯡꯊꯣꯛꯑꯔꯣꯏꯗꯕ, ꯄꯥꯡꯊꯣꯛꯄ ꯌꯥꯔꯣꯏꯗꯕꯁꯨ ꯃꯌꯥꯝ ꯂꯩꯅꯦꯕ꯫ ꯁꯦ ꯂꯩꯕꯥꯛ ꯑꯃꯒ ꯑꯃꯒ ꯃꯥꯟꯅ ꯄꯣꯟꯇꯦꯕ꯫ ꯍꯥꯏꯗꯤ UPꯒꯨꯝꯕ ꯈꯔ ꯈꯔ ꯆꯥꯎꯕ ꯑꯗꯨꯝ ꯑꯇꯣꯞ ꯑꯇꯣꯞꯄ ꯁ꯭ꯇꯦꯠꯁꯤꯡꯁꯤꯅ ꯑꯗꯨꯝ ꯄ꯭ꯔꯥꯏꯝ ꯃꯤꯅꯤꯁꯇꯔꯒꯤ ꯂꯝꯖꯦꯟ ꯒꯨꯖꯔꯥꯠꯀꯨꯝꯕ ꯀꯩꯒꯨꯝꯕꯁꯤꯅ ꯑꯗꯨꯝ ꯆꯦꯜꯂꯛꯇꯣꯏꯅꯦꯕ꯫ ꯑꯩꯈꯣꯏ ꯃꯅꯤꯄꯨꯔꯁꯨ ꯑꯣꯏ ꯌꯥꯏꯒ ꯍꯥꯏꯁꯦ, ꯅꯥꯒꯥꯂꯦꯟꯁꯨ ꯑꯣꯏ ꯌꯥꯏꯒ ꯍꯥꯏꯁꯦ, ꯄ꯭ꯔꯥꯏꯝ ꯃꯤꯅꯤꯁꯇꯔꯒꯤ ꯂꯝꯖꯦꯟꯁꯦ ꯁꯨꯡꯌꯥꯎ ꯌꯥꯎꯔꯣꯏꯗꯕ ꯁ꯭ꯇꯦꯠꯅꯦꯕ ꯁꯦ꯫ ꯁꯨꯃꯥꯏꯅ ꯑꯩꯈꯣꯏꯒꯤ ꯃꯅꯤꯄꯨꯔꯁꯤ ꯃꯣꯏꯅ ꯊꯨꯒꯥꯏꯅꯕ, ꯃꯁꯨꯡ ꯑꯍꯨꯝ ꯊꯣꯛꯅ ꯊꯨꯒꯥꯏꯅꯤꯡꯉꯤꯁꯤ ꯀꯔꯤꯒꯤꯅꯣ ꯍꯥꯏꯕꯁꯦ ꯑꯇꯩ ꯀꯔꯤꯝ ꯅꯠꯇꯦ꯫ ꯃꯅꯤꯄꯨꯔꯒꯤ ꯂꯥꯜꯍꯧꯕꯁꯦ ꯅꯝꯊꯅꯕꯒꯤꯗꯃꯛꯇꯅꯦ꯫ ꯃꯅꯤꯄꯨꯔꯒꯤ ꯂꯥꯜꯍꯧꯕ ꯍꯥꯏꯕꯁꯤꯒ ꯑꯩꯈꯣꯏꯒꯤ ꯀꯥꯡꯂꯨꯞꯀꯤ ꯂꯥꯜꯍꯧꯕ ꯍꯥꯏꯁꯦ ꯑꯅꯤ ꯈꯦꯠꯅꯩꯀꯣ꯫ ꯅꯥꯒꯥꯒꯤ ꯂꯥꯜꯍꯧꯕꯗꯤ ꯅꯥꯒꯥ ꯀꯥꯡꯂꯨꯞꯀꯤ, ꯅꯥꯒꯥ ꯀꯝꯃꯨꯅꯤꯇꯤꯒꯤ ꯂꯥꯜꯍꯧꯕꯅꯦꯕ꯫ ꯑꯗꯨꯒ ꯀꯨꯀꯤ ꯂꯥꯜꯍꯧꯕꯁꯨ ꯀꯨꯀꯤ ꯀꯥꯡꯂꯨꯞꯀꯤ ꯂꯥꯜꯍꯧꯕꯅꯦꯕ꯫ ꯑꯗꯨꯒ ꯍꯥꯏꯗꯤ ꯃꯣꯏꯒꯤ ꯀꯣꯖꯇꯨꯗꯅꯤꯀꯣ ꯍꯥꯏꯁꯦ, ꯃꯣꯏ ꯀꯥꯡꯂꯨꯞꯀꯤꯅꯦ, ꯑꯇꯣꯞꯄ ꯀꯥꯡꯂꯨꯞꯀꯤ ꯌꯥꯎꯗꯦ ꯃꯣꯏꯅ ꯂꯥꯜꯍꯧꯕꯗ꯫ ꯑꯗꯣ ꯃꯅꯤꯄꯨꯔꯒꯤ ꯂꯥꯜꯍꯧꯕꯁꯤꯡ ꯍꯥꯏꯇꯦ ꯃꯩꯇꯩꯅ ꯃꯄꯨꯡ ꯑꯣꯏꯔꯒ ꯍꯧꯔꯤꯕ ꯂꯥꯟꯁꯦ, ꯃꯁꯤꯗꯤ ꯃꯅꯤꯄꯨꯔ ꯑꯄꯨꯟꯕꯒꯤ, ꯃꯅꯤꯄꯨꯔꯗ ꯂꯩꯕ ꯀꯥꯡꯂꯨꯞ ꯐꯨꯔꯨꯞ ꯈꯨꯗꯤꯡꯃꯛꯀꯤ ꯃꯅꯤꯄꯨꯔꯒꯤ ꯀꯣꯖꯅꯦꯕ꯫ ꯃꯗꯨꯒꯤ ꯋꯥꯐꯝꯗꯨꯅ ꯏꯟꯗꯤꯌꯥ ꯒꯣꯔꯃꯦꯟꯗ ꯅꯨꯡꯉꯥꯏꯇꯕ ꯅꯠꯇ꯭ꯔꯒ ꯏꯟꯗꯤꯌꯥꯒꯤ ꯁꯪꯕꯤꯙꯥꯟꯗ ꯀꯩꯅꯣ ꯃꯑꯣꯡ ꯇꯥꯗꯕ ꯊꯣꯛꯑꯦꯅ ꯚꯥꯔꯠ ꯁꯔꯀꯥꯔꯅ ꯈꯟꯖꯔꯒꯁꯨ, ꯇꯧꯔꯤꯕ ꯊꯕꯛꯇꯨꯗꯤ ꯀꯣꯖꯇꯨꯗꯤ ꯃꯅꯤꯄꯨꯔ ꯑꯄꯨꯟꯕꯒꯤ ꯀꯣꯖꯅꯤꯅ ꯃꯅꯤꯄꯨꯔꯒꯤ ꯂꯥꯜꯍꯧꯕ ꯍꯥꯏꯔꯒ ꯃꯩꯇꯩꯅ ꯃꯄꯨꯡ ꯑꯣꯏꯔꯒ ꯍꯧꯔꯤꯕ ꯂꯥꯟꯁꯦ, ꯑꯁꯤꯁꯤꯅ ꯑꯩꯈꯣꯏ ꯃꯅꯤꯄꯨꯔ ꯂꯥꯜꯍꯧꯕ ꯍꯥꯏꯅ ꯀꯧꯅꯦꯕ꯫ ꯁꯤ ꯅꯝꯊꯅꯕꯅꯦ ꯃꯣꯏꯅ ꯇꯧꯔꯤꯕ ꯊꯧꯔꯥꯡꯁꯦ꯫ ꯑꯗꯣ ꯍꯧꯖꯤꯛ ꯀꯩꯅꯣꯗ ꯀꯥꯡꯂꯨꯞ ꯑꯍꯨꯝ ꯊꯣꯛꯅ ꯊꯨꯒꯥꯏꯅꯕ ꯍꯣꯠꯅꯕ ꯍꯥꯏꯁꯤꯗ ꯌꯥꯔꯤꯕ ꯀꯨꯀꯤꯁꯦ, ꯃꯁꯤꯅꯦꯕ ꯈ꯭ꯋꯥꯏ ꯁꯣꯏꯔꯤꯗꯤ꯫ ꯀꯔꯤꯒꯤꯅꯣ ꯍꯥꯏꯗ ꯃꯣꯏ ꯃꯁꯥꯅ ꯈꯪꯖꯒꯗꯕꯅꯦ꯫ ꯃꯤꯅ ꯏꯟꯁꯤꯜꯂ ꯆꯠꯄ ꯍꯥꯏꯕꯁꯤ ꯍꯣꯏ ꯉꯥꯏꯍꯥꯛꯇꯪ ꯆꯠꯂꯨꯔꯁꯨ ꯀꯨꯏꯔꯒꯗꯤ ꯃꯣꯏ ꯔꯤꯌꯦꯂꯥꯏꯖꯦꯁꯟ ꯑꯃ ꯂꯥꯛꯀꯗꯕꯅꯦꯕ꯫ ꯃꯔꯝꯗꯤ ꯃꯈꯣꯏꯒꯤ ꯃꯔꯛꯇ ꯂꯥꯏꯔꯤꯛ ꯂꯥꯏꯁꯨ ꯍꯩꯕ ꯌꯥꯔꯤ, ꯍꯤꯁꯇ꯭ꯔꯤ ꯈꯪꯕ ꯂꯩꯔꯤ, ꯑꯥꯏꯟ ꯈꯪꯕ ꯂꯩꯔꯤꯀꯣ, ꯑꯗꯨꯒ ꯙꯔꯃꯒꯤ ꯂꯨꯆꯤꯡꯕ ꯑꯍꯩ ꯑꯄ ꯃꯌꯥꯝ ꯂꯩꯔꯤꯕꯅꯦꯕ꯫ ꯃꯣꯏꯅ ꯀꯃꯥꯏꯅ ꯍꯧꯖꯤꯛꯁꯦ ꯍꯣꯠꯂꯤꯒꯦ ꯁꯤꯅꯦ ꯑꯪꯀꯁꯦ꯫ ꯍꯧꯖꯤꯛ ꯅꯥꯒꯥꯒ ꯀꯨꯀꯤꯒꯗꯪ ꯈꯟꯅꯕ ꯅꯠꯇꯦꯕ, ꯃꯩꯇꯩꯒ ꯈꯟꯅꯕ ꯂꯣꯏꯗ꯭ꯔꯤꯑꯕ꯫ ꯑꯃ ꯂꯣꯏꯁꯤꯜꯂꯒ ꯑꯃ ꯈꯟꯅꯕ ꯅꯠꯇꯦꯕ꯫ ꯈꯟꯅꯔꯒ ꯅꯥꯀꯟꯗ ꯑꯃꯨꯛ ꯍꯥꯏꯗꯣꯛꯑ ꯑꯁꯣꯝꯗ ꯑꯃꯨꯛ ꯈꯟꯅꯔꯨꯕ ꯍꯥꯏꯅ ꯁꯤꯒꯁꯨ ꯀꯩꯁꯨ ꯂꯣꯏꯗ꯭ꯔꯤꯑꯕ꯫ ꯑꯗꯨꯅ ꯁꯔꯀꯥꯔꯁꯤ, ꯒꯣꯔꯃꯦꯟꯁꯤ ꯇꯥꯡꯀꯛ ꯑꯍꯨꯝ ꯑꯅ ꯑꯩꯈꯣꯏ ꯃꯌꯥꯝ ꯑꯗꯨꯝ ꯄꯥꯅꯩꯀꯣ꯫ ꯑꯩꯈꯣꯏꯒꯤ ꯃꯦꯒꯤ, ꯀꯩꯅꯣꯒꯤ ꯃꯦ 3ꯗꯒꯤ ꯂꯥꯟ ꯍꯧꯔꯕ ꯃꯇꯨꯡꯁꯤꯗ ꯏꯀꯨꯏ ꯀꯨꯏꯗꯅ ꯃꯗꯨꯒ ꯑꯗꯨꯝ ꯀꯩꯅꯣ ꯇꯧꯔꯕꯅꯦ꯫ ꯒꯣꯔꯃꯦꯟꯁꯤ ꯑꯗꯨꯝ ꯃꯃꯤꯡꯗꯒꯤ ꯂꯩꯕ ꯋꯥꯅꯤ, ꯄꯣꯄꯨꯂꯔ ꯒꯣꯔꯃꯦꯟ ꯂꯩꯕ ꯃꯅꯨꯡꯗ ꯑꯗꯨꯝ ꯑꯥꯔꯇꯤꯀꯜ 355 ꯊꯝꯖꯤꯜꯂꯒ ꯇꯪꯈꯥꯏ ꯑꯃ ꯄ꯭ꯔꯁꯤꯗꯦꯟ ꯔꯨꯜꯒꯤ ꯇꯥꯏꯞꯇ ꯑꯗꯨꯝ ꯂꯩꯈ꯭ꯔꯕꯅꯦꯕ꯫ ꯍꯥꯏꯗꯤ ꯃꯁꯤꯗ ꯑꯩꯈꯣꯏꯅ ꯌꯥꯝ ꯉꯛꯏꯁꯦ, ꯒꯣꯔꯃꯦꯟ ꯑꯣꯐ ꯏꯟꯗꯤꯌꯥꯅ ꯃꯅꯤꯄꯨꯔꯒꯤ ꯏꯔꯥꯡꯁꯤꯗ ꯊꯃꯣꯏ ꯁꯦꯡꯗꯦ, ꯃꯣꯏꯅ ꯁꯥꯟꯅꯩꯌꯦꯅ ꯑꯩꯈꯣꯏꯅ ꯁꯥꯎꯕꯒꯤ ꯁꯦꯟꯇꯤꯃꯦꯟꯗ ꯄꯥꯡ ꯉꯥꯡꯗꯕ꯫ ꯃꯁꯤꯒꯤ ꯔꯤꯖꯟꯁꯦ, ꯄ꯭ꯔꯣꯄꯔ ꯔꯤꯖꯟ ꯑꯃ ꯄꯤꯌꯨ ꯍꯥꯏꯇꯥꯔꯒꯗꯤ ꯑꯩꯈꯣꯏꯅ ꯀꯔꯤꯃꯥꯏꯅ ꯄꯤꯕ ꯌꯥꯒꯦ ꯍꯥꯏ ꯀꯥꯟꯗ, 2023ꯒꯤ ꯃꯦꯒꯤ 3ꯗꯒꯤ ꯏꯔꯥꯡꯁꯦ ꯍꯧꯔꯦꯕ ꯀꯣ꯫ ꯁꯤ ꯏꯔꯥꯡꯁꯦ ꯍꯧꯔꯦ꯫ ꯍꯧꯕ ꯃꯇꯝꯁꯤꯗ ꯃꯦꯒꯤ 4ꯗꯒꯤ ꯈꯨꯗꯛꯇ ꯁꯦꯀꯨꯔꯤꯇꯤ ꯑꯦꯗꯚꯥꯏꯖꯔ ꯑꯃ ꯍꯥꯞꯄꯦꯕ꯫ ꯑꯗꯨꯁꯨ ꯏꯟꯗꯤꯌꯥꯒꯤ ꯏꯟ ꯁꯥꯔꯚꯤꯁꯇ ꯂꯩꯕ IPS officer ꯑꯃ, "ꯃꯅꯤꯄꯨꯔꯗ ꯏꯔꯥꯡ ꯇꯧꯔꯦꯍꯦ, ꯅꯣꯏ ꯀꯅꯥ ꯀꯅꯥ ꯈꯔ ꯍꯩꯕ ꯑꯃ ꯅꯝꯊꯅꯕ ꯆꯠꯂꯨꯆꯣꯅ" ꯃꯥꯒꯤ ꯗ꯭ꯌꯨꯇꯤꯗꯨ ꯑꯦꯗꯤꯁꯅꯦꯜ ꯄꯤꯔꯒ ꯑꯦꯁꯥꯏꯟꯃꯦꯟ ꯊꯥꯔꯛꯄ ꯅꯠꯇꯦꯕ꯫ ꯊꯕꯛꯇꯤ ꯄꯣꯊꯥ ꯂꯩꯈ꯭ꯔꯕ ꯕꯤꯍꯥꯔꯗꯒꯤ IPS officer ꯀꯨꯂꯗꯤꯞ ꯀꯧꯕ ꯅꯤꯄꯥ ꯑꯃ ꯀꯣꯏꯊꯤ ꯊꯤ, ꯍꯥꯟꯅ ꯊꯤ ꯂꯩꯔꯝꯅꯤꯀꯣ꯫ IPS ꯔꯤꯇꯥꯌꯔꯁꯦ ꯃꯁꯤꯡ ꯊꯤꯉꯝꯗꯅ ꯂꯩꯌꯦꯕ ꯏꯟꯗꯤꯌꯥꯗ꯫ ꯑꯗꯨ ꯃꯦ 3ꯗ ꯏꯔꯥꯡ ꯍꯧꯔꯦ, ꯃꯦ 3ꯒꯤ ꯅꯨꯡꯗꯥꯡ ꯋꯥꯏꯔꯝꯗ ꯍꯧꯔꯤꯃꯦ꯫ ꯑꯗꯨ ꯃꯦ 3ꯒꯤ ꯑꯌꯨꯛꯇꯤ ꯍꯧꯕꯁꯨ ꯅꯠꯇ꯭ꯔꯤꯑꯕ꯫ ꯅꯨꯡꯗꯥꯡ ꯋꯥꯏꯔꯝꯗ ꯌꯥꯝ ꯇꯦꯟꯈ꯭ꯔꯕ ꯄꯨꯡ 7, 8, 9, 10ꯒꯤ ꯃꯅꯨꯡꯗ ꯁꯦꯀꯨꯔꯤꯇꯤ ꯑꯦꯗꯚꯥꯏꯖꯔ ꯑꯃꯒ ꯊꯣꯛꯑꯦ ꯃꯣꯏꯅ ꯍꯥꯞꯄꯒ ꯄ꯭ꯂꯥꯟꯒ ꯇꯧꯗꯅ ꯃꯤ ꯑꯗꯨ ꯁꯦ ꯀꯨꯂꯗꯤꯞ ꯍꯥꯞꯄꯣ, ꯑꯗꯨꯒ ꯃꯥꯒꯤꯅ ꯁꯨꯃꯥꯏꯅ ꯇꯧꯔꯣ, ꯃꯥꯒꯤ ꯑꯦꯁꯥꯏꯟꯃꯦꯟ ꯁꯨꯃꯥꯏ ꯁꯨꯃꯥꯏꯅ ꯄꯤꯔꯣ, ꯑꯣꯔꯗꯔ ꯅꯪꯅ ꯊꯣꯛꯑꯀꯥꯟꯗ ꯊꯣꯛꯇꯅ ꯄ꯭ꯂꯥꯟ ꯇꯧꯔ ꯂꯣꯏꯔꯒ ꯈꯨꯗꯛꯇ ꯊꯥꯔꯛꯏꯁꯦ꯫ ꯑꯁꯤꯗꯤ ꯍꯥꯟꯅ ꯊꯧꯔꯥꯡꯁꯤ ꯒꯣꯔꯃꯦꯟ ꯑꯣꯐ ꯏꯟꯗꯤꯌꯥꯒ ꯀꯨꯀꯤꯒ ꯈꯔ ꯃꯅꯨꯡꯗ ꯄꯥꯎ ꯐꯥꯎꯅꯕ ꯂꯩꯔꯦ꯫ ꯁꯤꯅ ꯌꯥꯝ ꯂꯥꯏꯕ ꯄ꯭ꯔꯃꯥꯟꯅꯦꯕ꯫ ꯃꯦ 3ꯗ ꯏꯔꯥꯡ ꯊꯣꯛꯑ ꯃꯦ 10 ꯑꯗꯨꯋꯥꯏꯗ ꯁꯦꯀ꯭ꯌꯨꯔꯤꯇꯤ ꯑꯦꯗꯚꯥꯏꯖꯔ ꯑꯃ ꯍꯥꯄꯛꯄꯅꯦ ꯀꯥꯏꯅ ꯍꯥꯏꯗꯤ ꯑꯃꯨꯛ ꯐꯕ꯫ ꯑꯗꯩ ꯑꯃꯨꯛ ꯁꯦꯀ꯭ꯌꯨꯔꯤꯇꯤ ꯑꯦꯗꯚꯥꯏꯖꯔꯁꯤ ꯀꯨꯜꯂꯔꯗꯤꯞꯇ ꯍꯥꯞꯄ ꯀꯥꯟꯗ ꯃꯤ ꯃꯥꯄꯜ ꯑꯣꯏꯔꯝꯒꯅꯤ ꯈꯜꯂꯤ, ꯁꯕꯖꯦꯛ ꯇꯨ ꯀꯔꯦꯛꯁꯟ꯫ ꯑꯗ ꯃꯥꯁꯨ ꯌꯨꯅꯤꯐꯥꯏ ꯀꯃꯥꯟꯒꯤ ꯆꯤꯌꯥꯔꯃꯦꯟ ꯑꯃꯨꯛꯁꯨ ꯄꯤꯁꯜꯂꯛꯑꯦ ꯃꯉꯣꯟꯗ꯫ ꯃꯦ ꯊꯥ ꯂꯣꯏꯁꯤꯜꯂꯛꯄꯗ꯫ ꯃꯦ ꯊꯥ ꯂꯣꯏꯁꯤꯜꯂꯛꯄꯗ ꯁ꯭ꯋꯥꯏꯗ ꯄꯤꯁꯜꯂꯛꯑꯦꯕ꯫ ꯑꯗꯨ ꯑꯣꯏꯇꯥꯔꯗꯤ ꯇꯦꯟꯈ꯭ꯔ ꯃꯇꯝꯁꯦ ꯄꯤꯁꯜꯂꯦꯀꯣ꯫ ꯃꯗꯨꯗꯒꯤ ꯃꯥꯒꯤ ꯀꯔꯤ ꯊꯕꯛ, ꯀꯔꯤ ꯑꯦꯆꯤꯞꯃꯦꯟ, ꯃꯥꯒꯤ ꯀꯔꯤ ꯃꯌꯥꯝꯁꯤ ꯏꯔꯥꯡꯁꯤ ꯅꯦꯝꯊꯅꯕ ꯀꯔꯤ ꯊꯕꯛ ꯇꯧꯔꯛꯑꯒꯦ ꯍꯥꯏꯕꯁꯤꯗꯗꯤ ꯅꯤꯜꯅꯦꯕ꯫ ꯀꯔꯤꯝꯇ ꯂꯩꯇꯦꯕ ꯃꯗꯨꯒꯤ ꯃꯥꯒꯤ ꯊꯕꯛ ꯏꯔꯥꯡ ꯅꯦꯝꯊꯅꯕ꯫ ꯍꯣꯏ, ꯃꯥ ꯁꯤꯗ ꯄꯣꯖꯤꯁꯟ ꯑꯃ ꯐꯪꯉꯤ, ꯁ꯭ꯇꯦꯇꯁ ꯑꯃ ꯐꯪꯉꯤ ꯀꯣ, ꯑꯗꯨꯒ ꯃꯥꯅꯁꯨ ꯑꯃꯨꯛ ꯃꯌꯥꯝꯅ ꯆꯠꯅꯗꯕ ꯑꯩꯈꯣꯏꯅ ꯀꯩꯅꯣ ꯇꯧꯔꯦ, ꯁꯤ ꯆꯤꯐ ꯃꯤꯅꯤꯁꯇꯔꯒꯤ ꯕꯪꯒ꯭ꯂꯣꯗ, ꯆꯤꯐ ꯃꯤꯅꯤꯁꯇꯔꯒꯤ ꯕꯪꯒ꯭ꯂꯣꯒꯤ ꯁꯤꯁꯤꯇꯤꯚꯤꯁꯨ ꯂꯣꯏ ꯊꯨꯒꯥꯏꯔꯝꯃꯦ ꯃꯣꯏꯅꯀꯣ꯫ ꯆꯤꯐ ꯃꯤꯅꯤꯁꯇꯔ ꯂꯩꯔꯤꯉꯩꯗ ꯆꯤꯐ ꯃꯤꯅꯤꯁꯇꯔꯒꯤꯗ ꯃꯥꯅ ꯅꯞꯄꯒ ꯁꯦꯀ꯭ꯔꯦꯇꯔꯤꯌꯦꯠ ꯃꯅꯨꯡꯗ ꯃꯅꯨꯡꯗ ꯑꯦꯇꯦꯁ ꯇꯧꯕ ꯂꯩꯔꯒꯗꯤ ꯑꯗꯨꯗꯤ ꯌꯥꯏꯑꯕ꯫ ꯆꯤꯐ ꯃꯤꯅꯤꯁꯇꯔ ꯂꯩꯔꯤꯉꯩꯗ, ꯑꯩ ꯂꯩꯔꯤꯉꯩꯗ ꯀꯅꯥꯒꯨꯝꯕ ꯃꯔꯨꯞ ꯃꯄꯥꯡ ꯑꯃꯅ ꯑꯩ ꯌꯨꯝꯗ ꯉꯥꯏꯍꯥꯛ ꯂꯦꯛꯆꯕꯗꯤ ꯌꯥꯏꯑꯕ꯫ ꯑꯗꯨꯃꯥꯏꯅ ꯆꯤꯐ ꯃꯤꯅꯤꯁꯇꯔ ꯂꯩꯇ꯭ꯔꯕ ꯃꯇꯝ, ꯄ꯭ꯔꯁꯤꯗꯦꯟ ꯔꯨꯜ ꯂꯩꯔꯀꯥꯟꯗ ꯃꯥꯅ ꯆꯤꯐ ꯃꯤꯅꯤꯁꯇꯔꯒꯤ ꯕꯪꯒ꯭ꯂꯣ ꯑꯣꯀꯨꯄꯥꯏꯒ ꯇꯧ ꯂꯩꯁꯦ, ꯃꯁꯤ ꯆꯤꯐ ꯃꯤꯅꯤꯁꯇꯔꯒꯤ ꯁꯦꯟꯁꯤꯇꯤꯚ, ꯆꯤꯐ ꯃꯤꯅꯤꯁꯇꯔ ꯑꯣꯐꯤꯁꯀꯤ ꯕꯪꯒ꯭ꯂꯣꯒꯤ ꯁꯦꯟꯁꯤꯇꯤꯚ ꯊꯨꯒꯥꯏꯕꯅꯦꯕ꯫ ꯁꯤ ꯃꯅꯤꯄꯨꯔꯗ ꯊꯣꯛꯑꯦ꯫ ꯁꯤ ꯑꯩꯈꯣꯏ ꯏꯟꯗꯤꯌꯥꯒꯤ ꯂꯩꯕꯥꯛ ꯑꯃꯠꯇ ꯊꯣꯛꯇꯕ ꯊꯕꯛꯅꯦꯕ꯫ ꯁꯨꯃꯥꯏꯅ ꯇꯧꯍꯟꯗꯅ ꯂꯩꯔꯤꯕ ꯃꯌꯥꯝꯁꯦ, ꯒꯣꯔꯃꯦꯟ ꯑꯣꯐ ꯏꯟꯗꯤꯌꯥꯅ ꯃꯁꯤꯒꯤ ꯗꯤꯕꯤꯖꯟꯁꯦ ꯅꯥꯀꯟ ꯅꯥꯀꯟ ꯇꯥꯅꯕ ꯍꯣꯠꯅꯕꯁꯤꯗ ꯀꯨꯀꯤꯒꯤ ꯀꯥꯡꯕꯨꯁꯤꯡꯁꯤꯅ ꯁꯨꯝ ꯌꯥꯔꯤꯁꯦ꯫ ꯌꯥꯔꯤꯁꯤꯅ ꯁꯤꯒꯤ ꯄ꯭ꯔꯣꯕ꯭ꯂꯦꯝ꯫ ꯍꯧꯖꯤꯛ ꯃꯣꯏꯁꯨ ꯌꯥꯝ ꯋꯥꯔꯅꯤ꯫ ꯌꯥꯝ ꯋꯥꯔꯅꯤꯗꯤ ꯍꯧꯖꯤꯛ ꯀꯩꯒꯤꯅꯣ ꯍꯥꯏꯀꯥꯟꯗ ꯌꯦꯜꯍꯧꯃꯤꯁꯤꯡꯁꯤ ꯂꯣꯏ ꯁꯥꯎꯔꯛꯑꯦꯕ꯫ ꯍꯥꯟꯅꯗꯤ ꯌꯦꯜꯍꯧꯃꯤꯁꯤꯡꯁꯨ ꯇꯣꯉꯥꯟ ꯇꯣꯉꯥꯟꯅ ꯋꯥꯈꯜ ꯈꯔ ꯏꯆꯝ ꯆꯝꯅ ꯈꯜ ꯂꯩꯔꯝꯕꯗꯣ ꯍꯧꯖꯤꯛꯇꯤ ꯌꯦꯜꯍꯧꯃꯤ ꯂꯣꯏ ꯃꯤꯀꯞ ꯊꯣꯛꯂꯛꯑꯕꯅꯤꯅ ꯀꯨꯀꯤꯁꯤꯡꯒꯤ ꯂꯝꯕꯤ ꯂꯩꯔꯛꯇ꯭ꯔꯦꯕ ꯍꯧꯖꯤꯛ꯫ ꯌꯥꯝ ꯊꯨꯅ ꯃꯣꯏꯒꯤ ꯂꯝꯕꯤ ꯍꯧꯖꯤꯛ ꯇꯠꯄ ꯍꯧꯔꯦ꯫ ꯍꯧꯖꯤꯛ ꯀꯨꯀꯤ ꯈꯨꯗꯣꯡꯊꯤꯕ ꯅꯪꯕꯒꯤ ꯐꯤꯕꯝ ꯌꯥꯝ ꯑꯣꯏꯔꯦꯗꯅ ꯍꯧꯖꯤꯛ꯫ ꯑꯁꯣꯛ ꯑꯄꯟ, ꯑꯋꯥ ꯑꯅꯥ ꯅꯪꯕ, ꯆꯥꯅꯤꯡꯉꯥꯏ ꯊꯛꯅꯤꯡꯉꯥꯏ ꯋꯥꯠꯄ, ꯍꯤꯗꯥꯛ ꯂꯥꯡꯊꯛ ꯋꯥꯠꯄ, ꯃꯦꯗꯤꯀꯦꯜ ꯐꯦꯁꯤꯂꯤꯇꯤ ꯋꯥꯠꯄꯒꯤ ꯌꯥꯝ ꯈꯝ ꯊꯦꯡꯅ ꯋꯥꯕꯗꯨ ꯃꯣꯏ ꯍꯧꯖꯤꯛ ꯑꯣꯏꯔꯛꯑꯕꯅꯦꯕ꯫ ꯁꯨꯝꯕ ꯃꯌꯥꯝꯁꯦ ꯂꯩ꯫ ꯑꯗꯨꯅ ꯃꯣꯏꯅ ꯍꯧꯖꯤꯛ ꯚꯥꯔꯠ ꯁꯔꯀꯥꯔꯅ ꯏꯟꯁꯤꯟꯕꯗ ꯃꯣꯏ ꯀꯌꯥꯝ ꯀꯨꯏꯅ ꯃꯣꯏꯁꯤ ꯆꯠꯈꯤꯗꯣꯏꯅꯣ? ꯀꯌꯥꯝ ꯀꯨꯏꯅ ꯃꯣꯏꯁꯤ ꯑꯗꯨꯝ ꯑꯄꯪꯕ ꯇꯥꯔꯒ ꯂꯩꯗꯣꯏꯅꯣ? ꯃꯣꯏꯅ ꯐꯪꯒꯗꯕ ꯂꯝꯗꯤ ꯐꯪꯕ ꯌꯥꯔꯣꯏ ꯃꯅꯤꯄꯨꯔꯗ꯫ ꯃꯣꯏꯒꯤ ꯍꯤꯁꯇꯣꯔꯤꯀꯦꯜ ꯕꯦꯛꯒ꯭ꯔꯥꯎꯟ ꯂꯩꯇꯦ, ꯃꯔꯝ ꯆꯥꯕ ꯂꯩꯇꯦ꯫ ꯅꯣꯡꯃꯩꯅ ꯂꯝ ꯂꯧꯅꯤ ꯑꯗꯨꯗꯤ ꯑꯣꯏꯔꯣꯏꯗꯣꯏꯕ꯫ ꯃꯔꯝꯗꯤ ꯍꯥꯏꯗꯤ ꯃꯥꯅ ꯁꯤꯡꯅꯔꯤꯕ ꯀꯥꯡꯕꯨꯁꯦ, ꯌꯦꯜꯍꯧꯃꯤꯁꯤꯡ, ꯃꯩꯇꯩꯁꯤꯡꯁꯤ ꯃꯥꯔꯁꯤꯌꯦꯜ ꯔꯦꯁꯅꯦ ꯍꯥꯏꯕꯅꯤ꯫ ꯂꯥꯟ ꯄꯥꯝꯕꯗ ꯂꯥꯟ ꯌꯥꯝ ꯍꯩꯕ, ꯂꯥꯟꯒꯤ ꯂꯥꯂꯥꯎ ꯇꯥꯔ ꯇꯥꯔꯒ ꯃꯁꯥꯗ ꯊꯧꯅꯥ ꯍꯥꯞꯄ, ꯏ ꯏꯔꯨꯔꯒ ꯃꯁꯥꯗ ꯃꯇꯤꯡ ꯍꯦꯟꯒꯠꯄ, ꯑꯗꯨꯒꯨꯝꯕ ꯌꯥꯝꯅ ꯀꯩꯅꯣ ꯇꯧꯕ, ꯃꯊꯧꯅꯥ ꯍꯥꯞꯄ ꯀꯥꯡꯕꯨꯅꯦꯕ꯫ ꯑꯗꯨꯅ ꯁꯤꯗꯩꯗ ꯂꯥꯟ ꯁꯤꯡꯅꯔꯒ ꯂꯝ ꯂꯧꯅꯦꯒ ꯑꯗꯨꯗꯤ ꯑꯇꯣꯞꯄ ꯀꯥꯡꯂꯨꯞ ꯐꯨꯔꯨꯞꯇꯗꯤ ꯌꯥꯕ ꯌꯥꯏ, ꯑꯗꯨꯒ ꯃꯔꯨꯑꯣꯏꯅ ꯄꯥꯔꯇꯤꯀꯨꯂꯔꯂꯤ ꯑꯩ ꯃꯩꯇꯩꯗꯗꯤ ꯑꯗꯨꯒꯤ ꯑꯪꯀꯗꯣ ꯑꯩ ꯐꯣꯟꯗꯣ ꯇꯥꯔꯣꯏꯅ ꯑꯩꯅ ꯈꯟꯖꯩ꯫ ꯑꯗꯨꯅ ꯍꯧꯖꯤꯛꯀꯤ ꯀꯨꯀꯤꯒꯤ ꯂꯝꯍꯦꯟ ꯇꯨꯍꯦꯟꯕ ꯈꯔꯅ ꯍꯨꯝꯃꯒ ꯄꯨꯕ ꯃꯇꯝꯗ ꯂꯦꯝꯍꯧꯔꯤꯕ ꯀꯨꯀꯤ ꯃꯌꯥꯝꯁꯦ ꯍꯧꯖꯤꯛ ꯌꯥꯗꯕ ꯃꯌꯥꯝ ꯂꯩꯔꯤ ꯃꯅꯨꯡꯗ, ꯅꯝꯐꯨꯗ ꯃꯣꯏꯅ ꯅꯝꯁꯤꯜꯂ ꯊꯝꯕꯅꯦꯕ꯫ ꯚꯥꯔꯠ ꯁꯔꯀꯥꯔꯒ ꯀꯨꯀꯤ ꯂꯥꯜꯍꯧꯕ ꯈꯔꯒ ꯃꯥꯟꯅꯔ ꯇꯧꯕꯗ ꯉꯝꯖꯗꯕ ꯋꯥꯅꯦꯕ꯫ ꯑꯗꯨ ꯃꯌꯥꯝꯗꯨ ꯍꯧꯖꯤꯛꯇꯤ ꯚꯣꯏꯁ ꯑꯃ, ꯊꯣꯛꯄ ꯑꯃ ꯆꯪꯉꯦ ꯍꯥꯏꯕꯁꯤꯃ ꯑꯩ ꯑꯍꯥꯟꯕꯒꯤ ꯁꯨꯃꯥꯏꯅ ꯊꯝꯖꯅꯤꯡꯉꯦ꯫ ꯑꯗꯨꯕꯨ ꯑꯩꯈꯣꯏꯒꯤ ꯃꯃꯥꯡ ꯆꯍꯤꯒꯤ 2025ꯀꯤ ꯁꯦꯞꯇꯦꯝꯕꯔꯒꯤ ꯇꯥꯡ 4ꯗ ꯌꯥꯅꯈꯤꯕ ꯁꯁꯄꯦꯟꯁꯟ ꯑꯣꯄꯔꯦꯁꯟ ꯆꯍꯤ ꯑꯃ ꯁꯥꯡꯗꯣꯛꯈꯤꯕꯁꯦ ꯑꯣꯖꯥ, ꯁꯤꯒꯤ ꯁꯥꯡꯗꯣꯛꯈꯤꯕꯁꯤꯅ ꯃꯔꯝ ꯑꯣꯏꯔꯒ ꯃꯗꯨꯒꯤ ꯃꯇꯨꯡ ꯇꯥꯔꯛꯄꯗ ꯃꯈꯣꯏ ꯃꯗꯨꯗ ꯄꯟꯈꯤꯕ ꯋꯥꯐꯝ, ꯇꯦꯔꯤꯇꯣꯔꯤꯌꯦꯜ ꯏꯟꯇꯦꯒ꯭ꯔꯤꯇꯤ ꯑꯣꯐ ꯃꯅꯤꯄꯨꯔꯁꯤꯕꯨꯗꯤ ꯃꯁꯤ ꯉꯥꯛꯀꯅꯤ ꯍꯥꯏꯕ ꯇꯥꯔꯒꯁꯨ, ꯃꯗꯨꯒꯤ ꯍꯦꯛ ꯊꯪꯅꯕꯗ ꯑꯩꯈꯣꯏꯒꯤ ꯄꯣꯂꯤꯇꯤꯀꯦꯜ ꯁꯦꯇꯜꯃꯦꯟ ꯑꯃꯒꯤ, ꯅꯦꯒꯣꯁꯤꯌꯦꯇꯦꯗ ꯄꯣꯂꯤꯇꯤꯀꯦꯜ ꯁꯦꯇꯜꯃꯦꯟ ꯑꯃꯒꯤꯗꯃꯛꯇ ꯗꯥꯏꯂꯣꯒꯁꯤ ꯇꯧꯔꯒ ꯑꯀꯛꯅꯕ ꯇꯥꯏꯝ ꯑꯃꯒꯤ ꯃꯅꯨꯡꯗ ꯃꯗꯨ ꯐꯪꯅꯕ ꯍꯣꯠꯅꯒꯅꯤ ꯍꯥꯏꯕꯒꯤ ꯋꯥꯐꯝ ꯑꯃꯒꯤ ꯃꯇꯨꯡ ꯏꯟꯅ ꯑꯩꯈꯣꯏꯒꯤ ꯇ꯭ꯔꯥꯏꯄꯥꯔꯇꯥꯏꯠ ꯇꯣꯛ ꯍꯥꯏꯕ ꯇꯥꯔꯦ, ꯁꯦꯟꯇꯔ, ꯁ꯭ꯇꯦꯠ ꯑꯃꯗꯤ UPF, KNOꯒ ꯎꯅꯕꯒꯤ ꯀꯩꯅꯣ ꯊꯕꯛꯁꯦ ꯑꯗꯨꯝ ꯆꯠꯊꯩ ꯍꯥꯏꯕ ꯇꯥꯔꯦ꯫ ꯑꯗꯣ ꯎꯅꯕ ꯈꯨꯗꯤꯡꯒꯤ ꯍꯥꯏꯔꯤꯁꯤ ꯑꯩꯈꯣꯏꯒꯤ ꯉꯁꯥꯏꯒꯤ ꯌꯨꯅꯤꯌꯟ ꯇꯦꯔꯤꯇꯣꯔꯤꯁꯦ ꯑꯗꯨꯝ ꯗꯤꯃꯥꯟ ꯇꯧꯔꯤ ꯍꯥꯏꯕ ꯇꯥꯔꯦ꯫ ꯂꯦꯖꯤꯁꯂꯦꯆꯔ ꯌꯥꯎꯕ ꯌꯨꯅꯤꯌꯟ ꯇꯦꯔꯤꯇꯣꯔꯤ ꯑꯃ ꯃꯣꯏꯒꯤ ꯀꯨꯀꯤꯁꯤꯡꯅ ꯇꯥꯕ ꯃꯐꯝꯁꯤꯡꯁꯦ ꯄꯤꯒꯗꯕꯅꯤ ꯍꯥꯏꯕꯒꯤ ꯋꯥꯐꯝ ꯑꯃ, ꯏꯟꯗꯤꯌꯟ ꯀꯣꯟꯁꯇꯤꯇ꯭ꯌꯨꯁꯟꯒꯤ ꯃꯅꯨꯡꯅꯤ, ꯃꯁꯤꯗꯤ ꯑꯥꯔꯇꯤꯀꯜ 3ꯅ ꯌꯥꯔꯤꯕꯅꯤ ꯈꯣꯠꯂꯤꯕꯅꯤ ꯍꯥꯏꯕꯒꯤ ꯑꯗꯨꯃꯥꯏꯅ ꯌꯥꯝ ꯀꯟꯅ ꯍꯥꯏꯕ ꯍꯥꯏꯇꯥꯔꯦ꯫ ꯑꯗꯣ ꯍꯥꯟꯅꯗꯤ ꯍꯥꯏꯔꯝꯕꯁꯤ ꯑꯩꯈꯣꯏꯒꯤ ꯁꯤꯛꯁ ꯁꯦꯗꯨꯜꯒꯨꯝꯕꯒꯤ ꯇꯥꯏꯞ ꯑꯃꯗ ꯑꯩꯈꯣꯏꯒꯤ ꯁꯦꯄꯔꯦꯠ ꯑꯦꯗꯃꯤꯅꯤꯁꯇ꯭ꯔꯦꯁꯟ ꯍꯥꯏꯒꯗ꯭ꯔꯥ, ꯅꯥꯒꯥꯁꯤꯡꯅ ꯈꯨꯟꯗꯥꯕ ꯃꯐꯝ, ꯃꯩꯇꯩꯁꯤꯡꯅ ꯈꯨꯟꯗꯥꯕ ꯃꯐꯝ, ꯅꯠꯇ꯭ꯔꯒ ꯀꯨꯀꯤꯁꯤꯡꯅ ꯇꯥꯕ ꯃꯐꯝ, ꯑꯗꯨꯒꯤ ꯃꯣꯗꯦꯜ ꯐꯥꯎꯕ ꯈꯔ ꯂꯩꯔꯝꯃꯤ ꯏꯔꯥꯡ ꯃꯃꯥꯡꯗ꯫ ꯃꯗꯨ ꯇꯧꯔꯛꯀꯦ ꯇꯧꯔꯛꯄ ꯃꯇꯝꯗ ꯏꯔꯥꯡ ꯍꯥꯟꯈꯤꯕꯅꯤ ꯍꯥꯏꯕꯒꯤ ꯋꯥꯐꯝꯁꯨ KNOꯒꯤ ꯁ꯭ꯄꯣꯛꯁ ꯄꯔꯁꯟꯅ ꯅꯦꯁꯅꯦꯜ ꯃꯤꯗꯤꯌꯥꯗ ꯐꯣꯡꯗꯣꯛꯈꯤꯕ ꯂꯩ ꯍꯥꯏꯇꯥꯔꯦ꯫ ꯑꯗꯨꯅ ꯍꯧꯖꯤꯛꯁꯤ ꯉꯁꯥꯏꯒꯤ ꯁꯤꯛꯁ ꯁꯦꯗꯨꯜꯒꯨꯝꯕꯒꯤ ꯃꯣꯗꯦꯜꯗꯨ ꯃꯗꯨ ꯄꯨꯡꯊꯣꯛ ꯇꯣꯡꯊꯣꯛꯑꯒ ꯌꯨꯅꯤꯌꯟ ꯇꯦꯔꯤꯇꯣꯔꯤꯗ ꯃꯆꯦꯠ ꯃꯆꯦꯠ ꯀꯨꯀꯤꯁꯤꯡꯒꯤ, ꯅꯥꯒꯥꯁꯤꯡꯒꯤ ꯑꯦꯟ ꯂꯦꯝꯍꯧꯔꯤꯕ ꯃꯩꯇꯩꯁꯤꯡꯒꯤ ꯍꯥꯏꯅ ꯈꯥꯏꯗꯣꯔꯛꯀꯗꯧꯔꯤꯕ꯭ꯔꯥ ꯍꯥꯏꯕꯒꯤ ꯆꯤꯡꯅꯕꯗꯨꯅꯤ꯫ ꯑꯗꯨꯅ UT ꯄꯤꯔꯛꯄ ꯃꯇꯝꯗꯗꯤ, ꯅꯠꯇ꯭ꯔꯒ ꯁꯦꯄꯔꯦꯠ ꯑꯦꯗꯃꯤꯅꯤꯁꯇ꯭ꯔꯦꯁꯟ ꯁꯤꯛꯁ ꯁꯦꯗꯨꯜ ꯄꯤꯔꯛꯄ ꯃꯇꯝꯗꯗꯤ ꯅꯥꯒꯥꯁꯤꯡꯁꯨ ꯃꯗꯨꯗ ꯌꯥꯅꯤꯡꯗꯕꯗꯤ ꯂꯩꯇꯧ ꯃꯥꯟꯗꯦ꯫ ꯑꯗꯨꯃꯥꯏꯅ ꯁꯦꯄꯔꯦꯠꯂꯤ ꯑꯦꯗꯃꯤꯅꯤꯁꯇꯔ ꯇꯧꯔꯛꯑꯀꯥꯟꯗꯗꯤ ꯑꯣꯖꯥ ꯉꯁꯥꯏ ꯇꯥꯛꯄꯤꯈꯤꯕ ꯂꯥꯜꯍꯧꯕꯕꯨ ꯑꯣꯏꯔꯣ, ꯑꯃꯕꯨ ꯑꯣꯏꯔꯣ, ꯃꯁꯤ ꯀꯟꯇ꯭ꯔꯣꯜ ꯇꯧꯕꯗ ꯂꯥꯏꯒꯅꯤ ꯍꯥꯏꯅ ꯎꯕ ꯖꯥꯠꯂ ꯁꯦꯟꯇꯔ ꯀꯩꯅꯣꯗ 2029ꯒꯤ ꯇꯥꯔꯒꯦꯠ ꯑꯃꯁꯨ ꯊꯝꯕꯅꯤꯅ, ꯀꯃꯥꯏꯅ ꯊꯝꯕꯤ? ꯃꯁꯤ ꯀꯩꯅꯣꯅꯦ, ꯃꯣꯏꯅ ꯌꯨꯅꯤꯌꯟ ꯇꯦꯔꯤꯇꯣꯔꯤꯒꯤ ꯗꯤꯃꯥꯟꯗꯤ ꯇꯧꯋꯦ, ꯆꯨꯝꯃꯦ꯫ ꯑꯩꯈꯣꯏꯒꯤ ꯀꯨꯀꯤ-ꯖꯣꯒꯤ ꯂꯥꯜꯍꯧꯕꯁꯤꯡꯅ ꯌꯥꯝ ꯐꯣꯡꯅ ꯍꯥꯏꯔꯦ, ꯃꯣꯏꯅ ꯃꯦꯃꯣꯔꯦꯟꯗꯝ ꯀꯌꯥ ꯄꯤꯕꯗꯁꯨ ꯃꯣꯏ ꯋꯥꯐꯝ ꯌꯥꯎꯔꯦ, ꯇ꯭ꯔꯥꯏꯄꯥꯔꯇꯥꯏꯠ ꯇꯣꯛ ꯇꯧꯕꯗꯁꯨ ꯑꯗꯨꯝ ꯌꯥꯎꯔꯦ ꯒꯣꯔꯃꯦꯟꯉꯣꯟꯗ꯫ ꯑꯗ ꯒꯣꯔꯃꯦꯟ ꯑꯣꯐ ꯏꯟꯗꯤꯌꯥꯒꯤ ꯑꯣꯐꯤꯁꯤꯌꯦꯜ ꯑꯣꯏꯅ ꯂꯥꯎꯊꯣꯛꯈꯤꯕꯗ ꯑꯩꯈꯣꯏꯒꯤ ꯑꯃꯤꯠ ꯁꯥꯍꯅ ꯃꯗꯨ ꯌꯨꯅꯤꯌꯟ ꯇꯦꯔꯤꯇꯣꯔꯤꯒꯤꯗꯤ ꯑꯩꯈꯣꯏ ꯄꯤꯔꯣꯏ, ꯈꯟꯅꯔꯣꯏ ꯍꯥꯏꯕꯒꯤ ꯋꯥ ꯑꯃ ꯂꯩꯈ꯭ꯔꯦꯕ꯫ ꯑꯗꯨꯕꯨ ꯃꯣꯏ ꯍꯟꯖꯟ ꯍꯟꯖꯟꯅꯗꯤ ꯇꯧꯔꯤ꯫ ꯑꯗꯨ ꯃꯥꯅ ꯂꯥꯎꯊꯣꯛꯈꯤꯕꯁꯤ ꯑꯣꯐꯤꯁꯤꯌꯦꯜꯅꯤꯀꯣ, ꯃꯌꯥꯝ ꯃꯥꯡꯗ ꯂꯥꯎꯊꯣꯛꯈꯤꯕꯁꯤ ꯍꯦꯛꯇ ꯇꯧꯁꯤꯟꯅꯕꯗꯤ ꯌꯥꯔꯣꯏꯕ, ꯄꯪꯌꯥ ꯌꯥꯔꯣꯏꯕ꯫ ꯑꯗ ꯃꯔꯛꯇ ꯑꯃꯨꯛ ꯑꯩꯅ ꯂꯥꯎꯊꯣꯛꯈꯤꯕ ꯁꯣꯏꯈ꯭ꯔꯦ, ꯑꯃꯨꯛ ꯄꯤꯔꯅꯤ ꯍꯥꯏꯕꯗꯨꯅ ꯀꯣꯟꯅꯒꯤ ꯋꯥꯅꯤꯅꯀꯣ꯫ ꯑꯗꯨ ꯍꯧꯖꯤꯛꯇ ꯃꯣꯏꯅ ꯌꯨꯅꯤꯌꯟ ꯇꯦꯔꯤꯇꯣꯔꯤ ꯇꯥꯟꯕꯗꯨꯗꯤ ꯑꯉꯥꯡꯅ ꯑꯩꯈꯣꯏ ꯊꯥ ꯄꯤꯌꯨꯅ ꯁꯨꯝ ꯄꯤꯕꯗꯣ꯫ ꯑꯁꯤꯗ ꯃꯣꯏꯅ ꯍꯧꯖꯤꯛ ꯍꯣꯜꯂꯤꯁꯤ ꯌꯨꯅꯤꯌꯟ ꯇꯦꯔꯤꯇꯣꯔꯤ ꯗꯤꯃꯥꯟꯁꯤꯗꯤ ꯈꯔ ꯆꯥꯎꯅ ꯑꯗꯨꯝ ꯇꯥꯟꯅꯤꯌꯦ꯫ ꯈꯔ ꯆꯥꯎꯅ ꯑꯗꯨꯝ ꯄꯤꯌꯨ, ꯄꯤꯌꯨ ꯍꯥꯏꯅꯦꯕ꯫ ꯑꯗꯨꯒ ꯇꯁꯦꯡꯕꯗꯤ ꯑꯗꯨꯒ ꯀꯔꯤꯒꯨꯝꯕ ꯈꯔ ꯐꯪꯍꯧꯅꯕ ꯑꯗꯨꯒ ꯗꯤꯃꯥꯟꯁꯦ ꯐꯪꯗ꯭ꯔꯐꯥꯎꯗ ꯃꯣꯏꯒꯤ ꯁꯦꯟ ꯊꯨꯝ ꯇꯥꯜꯍꯧꯅꯕ, ꯀꯨꯀꯤ ꯃꯌꯥꯝꯒꯤ, ꯀꯨꯀꯤ ꯍꯥꯏꯕ ꯃꯤꯡꯁꯤ ꯃꯅꯨꯡꯗ ꯃꯌꯥꯝꯁꯦ ꯀꯟꯁꯣꯂꯤꯗꯦꯠ ꯇꯧꯍꯧꯅꯕ, ꯀꯥꯡꯂꯨꯞ ꯐꯨꯔꯨꯞ ꯃꯌꯥꯝꯁꯦ ꯄꯨꯟꯁꯤꯟꯍꯧꯅꯕ ꯃꯣꯏꯒꯤ ꯀꯩꯅꯣ ꯑꯃ ꯁꯥꯒꯠꯄꯒꯤ ꯑꯗꯨꯝꯕꯒꯤ ꯇꯥꯟꯖꯥ ꯑꯃꯗꯤ ꯂꯧꯕꯅꯦꯕ꯫ ꯃꯔꯝꯗꯤ ꯀꯨꯀꯤꯁꯤꯗ ꯄꯨꯜꯂꯤꯕ ꯀꯥꯡꯂꯨꯞ ꯐꯨꯔꯨꯞ ꯃꯌꯥꯝꯁꯦ ꯑꯃꯒ ꯑꯃꯒ ꯌꯨꯅꯤꯇꯤ ꯂꯩꯇꯦꯕ꯫ ꯂꯩꯇꯕꯁꯤꯗ ꯃꯣꯏꯅ ꯃꯩꯇꯩ ꯈꯟꯅꯔꯒ ꯅꯥꯒꯥ ꯈꯟꯅꯔꯒ ꯌꯨꯅꯤꯇꯤ ꯁꯨꯝ ꯁꯥꯒꯠꯄꯅꯦꯕ꯫ ꯃꯩꯇꯩ ꯈꯟꯅꯕ ꯂꯦꯞꯄ ꯅꯨꯃꯤꯠ, ꯃꯩꯇꯩꯗ ꯅꯣꯡꯃꯩ ꯀꯥꯞꯄ ꯂꯦꯞꯄ ꯅꯨꯃꯤꯠ, ꯅꯥꯒꯥꯗ ꯅꯣꯡꯃꯩ ꯀꯥꯞꯄ ꯍꯦꯛ ꯂꯦꯞꯄꯒ ꯃꯣꯏ ꯑꯗꯨꯝ ꯈꯟꯅꯅꯦꯕ, ꯈꯠꯁꯨ ꯈꯟꯅꯕꯅꯦꯕ, ꯃꯣꯏ ꯃꯁꯦꯟ ꯀꯥꯞꯅꯅꯦꯕ꯫ ꯁꯤꯒꯤ ꯀꯩꯅꯣꯗꯨ ꯂꯩꯕꯗꯨꯅ ꯃꯣꯏꯅ ꯈꯪꯗꯅ ꯁꯣꯝꯗ ꯌꯦꯜꯍꯧꯃꯤꯗ ꯍꯥꯏꯇꯥꯔꯦ, ꯃꯩꯇꯩꯗ ꯑꯃꯨꯛ ꯅꯥꯒꯥꯗ ꯑꯃꯨꯛ ꯇꯥꯟꯖꯥ ꯐꯪꯕ ꯐꯪꯕ ꯁꯨꯝ ꯀꯥꯞꯄꯅꯦꯕ, ꯏꯔꯥꯡ ꯁꯨꯝ ꯇꯧ ꯂꯩꯕꯅꯦꯕ꯫ ꯃꯔꯝꯗꯤ ꯃꯣꯏ ꯑꯁꯣꯝꯒꯤ ꯀꯟꯁꯣꯂꯤꯗꯦꯠ ꯇꯧꯅꯕ, ꯃꯣꯏ ꯃꯁꯦꯟ ꯀꯥꯏꯗꯅꯕ ꯀꯩꯅꯣ ꯇꯧꯕꯅꯦ꯫ ꯑꯗꯨꯅ ꯌꯨꯅꯤꯌꯟ ꯇꯦꯔꯤꯇꯣꯔꯤꯒꯤ ꯇꯧꯕ ꯈꯣꯠꯄꯁꯤꯗꯤ ꯃꯁꯤꯗꯤ ꯃꯪ ꯑꯗꯨꯅꯤꯗ꯫ ꯑꯗ ꯄꯤꯕ ꯚꯥꯔꯠ ꯁꯪꯕꯤꯙꯥꯟꯅ ꯑꯥꯔꯇꯤꯀꯜ 3ꯅ ꯌꯥꯏ ꯍꯥꯏꯔꯒꯁꯨ ꯇꯧꯕ ꯌꯥꯗꯕ ꯈꯔꯁꯨ ꯂꯩꯅꯦꯕ꯫ ꯍꯥꯏꯗꯤ ꯃꯆꯦꯠ ꯇꯥꯕ ꯍꯥꯏꯁꯦ, ꯀꯔꯤꯒꯨꯝꯕ ꯃꯆꯦꯠ ꯑꯃ ꯄꯤꯕꯁꯤ, ꯑꯦꯅꯤ ꯑꯩꯈꯣꯏꯒꯤ ꯎꯠꯇꯔ ꯄ꯭ꯔꯗꯦꯁꯇꯒꯤ ꯎꯠꯇꯔꯥꯟ ꯆꯠꯈꯤꯕꯁꯦꯀꯣ, ꯑꯗꯒꯤ ꯕꯤꯍꯥꯔꯗꯒꯤ ꯖꯔꯈꯟ ꯆꯠꯈꯤꯕ, ꯃꯙ꯭ꯌ ꯄ꯭ꯔꯗꯦꯁꯇꯒꯤ ꯁꯠꯇꯤꯁꯒꯔ ꯆꯠꯈꯤꯕꯀꯣ, ꯇꯦꯂꯪꯒꯅꯥꯁꯤ ꯑꯟꯙ꯭ꯔ ꯄ꯭ꯔꯗꯦꯁ ꯆꯠꯈꯤꯕꯁꯤ, ꯆꯠꯈꯤꯕ ꯃꯆꯦꯠꯇꯨꯅ ꯆꯥꯎꯕ ꯁꯨꯡꯌꯥ ꯌꯥꯔꯣꯏꯕ꯫ ꯑꯣꯀꯦ꯫ ꯃꯆꯦꯠ ꯍꯥꯏꯁꯤꯗꯤ, ꯃꯆꯦꯠ ꯑꯃ ꯆꯠꯄ ꯍꯥꯏꯁꯤ ꯃꯄꯨꯝꯗꯒꯤ ꯃꯆꯦꯠ ꯑꯃ ꯆꯠꯄ ꯍꯥꯏꯁꯤ ꯃꯆꯦꯠꯇꯣ ꯄꯤꯛꯀꯗꯕꯅꯦꯕ꯫ ꯀꯨꯀꯤ ꯖꯣꯟꯅ ꯍꯥꯏꯁꯤꯗꯤ ꯃꯣꯏꯅ ꯍꯦꯟꯅ ꯆꯥꯎꯔꯦꯕ ꯍꯧꯖꯤꯛꯀꯤ ꯋꯥꯔꯤꯁꯤꯗꯤ꯫ ꯂꯩꯍꯧꯒꯗꯣꯏꯁꯤꯗꯤ ꯃꯣꯏꯅ ꯍꯦꯟꯅ ꯆꯥꯎꯔꯤꯑꯕ꯫ ꯑꯗꯨ ꯑꯣꯏ ꯇꯥꯔꯗꯤ ꯁꯤ ꯑꯣꯏꯊꯣꯛꯄ ꯌꯥꯗꯕ ꯄꯣꯠ ꯑꯃꯅꯦ ꯍꯥꯏꯕꯅꯤꯗ꯫ ꯑꯗꯒꯤ ꯀꯩꯅꯣꯅ, ꯃꯗꯨ ꯅꯥꯒꯥꯅꯁꯨ ꯌꯥꯒꯗ꯭ꯔꯥ ꯌꯥꯔꯣꯏꯗ꯭ꯔꯥ ꯍꯥꯏꯗꯣ, ꯅꯥꯒꯥꯅꯁꯨ ꯌꯥꯔꯣꯏꯌꯦ꯫ ꯌꯥꯔꯣꯏꯗꯤ ꯀꯔꯤ, ꯃꯥꯅ ꯉꯁꯥꯏꯒꯤ ꯇꯥꯜꯂꯛꯄ ꯃꯇꯝꯗ, ꯑꯩꯈꯣꯏꯒꯤ ꯀꯨꯀꯤ ꯖꯣꯁꯤꯡꯅ ꯇꯥꯜꯂꯛꯄ ꯃꯇꯝꯗ ꯃꯣꯏꯒꯤ ꯍꯤꯁꯇꯣꯔꯤꯀꯦꯜ ꯕꯦꯛꯒ꯭ꯔꯥꯎꯟ ꯀꯩꯅꯣ? ꯀꯔꯤ ꯕꯦꯁꯤꯁ ꯑꯃꯗ ꯌꯨꯝꯐꯝ ꯑꯣꯏꯔꯒ, ꯀꯔꯤꯗ ꯌꯨꯝꯐꯝ ꯑꯣꯏꯔꯒ ꯃꯣꯏꯅ ꯂꯝꯁꯦ ꯇꯥꯜꯂꯛꯏꯅꯣ ꯍꯥꯏꯕꯁꯦ? ꯂꯝ ꯇꯥꯟꯕꯁꯤꯗꯤ ꯌꯥꯔꯣꯏ꯫ ꯂꯝ ꯇꯥꯟꯕꯁꯤꯗꯤ ꯑꯥꯏꯗꯔ ꯃꯥꯒꯤ ꯍꯤꯁꯇ꯭ꯔꯤꯅ, ꯑꯗꯒꯤꯗꯤ ꯐꯖꯕ ꯗꯣꯀꯨꯃꯦꯟꯅ ꯌꯨꯝꯐꯝ ꯑꯣꯏꯕ ꯑꯃ, ꯅꯠꯇ꯭ꯔꯒ ꯅꯝꯐꯨ ꯍꯥꯐꯨꯗ ꯂꯥꯟ ꯇꯧꯅ ꯂꯧꯅꯕꯅꯦꯕ꯫ ꯂꯥꯟꯒꯤ ꯃꯇꯝꯗꯨꯗꯤ ꯍꯧꯖꯤꯛ ꯂꯣꯏꯅꯔꯦꯗꯅꯀꯣ꯫ ꯆꯠꯅꯗ꯭ꯔꯦꯕ, ꯏꯆꯦꯗ ꯆꯠꯅꯗ꯭ꯔꯦꯕ꯫ ꯗꯣꯀꯨꯃꯦꯟꯗ ꯌꯨꯝꯐꯝ ꯑꯣꯏꯅꯔꯛꯀꯗꯕꯅꯦꯕ꯫ ꯗꯣꯀꯨꯃꯦꯟꯗ ꯌꯥꯎꯗꯅ ꯁꯨꯝ ꯅꯣꯡꯃꯩ ꯀꯥꯞꯄ ꯂꯧꯅꯤ ꯍꯥꯏꯁꯤꯗꯤ ꯃꯤꯅ ꯅꯣꯛꯀꯅꯦꯕ꯫ ꯇꯧꯕꯇꯕꯨ ꯚꯥꯔꯠ ꯁꯔꯀꯥꯔꯅ ꯃꯣꯏ ꯃꯇꯝ ꯈꯔ ꯁꯤꯖꯤꯟꯅꯩꯁꯤꯗꯤ ꯀꯔꯤꯒꯤꯅꯣ ꯍꯥꯏꯀꯥꯟꯗ ꯃꯅꯤꯄꯨꯔꯒꯤ ꯂꯥꯜꯍꯧꯕꯁꯤ ꯃꯨꯠꯊꯠꯅꯕ ꯍꯣꯠꯅꯕꯒꯤ ꯈꯛꯀꯤ ꯄꯥꯔꯠꯅꯦꯕ꯫ ꯑꯗꯨꯗꯩꯗ ꯑꯩꯈꯣꯏ ꯃꯅꯤꯄꯨꯔꯒꯤ ꯂꯩꯉꯥꯛ ꯄꯥꯏꯔꯤꯕ, ꯃꯅꯤꯄꯨꯔꯒꯤ ꯔꯤꯄ꯭ꯔꯖꯦꯟ ꯇꯧꯕꯤꯔꯤꯕ ꯂꯩꯉꯥꯛ ꯄꯥꯏꯔꯤꯕꯁꯤꯡꯁꯤꯅ ꯑꯩꯈꯣꯏ ꯈꯪꯉꯤꯔꯥ ꯈꯪꯗ꯭ꯔꯤꯔꯥ, ꯅꯠꯇ꯭ꯔꯒ ꯃꯔꯤ ꯂꯩꯔꯤꯔꯥ ꯂꯩꯇ꯭ꯔꯤꯔꯥ ꯈꯪꯗꯕꯀꯣ, ꯁ꯭ꯋꯥꯏꯗ ꯃꯣꯏꯅ ꯇꯧꯒꯗꯕ ꯊꯕꯛꯁꯦ ꯁꯨꯡꯇꯧ ꯇꯧꯗꯕꯅꯦ꯫ ꯀꯔꯤꯝ ꯅꯠꯇꯦ ꯁꯤꯁꯦ꯫ ꯆꯤꯡꯗ ꯅꯥꯒꯥ, ꯀꯨꯀꯤ, ꯃꯩꯇꯩ ꯈꯠꯅꯕ ꯑꯝꯇ ꯈꯠꯅꯕ ꯀꯩꯁꯨ ꯅꯠꯇꯦꯕ ꯁꯦ꯫ ꯁ꯭ꯇꯦꯠ ꯐꯣꯔꯁꯅꯅꯦ ꯒ꯭ꯔꯛ ꯂꯥꯛꯁꯤꯟ ꯃꯇꯝꯗꯅꯦ ꯑꯩꯈꯣꯏꯒꯤ ꯊꯕꯛꯁꯤ ꯍꯨ ꯍꯟꯅꯦꯕ꯫ ꯃꯇꯝꯗ 1993ꯗ ꯑꯁꯤ ꯃꯦ 3ꯗꯅꯤ ꯑꯩꯈꯣꯏ ꯃꯩꯇꯩꯒ ꯄꯥꯡꯒꯜ ꯈꯠꯅꯕ ꯍꯧꯋꯦꯕ꯫ ꯃꯇꯝꯗꯨꯗ ꯑꯩꯈꯣꯏꯒꯤ ꯔꯥꯖꯦꯁ ꯄꯥꯏꯂꯣꯠꯅ ꯑꯗ ꯍꯣꯝ ꯃꯤꯅꯤꯁꯇꯔ ꯀꯩꯅꯣ ꯑꯣꯏꯕꯅꯦ꯫ ꯑꯗ ꯃꯇꯝꯗꯨꯗ ꯁꯤ ꯃꯥ ꯂꯥꯛꯑꯒ, ꯁꯤꯗꯩ ꯂꯥꯛꯑꯀꯥꯟꯗ ꯃꯇꯝꯗꯨꯒꯤ IGP, DGP ꯂꯩꯇ꯭ꯔꯤꯉꯩꯒꯤꯅꯤ ꯄꯨꯂꯤꯁꯇ꯫ ꯀꯔꯤꯒꯤ ꯏꯔꯥꯡ ꯊꯣꯛꯄ ꯁꯤ ꯇꯧ, ꯈꯨꯗꯛꯇ ꯃꯥ ꯁꯁꯄꯦꯟ ꯇꯧꯔ ꯊꯝꯃꯝꯃꯦꯕ꯫ ꯍꯨ ꯍꯜꯂꯦ, ꯄꯨꯂꯤꯁ ꯃꯌꯥꯝ ꯃꯊꯧ ꯇꯤꯈꯠꯇꯅ ꯇꯧꯔꯀꯥꯟꯗ ꯀꯩꯅꯣ ꯇꯧꯔꯦ, ꯑꯩꯈꯣꯏꯒꯤ ꯏꯔꯥꯡꯁꯤ ꯅꯦꯝꯊꯅꯕ ꯄꯨꯂꯤꯁꯀꯤ ꯃꯊꯧ ꯇꯧꯔꯦ꯫ ꯁꯣꯝꯗ ꯃꯩꯇꯩꯒꯤ ꯂꯥꯜꯍꯧꯕ ꯑꯩꯈꯣꯏꯒꯤ ꯃꯃꯤꯡ ꯄꯜꯂꯦꯀꯣ, PLAꯅꯒ ꯃꯌꯥꯝꯁꯤ ꯀꯥꯡꯂꯨꯞ ꯐꯨꯔꯨꯞ ꯅꯨꯡꯁꯤꯅꯅ ꯂꯩꯃꯤꯟꯅꯒꯗꯕꯅꯤ ꯀꯥꯏꯅ ꯀꯟꯅ ꯑꯃꯒ ꯑꯃꯒ ꯈꯟꯅꯕ ꯌꯥꯔꯣꯏ ꯀꯟꯅ ꯇꯧꯔꯛꯄꯗꯒꯤ ꯏꯔꯥꯡꯁꯤ ꯍꯨꯍꯜꯂꯦꯕ꯫ ꯍꯥꯏꯕꯗꯤ ꯁ꯭ꯇꯦꯠ ꯐꯣꯔꯁꯁꯤꯡꯅꯁꯨ ꯀꯟꯅ ꯀꯩꯅꯣ ꯇꯧꯋꯦꯕ꯫ ꯊꯕꯛꯁꯤ ꯇꯧꯕ ꯀꯥꯟꯗ ꯐꯒꯗꯕ꯫ ꯍꯧꯖꯤꯛ ꯁ꯭ꯇꯦꯠ ꯐꯣꯔꯁꯁꯤ ꯊꯕꯛ ꯇꯧꯗꯕꯩꯅꯦ, ꯁꯦꯟꯇ꯭ꯔꯦꯜ ꯐꯣꯔꯁ ꯊꯕꯛ ꯇꯧꯗꯕꯩꯅꯦꯕ꯫ ꯀꯗꯥꯏꯗ ꯍꯦꯛ ꯃꯣꯏꯕꯨ ꯈꯟꯅ ꯌꯥꯕ꯭ꯔꯕ? ꯑꯗꯩ ꯅꯣꯡꯃꯩ ꯀꯥꯞꯅꯔꯦ, ꯀꯅꯥꯅ ꯀꯩꯅꯣ, ꯀꯅꯥꯅ ꯀꯩꯗꯧꯅꯣ ꯇꯧꯋꯦ ꯈꯪꯗꯕ꯫ ꯑꯥꯗ TM ꯈꯨꯂꯦꯟꯗ ꯑꯦꯝꯕꯨꯁ ꯇꯧꯔꯦ, ꯀꯅꯥꯅ ꯇꯧꯔꯤꯅꯣ ꯈꯪꯗꯕ꯫ ꯑꯁꯤꯗ ꯄꯥꯁꯇꯔ ꯑꯃ, ꯄꯥꯁꯇꯔ ꯑꯍꯨꯝ ꯁꯤꯔꯦ, ꯀꯅꯥꯅ ꯇꯧꯔꯤꯅꯣ ꯍꯥꯏ ꯉꯝꯗꯕ꯫ ꯇꯥꯡꯈꯨꯜ ꯑꯅꯤ ꯑꯁꯣꯝꯗ ꯍꯥꯠꯈ꯭ꯔꯦꯗꯅ, TM ꯈꯨꯂꯦꯟꯗ ꯑꯃꯨꯛ ꯑꯦꯝꯕꯨꯁ ꯇꯧꯗꯅ꯫ ꯑꯗꯨꯁꯨ ꯀꯔꯝꯕ ꯀꯥꯡꯕꯨꯅ ꯑꯦꯇꯦꯛ ꯇꯧꯔꯤꯅꯣꯁꯨ ꯃꯅꯤꯄꯨꯔ ꯒꯣꯔꯃꯦꯟꯅ ꯍꯥꯏ ꯉꯝꯗꯕ꯫ ꯑꯗꯨꯗꯨꯅ ꯃꯣꯏ ꯃꯁꯦꯟꯒꯤꯃꯛꯇ ꯃꯥꯅ ꯇꯧꯕꯅꯤ, ꯃꯥꯅ ꯇꯧꯕꯅꯤ ꯄꯥꯏ ꯍꯥꯏꯖꯤꯟꯅꯩꯁꯦ꯫ ꯒꯣꯔꯃꯦꯟꯗꯣ ꯃꯇꯤꯛ ꯆꯥꯗꯕꯩꯅꯦꯕ꯫ ꯍꯥꯏꯕꯗꯤ ꯖꯖ ꯌꯥꯎꯗꯅ ꯃꯤ ꯑꯅꯤ ꯃꯔꯩ ꯌꯦꯠꯅꯔꯒꯗꯤ ꯑꯗꯨꯝ ꯉꯥꯡꯅ ꯂꯩꯅꯦꯕ꯫ ꯑꯗꯩ ꯔꯦꯐ꯭ꯔꯤ ꯌꯥꯎꯗꯅ ꯐꯨꯠꯕꯣꯜ ꯇꯤꯝ ꯑꯅꯤ ꯁꯥꯟꯅ ꯄꯪꯀꯥꯎꯗ ꯀꯥꯎꯁꯤꯟꯅꯅꯦꯕ꯫ ꯑꯗꯨꯒꯤ ꯃꯑꯣꯡ ꯇꯥꯍꯜꯂꯦꯕ꯫ ꯒꯣꯔꯃꯦꯟꯅ ꯉꯔꯥꯡ ꯀꯥꯞꯇꯅ ꯈꯨꯜ ꯑꯃ ꯂꯩꯕꯣꯟ ꯈꯨꯂꯦꯟꯗ ꯀꯥꯞꯇꯅ ꯁꯤꯗꯨ, ꯁꯤ ꯀꯥꯡꯂꯨꯞꯁꯤꯅ ꯇꯧꯕꯅꯤ, ꯁꯤ ꯂꯨꯞꯁꯤꯅ, ꯁꯤ ꯑꯣꯔꯒꯅꯥꯏꯖꯦꯁꯟꯅ ꯇꯧꯕꯅꯦ ꯒꯣꯔꯃꯦꯟ ꯍꯥꯏ ꯇꯥꯔꯗꯤ ꯅꯥꯀꯜ ꯑꯅꯤꯃꯛꯇ ꯑꯝꯇ ꯍꯥꯏꯅꯔꯣꯏꯕ꯫ ꯑꯗꯩ ꯅꯥꯀꯜ ꯑꯅꯤꯃꯛ ꯑꯝꯇ ꯀꯥꯞꯇ꯭ꯔꯗꯤ ꯂꯥꯏ ꯂꯥꯛꯑ ꯀꯥꯞꯄꯤꯕ꯭ꯔꯕ? ꯅꯠꯇ꯭ꯔꯗꯤ ꯑꯥꯔꯃꯤꯅ ꯀꯥꯞꯄꯤꯕ꯭ꯔꯕ? ꯋꯥꯍꯪꯁꯤ ꯂꯩꯇꯥꯕ ꯅꯠꯇ꯭ꯔꯣ? ꯃꯗꯨ ꯅꯣꯡꯃꯩ ꯄꯥꯏꯗꯣ ꯑꯗꯥꯏꯗ ꯂꯩꯁꯤ ꯀꯨꯀꯤ ꯂꯥꯜꯍꯧꯕꯁꯤꯡꯗꯨꯅꯦ, ꯑꯗꯒꯤꯗꯤ ꯑꯩꯈꯣꯏꯒꯤ ꯅꯥꯒꯥꯒꯤ ꯂꯥꯜꯍꯧꯕ ꯈꯔꯅꯦ, ꯑꯗꯩ ꯑꯥꯔꯃꯤꯅꯦꯕ ꯄꯥꯏꯔꯤꯁꯦ, ꯅꯣꯡꯃꯩ ꯄꯥꯏꯔꯤꯁꯦ꯫ ꯅꯠꯇ꯭ꯔꯥ? ꯃꯣꯏ ꯑꯍꯨꯝꯗꯨꯅꯦꯕ, ꯑꯥꯔꯃꯤꯅꯦ, ꯀꯨꯀꯤ ꯂꯥꯜꯍꯧꯕꯅꯦ, ꯅꯥꯒꯥ ꯂꯥꯜꯍꯧꯕꯅꯦ, ꯑꯍꯨꯝꯗꯨꯃꯛꯇ ꯅꯥꯒꯥ ꯂꯥꯜꯍꯧꯕ, ꯀꯨꯀꯤ ꯂꯥꯜꯍꯧꯕꯒ ꯑꯅꯤꯁꯦ ꯑꯝꯇ ꯀꯥꯞꯇꯦ ꯍꯥꯏ ꯇꯥꯔꯗꯤ, ꯑꯥꯔꯃꯤ, ꯑꯁꯥꯝ ꯔꯥꯏꯐꯜ ꯑꯣꯏꯕ ꯌꯥꯏ, ꯑꯗꯥꯏ ꯂꯩ ꯁꯦꯟꯇ꯭ꯔꯦꯜ ꯁꯦꯀ꯭ꯌꯨꯔꯤꯇꯤ ꯐꯣꯔꯁꯅ ꯀꯥꯞꯄꯤꯔꯕ? ꯃꯣꯏꯁꯨ ꯀꯥꯞꯇꯦ ꯍꯥꯏꯗꯤ ꯂꯥꯏ ꯂꯥꯛꯑ ꯀꯥꯞꯇꯣꯔꯤꯔꯕ? ꯁꯤ ꯒꯣꯔꯃꯦꯟꯅ ꯈꯪꯒꯗꯧ ꯅꯠꯇ꯭ꯔꯕ? ꯁꯤꯒꯤ ꯀꯥꯡꯕꯨꯁꯤꯅ ꯀꯥꯞꯄꯅꯤ, ꯊꯤꯖꯤꯜꯂꯒ ꯐꯥꯕ ꯉꯝꯗ꯭ꯔꯐꯥꯎꯗ ꯁꯤꯅ ꯇꯧꯕꯅꯦ ꯍꯥꯏꯗꯤ ꯏꯟꯇꯦꯂꯤꯖꯦꯟꯁꯀꯤ ꯔꯤꯄꯣꯔꯠꯇꯨ ꯀꯗꯥꯏꯋꯥꯏꯗ ꯂꯩꯔꯤꯒꯦ ꯍꯥꯏꯕꯁꯦ, ꯁꯤꯒꯨꯝꯕꯁꯤ ꯃꯌꯥꯝ ꯂꯩ꯫ ꯑꯗꯨꯅ ꯀꯥꯡꯂꯨꯞ ꯑꯍꯨꯝꯗ ꯃꯣꯏꯅ ꯗꯤꯚꯤꯖꯟ ꯐꯅ ꯇꯥꯅꯕ ꯍꯣꯠꯅꯔꯒꯁꯨ ꯃꯅꯤꯄꯨꯔ ꯊꯨꯒꯥꯏꯕ ꯁꯨꯡꯉꯝ ꯉꯝꯃꯣꯏ ꯍꯥꯏꯕꯁꯦ ꯑꯩ ꯁꯨꯃꯥꯏꯅ ꯍꯥꯏꯅꯤꯡꯉꯤ꯫ ꯑꯣꯀꯦ꯫ ꯃꯅꯤꯄꯨꯔ ꯊꯨꯒꯥꯏꯅꯕ ꯌꯥꯝ ꯀꯟꯅ ꯀꯥꯡꯂꯨꯞ ꯑꯃꯅ ꯍꯣꯠꯅꯔꯛꯄ ꯃꯇꯝꯗ, ꯃꯗꯨꯅ ꯍꯧꯖꯤꯛ ꯂꯩꯔꯤꯕ ꯐꯤꯕꯝꯁꯤꯗ ꯐꯅ ꯌꯥꯝꯅ ꯍꯣꯠꯅꯕ ꯇꯥꯔꯒꯁꯨ ꯀꯥꯏꯍꯟꯕꯗꯤ ꯉꯝꯃꯣꯏ꯫ ꯑꯗꯨꯕꯨ ꯍꯧꯖꯤꯛ ꯐꯥꯎꯕꯁꯤꯗ ꯊꯣꯛꯏꯕ ꯊꯧꯗꯣꯛ ꯋꯥꯊꯣꯛꯁꯤꯡ, ꯑꯩꯈꯣꯏ ꯂꯤꯇꯥꯟꯒꯤ ꯇꯥꯡ 8ꯗꯒꯤ ꯍꯧꯔꯒ ꯆꯤꯡꯒꯤ ꯃꯐꯝꯁꯤꯡꯗ ꯅꯥꯒꯥ ꯀꯨꯀꯤ ꯑꯅꯤꯒꯤ ꯃꯔꯛꯇ ꯌꯥꯝ ꯆꯥꯎꯅ ꯀ꯭ꯂꯥꯁ ꯊꯣꯛꯑꯦ꯫ ꯃꯔꯛꯇ ꯇ꯭ꯔꯣꯡꯂꯥꯎꯕꯒꯤ ꯏꯟꯁꯤꯗꯦꯟ ꯑꯃ ꯑꯦꯄ꯭ꯔꯤꯜꯒꯤ ꯇꯥꯡ 7ꯇ ꯂꯩꯈ꯭ꯔꯦ꯫ ꯑꯗꯨ ꯃꯇꯨꯡ ꯇꯥꯔꯛꯄꯁꯤꯗꯤ ꯅꯥꯒꯥ ꯀꯨꯀꯤ ꯑꯅꯤꯒꯤ ꯃꯔꯛꯇ ꯂꯦꯞꯇꯅ ꯑꯗꯨꯝ ꯆꯠꯊꯔꯛꯄ ꯑꯩꯈꯣꯏ ꯇꯣꯉꯥꯟ ꯇꯣꯉꯥꯟꯕ ꯊꯧꯗꯣꯛꯁꯤꯡꯅꯤ꯫ ꯇꯥꯡ 18ꯗ TM ꯀꯁꯣꯝꯗ, ꯑꯦꯄ꯭ꯔꯤꯜꯒꯤ ꯇꯥꯡ 18 TM ꯀꯁꯣꯝꯗ ꯑꯩꯈꯣꯏ ꯑꯦꯝꯕꯨꯁ ꯇꯧꯕꯗ ꯃꯤꯑꯣꯏ ꯑꯅꯤ ꯂꯩꯈꯤꯗꯕ, ꯃꯦꯒꯤ ꯇꯥꯡ 7ꯇ ꯋꯥꯡꯂꯤ ꯅꯝꯂꯤ ꯆꯣꯔꯣꯗ ꯑꯩꯈꯣꯏ KNABꯒꯤ ꯃꯤꯑꯣꯏꯁꯤꯡ ꯂꯥꯛꯑꯒ ꯀꯥꯞꯄꯝꯃꯤ ꯍꯥꯏꯕ ꯈꯨꯟꯖꯥꯁꯤꯡꯅ ꯐꯣꯡꯗꯣꯔꯛꯄ, ꯃꯦꯒꯤ ꯇꯥꯡ 13ꯗ ꯀꯣꯖꯤꯝ, ꯑꯩꯈꯣꯏ ꯀꯣꯠꯂꯦꯟꯗ ꯑꯦꯝꯕꯨꯁ ꯇꯧꯔꯒ ꯊꯥꯗꯧꯒꯤ ꯂꯨꯆꯤꯡꯕ ꯑꯍꯨꯝ ꯂꯩꯈꯤꯗꯕ, ꯅꯨꯃꯤꯠꯇꯨꯃꯛꯇꯗ ꯆꯨꯔꯥꯡ ꯇꯦꯛꯇ ꯀꯥꯞꯄꯗꯒꯤ ꯆꯤꯔꯨꯒꯤ ꯃꯤꯑꯣꯏ ꯑꯃ ꯂꯩꯈꯤꯗꯕ, ꯑꯗꯨꯒꯤ ꯅꯨꯃꯤꯠꯇꯨꯗ ꯃꯤꯑꯣꯏ ꯃꯌꯥꯝ ꯑꯃ ꯅꯥꯒꯥꯒꯤ ꯑꯃꯗꯤ ꯀꯨꯀꯤꯒꯤ ꯐꯥꯖꯤꯟꯅꯈꯤꯕ ꯉꯁꯤ ꯐꯥꯎꯕ ꯊꯥꯗꯣꯛꯄ ꯉꯝꯗꯅ ꯂꯩꯔꯤꯕ, ꯖꯨꯟꯒꯤ ꯇꯥꯡ 1 ꯍꯟꯗꯛꯀꯤꯁꯤꯗ UNCꯅ ꯑꯦꯇꯦꯝꯞ ꯇꯧꯏ ꯊꯥꯗꯣꯛꯅꯕ, ꯑꯗꯨꯕꯨ ꯃꯌꯥꯝ ꯌꯥꯅꯔꯛꯇꯕꯗꯒꯤ ꯊꯥꯗꯣꯛꯄ ꯉꯝꯈꯤꯗꯦ꯫ ꯑꯗꯨꯒ ꯉꯔꯥꯡ ꯑꯃꯨꯛ ꯂꯣꯏꯕꯣꯜ ꯚꯤꯂꯦꯖꯇ ꯀꯥꯞꯁꯤꯜꯂꯛꯄꯗ ꯅꯨꯄꯤ ꯑꯃ ꯌꯥꯎꯅ ꯃꯤꯑꯣꯏ ꯑꯍꯨꯝ, ꯈꯨꯟꯖꯥ ꯑꯍꯨꯝ ꯂꯩꯈꯤꯗ꯭ꯔꯦ ꯍꯥꯏꯇꯥꯔꯦ꯫ ꯑꯗꯨꯅ ꯁꯤꯒꯤ ꯊꯧꯗꯣꯛ ꯃꯌꯥꯝꯁꯤꯡꯁꯤꯗ ꯑꯃꯒ ꯑꯃꯒ, ꯑꯣꯖꯥꯅ ꯍꯧꯖꯤꯛ ꯇꯥꯛꯄꯤꯈꯤꯕ ꯂꯩꯉꯥꯛꯅ ꯀꯅꯥꯅ ꯇꯧꯕꯅꯣ ꯍꯥꯏꯕꯁꯦ ꯇꯥꯛ ꯂꯥꯎꯅ ꯃꯥꯒꯤ ꯁꯦꯀ꯭ꯌꯨꯔꯤꯇꯤ ꯃꯦꯀꯥꯅꯤꯖꯝꯗ ꯁꯤꯖꯤꯟꯅꯔꯒ ꯄꯨꯊꯣꯛꯄ ꯉꯝꯗꯕꯅꯤꯅ, ꯀꯨꯀꯤ ꯏꯟꯄꯤꯅꯁꯨ, ꯑꯗꯒꯤ KSOꯅꯁꯨ ꯀꯩꯅꯁꯨ, ꯀꯨꯀꯤ-ꯖꯣ ꯀꯥꯎꯟꯁꯤꯜꯅꯁꯨ ꯃꯔꯥꯜ ꯁꯤꯔꯦ꯫ ꯑꯗꯨꯃꯥꯏꯅ ꯇꯧꯗꯅ ꯁꯣꯝ ꯅꯥꯀꯟꯗꯒꯤ ꯑꯃꯨꯛ ꯑꯩꯈꯣꯏ ꯅꯥꯒꯥꯒꯤ ꯂꯨꯞꯁꯤꯡꯅꯁꯨ ꯑꯃꯨꯛ ꯀꯨꯀꯤ ꯃꯤꯂꯤꯇꯦꯟꯠꯁꯤꯡꯅ ꯇꯧꯕꯅꯦ ꯍꯥꯏꯅ ꯃꯔꯥꯜ ꯁꯤꯟꯅꯔꯒ ꯂꯩꯔꯦ ꯍꯥꯏꯇꯥꯔꯦ꯫ ꯑꯗꯣ ꯁꯤꯒꯤ ꯐꯤꯕꯝꯁꯦ ꯁꯨꯝ ꯀꯟꯇꯤꯅ꯭ꯌꯨ ꯇꯧ ꯇꯥꯔꯒꯗꯤ ꯇꯥꯡ 8ꯗꯒꯤꯅ ꯉꯁꯤ ꯐꯥꯎꯕꯁꯤꯗ ꯑꯅꯧꯕ ꯂꯩꯉꯥꯛ ꯂꯥꯛꯑꯕ ꯃꯇꯨꯡ ꯅꯨꯃꯤꯠ 4 ꯂꯩꯕꯗꯒꯤꯅ ꯉꯁꯤ ꯐꯥꯎꯕꯁꯤꯗ ꯆꯤꯡꯒꯤ ꯃꯐꯝꯁꯤꯡꯁꯤꯗ ꯅꯥꯒꯥ ꯀꯨꯀꯤ ꯑꯅꯤꯒꯤ ꯃꯔꯛꯇ ꯁꯨꯝ ꯇꯦꯟꯁꯟꯁꯦ ꯁꯨꯝ ꯑꯦꯁꯀꯦꯂꯦꯠ ꯇꯧꯔꯛ ꯇꯥꯔꯒꯗꯤ ꯃꯁꯤ 92, 97ꯒꯤ ꯅꯥꯒꯥ ꯀꯨꯀꯤꯒꯤ ꯍꯤꯁꯇ꯭ꯔꯤꯗꯣ ꯑꯃꯨꯛ ꯔꯤꯄꯤꯠ ꯇꯧꯔꯛꯄꯒꯤ ꯐꯤꯕꯝꯗ ꯂꯥꯛꯀꯗꯧꯔꯤꯕ꯭ꯔꯥ? ꯀꯃꯥꯏꯅ ꯌꯦꯡꯕꯤꯕ? ꯀꯩꯅꯣꯅꯦ, ꯁ꯭ꯀꯦꯜꯗꯨ ꯅꯦꯝꯕꯩ ꯋꯥꯅꯤ, ꯂꯥꯟꯗꯤ ꯑꯗꯨꯝ ꯂꯩꯅꯔꯕꯅꯦ꯫ ꯅꯥꯒꯥ ꯀꯨꯀꯤꯒꯤ ꯂꯥꯟꯁꯦ ꯑꯗꯨꯝ ꯂꯩꯅꯔꯕꯅꯦ꯫ ꯍꯣꯏ, ꯅꯥꯒꯥꯒꯤ ꯀꯥꯡꯂꯨꯞꯇ ꯆꯟꯕ ꯀꯝꯃ꯭ꯌꯨꯅꯤꯇꯤ ꯈꯔ ꯑꯃꯅ, ꯀꯥꯡꯂꯨꯞ ꯈꯔ ꯑꯃꯅ ꯑꯩꯈꯣꯏ ꯅꯥꯒꯥ ꯆꯜꯂꯁꯨ ꯂꯥꯟ ꯌꯥꯎꯔꯣꯏ ꯀꯥꯏꯅ ꯇꯧꯅꯕꯩ ꯋꯥꯅꯦꯕ꯫ ꯂꯥꯟꯗꯤ ꯑꯗꯨꯝ, ꯀꯨꯀꯤꯒꯤꯗꯤ ꯄꯨꯂꯞ ꯑꯄꯨꯟꯕꯗ ꯊꯥꯔꯛꯑꯕꯅꯦ꯫ ꯅꯥꯒꯥꯒꯤ ꯍꯥꯏꯕ ꯂꯩꯇ꯭ꯔꯦ, ꯃꯩꯇꯩꯒꯤ ꯍꯥꯏꯕ ꯂꯩꯇ꯭ꯔꯦ꯫ ꯅꯥꯒꯥꯅꯗꯤ ꯃꯆꯦꯠ ꯃꯆꯦꯠ ꯃꯣꯏ ꯃꯁꯦꯟ ꯈꯥꯏꯗꯣꯛꯆꯕ ꯋꯥꯅꯦꯕ꯫ ꯑꯩꯈꯣꯏꯗꯤ ꯂꯥꯟ ꯀꯟꯅ ꯌꯥꯎꯔꯣꯏ, ꯂꯥꯟꯗ ꯄꯥꯝꯗꯦ ꯀꯥꯏꯅ ꯑꯩꯈꯣꯏꯗꯤ ꯁꯥꯟꯇꯤ ꯂꯩꯅꯕ ꯍꯣꯠꯅꯖꯩꯒ ꯍꯥꯏꯕ ꯋꯥꯅꯦ꯫ ꯀꯨꯀꯤꯒꯤꯗꯤ ꯅꯥꯒꯥ ꯃꯣꯏ ꯄꯨꯂꯞꯇꯨ ꯈꯛꯇ ꯅꯠꯇꯅꯅꯦ, ꯃꯩꯇꯩꯁꯨ ꯌꯥꯎꯅ ꯌꯦꯜꯍꯧꯃꯤ ꯄꯨꯂꯞꯇ ꯊꯥꯔꯛꯑꯕꯅꯦꯕ꯫ ꯄꯨꯂꯞꯇ ꯅꯥꯀꯜ ꯑꯃꯗ ꯂꯦꯞꯄꯣ, ꯑꯩꯈꯣꯏ ꯅꯥꯀꯜ ꯑꯃꯗ ꯂꯦꯞꯄ ꯇꯧꯅꯔꯁꯦꯅ ꯇꯧꯔꯛꯑꯕꯅꯦꯕ꯫ ꯑꯗꯨꯅ ꯑꯄꯪ ꯑꯗꯨꯝ ꯇꯥꯅꯤ꯫ ꯍꯧꯖꯤꯛ ꯃꯣꯏ ꯀꯨꯀꯤꯅ ꯃꯣꯏꯒꯤ ꯃꯤ 14 ꯑꯁꯣꯝꯗ ꯍꯣꯁꯇꯦꯖ ꯑꯣꯏꯈ꯭ꯔꯦꯁꯦ, ꯃꯣꯏ ꯈꯪꯉꯤ, ꯃꯁꯤꯡ ꯃꯣꯏꯅ ꯍꯦꯟꯈ꯭ꯔꯦꯁꯦ꯫ ꯃꯣꯏꯅ ꯇꯔꯨꯛꯇ ꯇꯧꯔꯨꯕꯗ ꯃꯤꯅ 14 ꯇꯧꯈ꯭ꯔꯦ꯫ ꯑꯗꯨꯗꯗꯤ ꯀꯩꯒꯨꯝꯕ ꯃꯣꯏꯗꯤ ꯑꯗꯨꯝ ꯀꯨꯀꯤꯗꯤ ꯃꯗꯨ ꯑꯩ ꯋꯥꯈꯟꯗ ꯃꯣꯏ ꯀꯨꯀꯤꯒꯤ ꯀꯣꯖꯀꯤꯗꯃꯛꯇ ꯁꯍꯤꯗ ꯑꯣꯏꯈ꯭ꯔꯕꯅꯦꯒ ꯄꯥꯔꯝꯒꯅꯤ ꯃꯣꯏꯗꯤ, ꯃꯣꯏ 14, ꯄ꯭ꯔꯦꯌꯔ ꯇꯧꯗꯕ, ꯃꯣꯏꯒꯤꯗꯃꯛꯇ ꯂꯥꯏ ꯈꯣꯏꯔꯝꯕꯤꯕ ꯈꯣꯠꯄ, ꯃꯣꯏꯒꯤ ꯂꯥꯏꯊꯣꯛ ꯇꯤꯟꯊꯣꯛ ꯇꯧꯕꯗ ꯌꯥꯎꯕꯤꯔꯝꯗꯧꯕ ꯃꯥꯜꯂꯝꯃꯤꯗꯤ꯫ ꯑꯩꯈꯣꯏ ꯀꯨꯀꯤꯒꯤ ꯂꯩꯕꯥꯛ ꯑꯃ ꯇꯥꯟꯕꯒꯤꯗꯃꯛꯇ ꯃꯣꯏ ꯊꯋꯥꯏꯅ ꯄꯟꯊꯥ ꯄꯤꯈ꯭ꯔꯕ ꯃꯣꯏꯒꯤ ꯑꯊꯧꯕꯅꯤ ꯀꯥꯏꯅ ꯃꯣꯏꯒꯤ ꯃꯔꯣꯟꯗ ꯃꯣꯏꯒꯤ ꯑꯣꯏꯕꯤꯗꯀꯣ ꯇꯧꯔꯝꯕꯅꯦꯕ꯫ ꯍꯥꯏꯗꯤ ꯑꯗꯨꯕꯨ ꯇꯧꯕꯇꯕꯨ ꯃꯤ ꯂꯥꯛꯆ ꯌꯥꯗꯕꯅꯤꯅ ꯍꯧꯖꯤꯛ ꯅꯥꯒꯥꯅ ꯑꯩꯈꯣꯏꯗꯤ ꯌꯥꯎꯖꯗꯕꯅꯤ, ꯑꯩꯈꯣꯏꯗꯤ ꯇꯥꯡꯈꯨꯜꯒ ꯇꯧꯅꯖꯕꯅꯤ, ꯂꯤꯌꯥꯡꯃꯩꯒ ꯇꯧꯅꯖꯕꯅꯤ ꯆꯠꯂꯤꯕ ꯅꯥꯒꯥ ꯑꯇꯣꯞꯄꯁꯤꯡꯁꯦ ꯂꯝꯕꯤ ꯂꯝꯒꯥꯡꯗꯒꯤ ꯀꯨꯀꯤꯅ ꯇꯟꯖꯥ ꯐꯪꯕ ꯃꯣꯏ 20, 30ꯒ ꯇꯥꯛ ꯂꯥꯎꯅ ꯐꯥꯖꯤꯜꯂꯛꯄ ꯌꯥꯏꯑꯕ꯫ ꯃꯁꯤꯡꯗꯤ ꯑꯩꯈꯣꯏꯒꯤ ꯅꯝꯕꯔ ꯃꯥꯟꯅꯅ ꯍꯣꯠꯅꯕꯁꯦ꯫ ꯃꯩꯇꯩꯒ ꯇꯧꯋꯤꯗꯅ, ꯃꯩꯇꯩꯒ ꯑꯍꯥꯟꯕ ꯂꯥꯟꯁꯤ ꯃꯦ 3ꯗ ꯍꯧꯕ ꯃꯇꯝꯗ ꯑꯍꯥꯟꯕ ꯁꯤꯕꯒꯤ ꯆꯥꯡꯁꯦ 1:6ꯅꯦꯕ꯫ ꯃꯩꯇꯩ ꯑꯃ ꯀꯩꯅꯣꯅꯦꯕ, ꯀꯨꯀꯤ ꯇꯔꯨꯛꯅꯦꯕ꯫ ꯁꯦ ꯃꯦ 30ꯗ ꯑꯩꯈꯣꯏꯒ ꯀꯩꯅꯣꯒ ꯑꯃꯤꯠ ꯁꯥꯍꯒ ꯎꯅꯕ ꯃꯇꯝꯗ ꯃꯥꯅ ꯍꯥꯏꯁꯦ ꯃꯤ 87 ꯁꯤꯕꯅꯤ, ꯃꯤ 89 ꯁꯤꯕꯅꯤ, 89꯫ ꯃꯗꯨ ꯅꯣꯏ ꯃꯩꯇꯩ 17 ꯈꯛꯇꯅꯦ ꯍꯥꯏꯔꯤꯅꯦꯕ꯫ ꯉꯁꯥꯏ ꯃꯦ 30ꯅꯤꯀꯣ, 2023ꯒꯤ꯫ ꯑꯗ ꯃꯤ 89 ꯁꯤꯕꯗ ꯃꯩꯇꯩ 17 ꯈꯛꯇꯅ ꯍꯥꯏꯅꯦꯕ ꯃꯥ ꯍꯥꯏꯁꯦ꯫ ꯌꯥꯝ ꯁꯤꯗꯦ ꯍꯥꯏꯔꯤꯕꯅꯤꯀꯣ꯫ ꯃꯩꯇꯩ ꯌꯥꯝ ꯁꯤꯍꯟꯅꯤꯡꯉꯤꯔꯥ ꯀꯩꯅꯣꯗꯤ ꯈꯪꯗ꯭ꯔꯦꯀꯣ꯫ ꯑꯗꯨꯃꯥꯏꯅ ꯇꯧꯗꯅ ꯃꯤꯁꯤ ꯁꯤꯕꯒꯤ ꯆꯥꯡꯁꯦ ꯑꯩꯈꯣꯏ ꯃꯩꯇꯩꯒꯤ ꯑꯍꯥꯟꯕꯗ ꯃꯩꯇꯩꯁꯦ ꯌꯥꯝ ꯁꯤꯔꯝꯗꯦꯕ꯫ ꯀꯣꯟꯅ ꯁꯨꯝ ꯀꯔꯥꯏꯋꯥꯏꯗ ꯁꯨꯝ ꯇꯛ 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 ꯇꯧꯔꯒ ꯃꯣꯏꯒ ꯁꯨꯝ ꯇꯧꯔꯒ ꯑꯗꯨꯝ ꯆꯤꯡꯗ ꯀꯥꯞꯅꯕꯗ, ꯆꯤꯡꯗ ꯆꯦꯟꯈꯠꯄꯗ ꯃꯣꯏꯅ ꯀꯥꯞꯄꯛꯏꯅꯤ ꯈꯪꯗꯦ, ꯑꯥꯔꯃꯤꯅ ꯀꯥꯞꯄꯛꯏꯅꯤ ꯈꯪꯗꯦ, ꯑꯗꯨꯝ ꯁꯤꯕ ꯁꯨꯝ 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 ꯌꯥꯝꯁꯤꯜꯂꯒ, ꯑꯗꯩ ꯑꯩꯈꯣꯏ ꯂꯝ ꯀꯣꯏ ꯆꯠꯄꯗ, ꯂꯝꯕꯤ ꯂꯥꯟꯅ ꯆꯠꯄꯗ, ꯂꯝꯃꯥꯡꯅ ꯆꯪꯉꯨꯕ ꯈꯣꯠꯂꯨꯕ ꯃꯌꯥꯝ ꯐꯥꯕ ꯈꯣꯠꯄ ꯍꯥꯞꯆꯤꯜꯂꯒꯀꯣ, ꯃꯤꯁꯤ ꯍꯧꯖꯤꯛ ꯃꯥꯟꯅꯔꯦꯕ ꯁꯤꯕꯒꯤ ꯆꯥꯡꯁꯦ꯫ ꯁꯨꯃꯥꯏꯅ ꯀꯨꯀꯤꯒꯤꯅ ꯍꯧꯖꯤꯛ ꯄꯥꯔꯝꯗꯣꯏꯁꯦ, ꯃꯣꯏꯒꯤ ꯃꯤꯁꯤ ꯁꯤꯈ꯭ꯔꯦ, ꯃꯣꯏ ꯍꯧꯖꯤꯛ ꯁꯤꯔꯛꯑꯦꯗꯅ꯫ ꯉꯔꯥꯡ ꯑꯍꯨꯝ ꯑꯃ ꯁꯤꯔꯦ꯫ ꯀꯥꯟꯅꯅ ꯑꯃꯅꯕꯨ ꯀꯥꯞꯄꯁꯨ ꯑꯃꯅꯕꯨ ꯀꯥꯞꯄꯁꯨꯀꯣ꯫ ꯑꯗꯒꯤ ꯅꯍꯥꯟ ꯆꯔꯆꯀꯤ ꯄꯥꯁꯇꯔꯀꯣ, ꯔꯦꯚꯔꯦꯟ ꯌꯥꯎꯕ ꯑꯍꯨꯝ ꯑꯃ ꯁꯤꯔꯦ, ꯇꯔꯨꯛ ꯁꯤꯔꯦꯗꯅ꯫ ꯇꯔꯨꯛꯇꯨꯒ 14ꯗꯨꯒ 20ꯅꯦ ꯄꯥꯗꯣꯏꯅꯦꯕ꯫ ꯃꯔꯛꯁꯤꯗ ꯃꯣꯏꯅ ꯍꯥꯏꯔꯤꯁꯦ, ꯃꯣꯏꯅ ꯅꯥꯒꯥꯅ ꯄꯥꯕꯁꯦ ꯌꯥꯝ ꯈꯔ ꯇꯦꯟꯅ ꯑꯃ ꯄꯥꯁꯦ, ꯈꯔ ꯂꯥꯏꯕꯗ ꯑꯦꯄ꯭ꯔꯤꯜ, ꯀꯩꯅꯣꯗꯒꯤ ꯇꯤ.ꯑꯦꯝ. ꯈꯨꯂꯦꯟꯗ ꯁꯤꯕ ꯅꯥꯒꯥ ꯇꯥꯡꯈꯨꯜ ꯑꯅꯤꯗꯨꯃꯅꯦ, ꯑꯗꯒꯤ ꯃꯣꯏꯒꯤ ꯇꯔꯨꯛ, ꯃꯔꯤ, ꯅꯤꯄꯥꯟ, ꯑꯗꯣ ꯑꯇꯣꯞꯄ ꯑꯃꯅꯤ ꯑꯃꯒ ꯄꯥꯔꯁꯦ, 10ꯃꯨꯛ ꯍꯥꯏꯁꯦ꯫ ꯃꯁꯤꯡꯗꯤ ꯍꯧꯖꯤꯛ ꯐꯥꯎꯒꯤ ꯑꯣꯏꯅꯗꯤ ꯁꯨꯃꯥꯏꯅ ꯄꯥꯊꯣꯛꯅꯔꯗꯤ 14ꯗꯨꯗꯤ ꯁꯤꯕꯗꯤ ꯅꯠꯇ꯭ꯔꯤꯀꯣ꯫ ꯃꯣꯏ ꯀꯨꯀꯤꯅꯗꯤ ꯁꯤꯈ꯭ꯔꯁꯨ ꯌꯥꯔꯦ ꯄꯥꯔꯝꯕꯁꯨ ꯌꯥꯏꯑꯕ, ꯍꯥꯠꯅꯔꯁꯨ ꯌꯥꯏꯅ꯫ ꯑꯩꯈꯣꯏꯗꯤ ꯃꯣꯏꯅ ꯁꯨꯝ ꯊꯥꯗꯣꯛꯅꯕ ꯍꯣꯠꯅꯖꯩ ꯍꯥꯏꯕ ꯋꯥꯅꯤꯀꯣ꯫ ꯊꯥꯗꯣꯛꯅꯕ ꯍꯣꯠꯅꯔꯤ ꯍꯣꯠꯅꯔꯤ ꯍꯥꯏꯔꯒ ꯁꯨꯝ ꯁꯣꯝꯗ ꯚꯥꯏꯑꯣꯂꯦꯟꯁꯀꯤ ꯊꯕꯛ ꯁꯨꯝ ꯆꯠꯊꯔꯒꯕꯨ ꯀꯅꯥꯅ ꯃꯤꯕꯨ ꯀꯟꯅꯕꯒꯤ ꯂꯝꯕꯤꯔꯕꯗꯣ, ꯃꯤ ꯁꯥꯎꯅꯕ ꯍꯣꯠꯅꯩꯗꯨꯕꯣ? ꯑꯗꯨꯅ ꯀꯨꯀꯤꯅ ꯍꯧꯖꯤꯛ ꯇꯧꯔꯤꯕ ꯃꯤ, ꯑꯩꯒꯤ ꯅꯥꯒꯥꯒꯤ ꯃꯤ ꯈꯔꯁꯨ ꯑꯃꯨꯛ ꯐꯥꯔꯛꯈꯤꯗꯧꯕ ꯃꯥꯜꯂꯦ꯫ ꯑꯅꯧꯕ ꯅꯥꯒꯥ ꯂꯤꯌꯥꯡꯃꯩꯗꯤ ꯍꯧꯖꯤꯛ ꯄꯥꯛ ꯆꯠꯅꯔꯝꯃꯔꯣꯏꯀꯣ꯫ ꯈꯔ ꯑꯦꯂꯥꯔꯠ ꯂꯩꯔꯝꯃꯅꯤ, ꯇꯥꯡꯈꯨꯜ ꯈꯔ ꯑꯦꯂꯥꯔꯠ ꯂꯩꯔꯝꯃꯅꯦꯕ꯫ ꯑꯗꯨꯅ ꯁꯤꯒꯤ ꯑꯅꯤꯒꯤ ꯇꯦꯟꯁꯟꯁꯤ ꯍꯟꯊꯍꯟꯅꯕꯅꯤ ꯍꯥꯏꯗꯨꯅ ꯉꯁꯥꯏꯒꯤ ꯂꯩꯉꯥꯛꯅ ꯁꯤꯖꯤꯟꯅꯕꯗꯗꯤ ꯕꯐꯔ ꯖꯣꯟ ꯍꯥꯏꯗꯤ ꯁꯦꯟꯁꯤꯇꯤꯚ ꯖꯣꯟꯅꯤꯒ ꯍꯥꯏꯗꯅ ꯑꯅꯤꯁꯤꯒꯤ ꯃꯔꯛꯇꯁꯨ ꯁꯦꯟꯁꯤꯇꯤꯚ ꯖꯣꯟꯒꯨꯝꯕ ꯕꯐꯔ ꯖꯣꯟꯒꯤ ꯁ꯭ꯇꯥꯏꯜꯁꯦ ꯊꯝꯖꯤꯜꯂꯛꯀꯗꯧꯔꯤꯁꯤꯅꯤ꯫ ꯑꯗꯨꯗꯨꯅ ꯑꯃꯨꯛ ꯍꯌꯦꯡ ꯀꯣꯟꯅ ꯗꯤ ꯐꯦꯛꯇꯣ ꯑꯅꯤꯁꯤꯒꯤ ꯕꯥꯎꯟꯗ꯭ꯔꯤ ꯑꯣꯏꯔꯛꯄ ꯍꯥꯏꯇꯥꯔꯦ꯫ ꯑꯩꯈꯣꯏꯒꯤ ꯀꯩꯅꯣꯅꯦ, ꯗꯤ ꯐꯦꯛꯇꯣ ꯕꯥꯎꯟꯗꯔꯤ, ꯗꯤ ꯐꯦꯛꯇꯣꯗꯤ ꯄ꯭ꯔꯣꯚꯤꯖꯅꯦꯜꯅꯤꯗꯅ ꯁꯪꯒ, ꯑꯩꯈꯣꯏꯒꯤ ꯑꯗꯨꯝ ꯆꯠꯅꯔꯦ ꯍꯥꯏꯒꯨꯝꯅꯦꯕ꯫ ꯕꯥꯎꯟꯗꯔꯤꯗꯤ ꯁꯤꯗꯤ ꯆꯤꯡꯗꯤ ꯉꯥꯛꯄ ꯁꯦꯟꯕꯒꯤꯗꯤ ꯑꯗꯨꯝ ꯇꯧꯋꯤ, ꯆꯤꯡꯗ ꯑꯦꯗꯃꯤꯅꯤꯁꯇ꯭ꯔꯦꯁꯟ ꯀꯩꯅꯣꯒꯤꯗꯤ, ꯁ꯭ꯇꯦꯠ ꯒꯣꯔꯃꯦꯟꯒꯤꯗꯤ ꯋꯥꯠꯂꯦꯗꯅ꯫ ꯑꯗ ꯃꯣꯏꯅ ꯍꯧꯖꯤꯛꯀꯤ ꯁꯤ.ꯑꯥꯔ.ꯄꯤ.ꯑꯦꯐꯀꯤ ꯀꯣꯕ꯭ꯔꯥ ꯀꯃꯥꯟꯗꯣ ꯀꯥꯏꯅ ꯈꯔ ꯀꯧꯔꯤ ꯈꯣꯠꯂꯤ ꯀꯥꯏꯅ ꯍꯥꯏꯔꯤꯀꯣ꯫ ꯑꯗꯨꯝ ꯇꯧꯔꯤ ꯃꯣꯏ, ꯑꯗꯨꯝ ꯍꯥꯏ, ꯀꯣꯃꯤꯠꯃꯦꯟꯗꯤ ꯄꯤ, ꯑꯦꯁꯨꯔꯦꯟꯁꯇꯤ ꯄꯤ, ꯑꯗꯨꯒ ꯄ꯭ꯔꯣꯃꯤꯁꯁꯨ ꯑꯗꯨꯝ ꯇꯧꯋꯤ ꯒꯣꯔꯃꯦꯟꯁꯦ꯫ ꯁꯨꯡꯂꯦꯞ ꯂꯦꯞꯇꯦ ꯃꯣꯏꯒꯤ ꯊꯧꯅꯥ ꯍꯥꯏꯒꯗ꯭ꯔꯥ, ꯑꯗꯒꯤ ꯃꯤꯌꯥꯝꯗ ꯁꯨꯝ ꯂꯥꯟꯅ ꯂꯝꯖꯤꯡꯕ ꯍꯥꯏꯒꯗ꯭ꯔꯥꯀꯣ꯫ ꯆꯤꯐ ꯃꯤꯅꯤꯁꯇꯔꯅ ꯑꯃꯨꯛ ꯍꯥꯏꯔꯦ, ꯅꯍꯥꯟꯒꯤ ꯑꯥꯗ ꯄꯥꯁꯇꯔꯁꯤ ꯑꯍꯨꯝ ꯍꯥꯠꯈꯤꯕꯗꯣ, ꯑꯗꯨꯒꯤ ꯌꯨ.ꯀꯦ.ꯑꯦꯟ.ꯑꯦꯒꯤ ꯃꯤ ꯃꯔꯤ ꯐꯥꯔ ꯃꯇꯨꯡꯗ ꯑꯃꯨꯛ ꯁꯤꯗ ꯔꯦꯂꯤꯒ ꯆꯠꯇꯅꯀꯣ, ꯈꯔ ꯇꯧꯔꯦ꯫ ꯑꯩꯈꯣꯏꯒꯤ ꯂꯤꯌꯥꯡꯃꯩ ꯀꯥꯡꯕꯨ ꯇꯧꯔꯒ, ꯃꯩꯇꯩꯁꯨ ꯌꯥꯎꯔ, ꯃꯌꯥꯝ ꯄꯥꯡꯒꯟꯁꯨ ꯌꯥꯎꯔꯒ ꯆꯠꯂꯒ ꯑꯃꯨꯛ ꯔꯦꯂꯤꯒ ꯆꯠꯂꯒ ꯆꯤꯐ ꯃꯤꯅꯤꯁꯇꯔ ꯎꯅꯕ ꯅꯨꯃꯤꯠꯇꯣ, ꯃꯗ ꯆꯤꯐ ꯃꯤꯅꯤꯁꯇꯔ ꯍꯥꯏ ꯅꯨꯃꯤꯠ 3ꯅꯤꯒꯤ ꯃꯅꯨꯡꯗ ꯍꯥꯟꯅ ꯐꯥꯔꯤꯕ ꯌꯨ.ꯀꯦ.ꯑꯦꯟ.ꯑꯦꯒꯤ ꯃꯔꯤꯗꯨꯒꯤ ꯃꯊꯛꯇ ꯃꯤ ꯈꯔꯒ ꯑꯃꯨꯛ ꯐꯥꯅꯤ ꯍꯥꯏꯕꯅꯦꯕ꯫ ꯅꯨꯃꯤꯠ 3ꯅꯤꯒꯤ ꯃꯅꯨꯡꯗ꯫ ꯍꯨꯝꯅꯤꯗꯤ ꯌꯥꯝ ꯂꯥꯡꯈ꯭ꯔꯦ, ꯍꯧꯖꯤꯛ ꯍꯞꯇꯥ ꯑꯃ ꯐꯥꯖꯤꯜꯂꯛꯑꯦ꯫ ꯀꯩꯁꯨ ꯐꯥ ꯉꯝꯗ꯭ꯔꯦ꯫ ꯑꯗꯩ ꯉꯔꯥꯡꯗꯁꯨ ꯑꯣꯅꯔꯦꯕꯜ ꯍꯣꯝ ꯃꯤꯅꯤꯁꯇꯔ ꯒꯣꯕꯤꯟꯗꯥꯁꯅꯁꯨ ꯅꯨꯃꯤꯠ ꯅꯤꯅꯤ ꯍꯨꯝꯅꯤꯗ ꯑꯃꯨꯛ ꯗꯤꯕꯂꯞꯃꯦꯟ ꯈꯔ ꯂꯩꯅꯤ ꯑꯃꯨꯛ ꯍꯥꯏꯌꯦꯕ꯫ ꯍꯥꯏꯗꯤ ꯗꯤꯕꯂꯞꯃꯦꯟ ꯃꯤꯟꯁ ꯍꯤꯔꯝꯗꯨꯒ ꯗꯤꯕꯂꯞꯃꯦꯟ ꯍꯥꯏꯗꯤ ꯃꯤ ꯃꯔꯥꯜ ꯂꯩꯕ ꯃꯤ ꯐꯥꯅꯤ, ꯄꯥꯎ ꯈꯔ ꯊꯣꯛꯂꯛꯑꯅꯤ ꯍꯥꯏꯕꯅꯦꯕ꯫ ꯍꯥꯏꯗꯤ ꯋꯥꯟ ꯏꯁꯨ ꯔꯤꯂꯦꯇꯦꯠ ꯃꯥꯒꯤ ꯗꯤꯕꯂꯞꯃꯦꯟ ꯍꯥꯏꯕ ꯂꯣꯟꯗꯨꯅ ꯃꯤꯟ ꯇꯧꯔꯤꯁꯦ꯫ ꯑꯗꯨ ꯅꯨꯃꯤꯠ ꯍꯨꯝꯅꯤ ꯍꯥꯏꯁꯤ ꯍꯌꯦꯡ ꯍꯪꯆꯤꯠ ꯑꯗꯨꯝ ꯐꯥꯔꯅꯤꯀꯣ꯫ ꯃꯤ ꯀꯃꯥꯏꯅ ꯇꯧꯗꯣꯏꯅꯣ ꯑꯗꯨꯁꯨ ꯈꯪꯗ꯭ꯔꯤ꯫ ꯑꯁꯤꯒꯨꯝꯕ ꯃꯌꯥꯝꯁꯦ ꯂꯩꯕꯁꯤꯅ ꯑꯩꯈꯣꯏꯅ ꯒꯣꯔꯃꯦꯟ ꯑꯣꯐ ꯃꯅꯤꯄꯨꯔꯒꯤ ꯋꯤꯛꯅꯦꯁꯁꯦ ꯍꯟꯖꯟ ꯍꯟꯖꯟ ꯃꯌꯥꯝ ꯃꯥꯡꯗ ꯁꯨꯝ ꯃꯄꯥꯟ ꯊꯣꯛꯄꯁꯦ ꯃꯁꯤ ꯐꯠꯇꯦ꯫ ꯑꯗꯨꯒ ꯀꯣꯕ꯭ꯔꯥ ꯀꯃꯥꯟꯗꯣ ꯕꯇꯥꯂꯤꯌꯟ ꯑꯅꯤꯁꯤ ꯃꯤ ꯀꯩꯅꯣ ꯄꯥꯔꯁꯅꯦꯜ 2000ꯅꯤ꯫ 2000ꯁꯤꯅ ꯇꯧꯗꯣꯏꯁꯤ ꯀꯔꯤꯅꯣ ꯁꯤꯅꯦꯕ ꯑꯩꯈꯣꯏꯅ ꯍꯪꯖꯩꯁꯦ꯫ ꯃꯣꯏꯅ ꯇꯧꯗꯣꯏꯁꯤ ꯀꯔꯤꯅꯣ ꯁꯤ, ꯃꯁꯤ ꯃꯦꯀꯥꯅꯤꯖꯝ ꯂꯩꯇꯦ, ꯃꯣꯏꯁꯤ ꯌꯥꯝ ꯍꯩꯕꯅꯦꯒ ꯍꯥꯏꯗꯨ ꯑꯩꯗꯤ ꯊꯥꯖꯗꯦ꯫ ꯑꯩꯈꯣꯏꯒꯤ ꯖꯔꯈꯟꯒꯨꯝꯕ ꯀꯩꯒꯨꯝꯕꯗ ꯆꯤꯡꯗ ꯈꯔ ꯅꯦꯛꯁꯦꯂꯥꯏꯠꯀ ꯀꯥꯞꯅꯩ, ꯑꯗꯩ ꯃꯣꯏꯒꯤ ꯑꯥꯒꯤ ꯖꯔꯈꯟꯒꯤ ꯆꯤꯡꯗꯨꯗꯤ ꯑꯩꯈꯣꯏ ꯁꯤꯒꯤ ꯆꯤꯡꯃꯩꯔꯣꯡ ꯆꯤꯡꯒꯨꯝꯕꯅꯤ, ꯆꯤꯉꯥ ꯆꯤꯡꯒꯨꯝꯕꯅꯦꯕ꯫ ꯀꯩꯁꯨ ꯃꯔꯨ ꯑꯣꯏꯕ ꯌꯥꯝ ꯑꯩꯈꯣꯏ ꯁꯤ ꯃꯅꯤꯄꯨꯔꯒꯤ ꯊꯤꯛ ꯐꯣꯔꯦꯁꯁꯤꯒꯗꯤ ꯌꯥꯝ ꯊꯤ ꯆꯥꯡꯗꯝꯅꯕ ꯌꯥꯔꯣꯏꯕ꯫ ꯃꯣꯏꯅ ꯑꯥꯗ ꯍꯩꯔꯨꯕ ꯋꯥꯅꯤ, ꯁ꯭ꯋꯥꯏꯗ ꯆꯥꯟꯅꯔꯣꯏꯕ꯫ ꯑꯗꯨꯒ ꯆꯥꯟꯅꯕ ꯃꯣꯏꯅ ꯀꯥꯞꯇꯣꯏꯁꯤ ꯀꯅꯥꯅꯣ? ꯅꯟ ꯁꯨꯅꯦ ꯍꯥꯏꯔꯦ꯫ ꯅꯟ ꯁꯨꯗꯤ ꯀꯅꯥ ꯀꯅꯥꯅꯣ ꯍꯥꯏꯕ ꯄꯣꯠ ꯑꯃꯁꯨ ꯂꯩꯇ꯭ꯔꯦ꯫ ꯅꯟ ꯁꯨꯗꯤ ꯏꯔꯩꯕꯨ ꯂꯩꯔꯔꯣꯏꯕ ꯆꯤꯡꯗꯗꯤ꯫ ꯁꯨ ꯉꯥꯛꯇꯅꯦꯕ ꯍꯧꯖꯤꯛ ꯂꯩꯁꯦ꯫ ꯉꯔꯥꯡ ꯀꯥꯞꯅꯩꯁꯦ ꯁꯨ ꯉꯥꯛꯇ ꯑꯣꯏꯗꯣꯏꯅꯦꯕ꯫ ꯁꯨꯒꯤ ꯃꯤ ꯉꯥꯛꯇꯅꯦꯕ ꯅꯣꯡꯃꯩ ꯀꯥꯞꯄꯤꯕ, ꯇꯤꯚꯤꯗ, ꯚꯤꯗꯤꯑꯣꯗ ꯚꯥꯏꯔꯦꯜ ꯑꯣꯏꯔꯤ ꯃꯌꯥꯝꯗꯣꯀꯣ꯫ ꯑꯗꯨꯅ ꯅꯟ ꯁꯨꯗ ꯇꯧꯅꯤ ꯍꯥꯏꯕ ꯃꯌꯥꯝꯁꯦ, ꯃꯁꯤꯅ ꯏꯆꯥꯟ ꯆꯥꯟꯗꯦꯕ꯫ ꯅꯟ ꯁꯨ ꯑꯣꯏꯇꯥꯔꯗꯤ ꯀꯦꯗꯔ ꯌꯥꯝꯗꯦꯕ꯫ ꯅꯟ ꯁꯨꯗ ꯂꯩꯕ ꯀꯦꯗꯔꯁꯤ ꯍꯧꯖꯤꯛꯀꯤ ꯃꯣꯏꯅ 150, 300ꯃꯨꯛꯁꯨ ꯍꯥꯏꯕꯤꯔꯁꯤꯅꯦ꯫ 300ꯗꯨꯒꯤꯗꯃꯛꯇ ꯃꯤ ꯂꯤꯁꯤꯡ, ꯍꯥꯟꯅꯒꯤ ꯃꯅꯤꯄꯨꯔꯗ ꯂꯩꯔꯤꯕ ꯃꯤ ꯂꯥꯛꯃꯨꯛꯁꯤꯒ ꯁꯦꯀ꯭ꯔꯦꯠ ꯁꯦꯀ꯭ꯌꯨꯔꯤꯇꯤ ꯐꯣꯔꯁ, ꯁ꯭ꯇꯦꯠ ꯐꯣꯔꯁꯀ ꯌꯥꯎꯔꯦꯀꯣ꯫ ꯁꯤꯁꯤꯅ ꯇꯧꯅꯤ ꯍꯥꯏꯁꯤ ꯏꯆꯥꯟ ꯆꯥꯟꯅꯗꯕ, ꯀꯗꯥꯏꯋꯥꯏꯗꯅꯣ ꯑꯃ ꯁꯨꯝ ꯊꯩꯗꯣꯛꯐꯝ ꯑꯃ, ꯃꯇꯝ ꯂꯦꯟꯅ ꯁꯥꯟꯅꯕꯒꯤ ꯇꯧꯕꯒꯤ ꯃꯑꯣꯡ ꯇꯧꯋꯤ꯫ ꯑꯗꯨꯅ ꯅꯥꯒꯥ ꯀꯨꯀꯤꯒꯒꯤ ꯏꯔꯥꯡꯁꯦ ꯌꯥꯝ ꯀꯟꯅ ꯀꯟꯈꯠꯂꯛꯄ ꯍꯥꯏꯁꯦ, ꯀꯟꯕꯒꯤ ꯌꯧꯔꯝꯃꯤ, ꯊꯦꯡꯅꯐꯝ ꯉꯝꯗꯕꯩ ꯇꯧꯅꯤ ꯍꯧꯖꯤꯛꯁꯦ꯫ ꯀꯥꯞꯅꯐꯝ ꯂꯩꯇꯕ꯫ ꯆꯤꯡꯗꯣꯜ ꯑꯃꯒ ꯆꯤꯡꯗꯣꯜ ꯑꯃꯒꯤ ꯊꯥꯞꯅꯕꯀꯣ, ꯑꯃꯒ ꯑꯃꯒ ꯂꯥꯜꯂ ꯆꯠꯐꯝ ꯍꯦꯛ ꯂꯩꯅꯗꯕ, ꯑꯗꯨꯒꯤ ꯋꯥꯅꯤ꯫ ꯑꯗꯨꯒ ꯊꯃꯣꯏꯗꯗꯤ ꯌꯥꯝ ꯀꯟꯅ ꯋꯥꯡꯅꯔꯕꯅꯤ ꯇꯦꯟꯁꯟꯁꯦ꯫ ꯑꯗꯨꯗ ꯃꯁꯤꯗ ꯅꯥꯒꯥꯒꯤꯗ ꯌꯥꯎꯕ, ꯅꯥꯒꯥ ꯆꯤꯟꯕ ꯀꯥꯡꯂꯨꯞ ꯐꯨꯔꯨꯞ ꯈꯔ ꯈꯔꯅꯗꯤ ꯑꯩꯈꯣꯏꯗꯤ ꯌꯥꯎꯗ꯭ꯔꯤ ꯀꯥꯏꯅ ꯃꯣꯏꯅ ꯈꯟꯖꯔꯒ ꯂꯩꯕꯗꯨꯅ ꯇꯣꯉꯥꯟꯕ ꯋꯥꯐꯝ ꯑꯃꯅꯤꯀꯣ꯫ ꯍꯣꯏ, ꯂꯥꯟ ꯄꯥꯝꯖꯗꯕ, ꯑꯩꯈꯣꯏ ꯚꯥꯏꯑꯣꯂꯦꯟꯁ ꯄꯥꯝꯖꯗꯕꯗꯨꯗꯤ ꯃꯤꯑꯣꯏꯕꯒꯤ ꯌꯥꯝ ꯐꯖꯩ ꯑꯗꯨꯕꯨꯗꯤꯀꯣ꯫ ꯑꯗꯨꯕꯨ ꯀꯨꯀꯤꯒꯤ ꯂꯩꯔꯤꯕ ꯃꯦꯟꯇꯥꯂꯤꯇꯤ, ꯀꯨꯀꯤꯒꯤ ꯁ꯭ꯇꯥꯏꯜꯁꯤꯗꯗꯤ, ꯀꯨꯀꯤꯒꯤ ꯂꯝꯆꯠꯁꯤꯗꯗꯤ ꯃꯣꯏꯅ ꯈꯜꯂꯤ ꯋꯥꯈꯜꯗꯨ ꯆꯥꯟꯅꯒꯗ꯭ꯔꯥ ꯆꯥꯟꯅꯔꯣꯏꯗ꯭ꯔꯗꯤ ꯂꯥꯛꯀꯗꯕ ꯃꯇꯝꯗ ꯑꯗꯨꯝ ꯄꯥꯎꯈꯨꯝ ꯑꯣꯏꯖꯔꯁꯅꯨ꯫ ꯊꯦꯡꯅꯔꯤꯕ ꯊꯣꯛꯏꯕ ꯊꯧꯗꯣꯛꯁꯤꯡꯗꯨꯅ ꯃꯣꯏꯅ ꯃꯗꯨꯒꯤ ꯑꯦꯛꯁꯄꯤꯔꯤꯌꯦꯟꯁꯇꯨꯅ ꯃꯗꯨꯒꯤ ꯃꯣꯏꯅ ꯉꯁꯥꯏꯒꯤ ꯈꯜꯂꯝꯃꯤꯕ ꯋꯥꯈꯜꯗꯣ ꯆꯨꯝꯕ ꯆꯨꯝꯗꯕ ꯂꯦꯞꯆꯔꯁꯅꯨ ꯍꯥꯏꯕꯁꯦ ꯑꯩ ꯑꯗꯨꯃꯥꯏꯅ ꯊꯝꯅꯤꯡꯉꯦ꯫ ꯑꯗꯨꯕꯨ ꯑꯣꯖꯥ, ꯍꯧꯖꯤꯛ ꯐꯥꯎꯒꯤ ꯂꯩꯕ ꯁ꯭ꯇꯦꯇꯁ ꯑꯁꯤꯗ ꯑꯩꯈꯣꯏꯒꯤ ꯁꯤꯚꯤꯜ ꯁꯣꯁꯥꯏꯇꯤ ꯑꯣꯔꯒꯅꯥꯏꯖꯦꯁꯟꯁꯤꯡ, ꯃꯤꯌꯥꯝꯒꯤ ꯍꯥꯏꯕ ꯇꯥꯔꯦ, ꯃꯤꯌꯥꯝꯒꯤ ꯂꯦꯚꯦꯜꯗꯒꯤ ꯑꯃꯒ ꯑꯃꯒ ꯕ꯭ꯂꯦꯝꯗꯤ ꯑꯗꯨꯝ ꯇꯧꯅꯩ, ꯆꯦꯁꯦ ꯑꯗꯨꯝ ꯊꯣꯛꯂꯛꯑꯦ, ꯃꯣꯏꯅ ꯍꯥꯞꯄꯅꯦ, ꯑꯗꯨ ꯇꯧꯕꯅꯤ, ꯃꯣꯏ ꯂꯥꯟꯕꯅꯤ ꯈꯣꯠꯄꯅꯦꯅ꯫ ꯑꯗꯨꯒ ꯑꯅꯤꯁꯤꯒꯤ ꯈꯠꯅꯔꯤꯕ ꯑꯅꯤꯁꯤ ꯈꯠꯅꯗꯅꯕ ꯑꯗꯨꯒ ꯂꯣꯏꯁꯤꯟꯅꯕꯒꯤ ꯍꯥꯏꯇꯥꯔꯦ, ꯕ꯭ꯂꯦꯝ ꯒꯦꯝꯒꯤ ꯃꯍꯨꯠꯇ ꯄꯤꯁ ꯒꯦꯝꯒꯤ ꯃꯥꯏꯀꯩꯗ ꯆꯪꯁꯤꯟꯕ ꯉꯝꯅꯗ꯭ꯔꯤꯁꯦ, ꯃꯁꯤ ꯃꯈꯣꯏꯁꯤ ꯏꯟꯇꯦꯟꯁꯅꯦꯜꯂꯤ ꯉꯝꯗ꯭ꯔꯤꯕ꯭ꯔꯥ, ꯉꯝꯍꯟꯗ꯭ꯔꯤꯕ꯭ꯔꯥ, ꯀꯃꯥꯏꯅ ꯌꯦꯡꯕꯤꯕ? ꯑꯅꯤꯃꯛꯅꯦ꯫ ꯉꯝꯁꯨ ꯉꯝꯗꯕꯅꯦ, ꯑꯗꯨꯒ ꯉꯝꯁꯨ ꯉꯝꯍꯟꯗꯕꯅꯦꯕ꯫ ꯉꯝꯍꯟꯗꯕ ꯍꯥꯏꯁꯤꯅ ꯒꯣꯔꯃꯦꯟ ꯑꯣꯐ ꯏꯟꯗꯤꯌꯥ, ꯃꯅꯤꯄꯨꯔꯒ ꯒꯣꯔꯃꯦꯟ ꯑꯣꯐ ꯏꯟꯗꯤꯌꯥꯒ ꯑꯅꯤꯃꯛ, ꯑꯃꯅ ꯑꯗꯨꯝ ꯈꯟꯅꯅꯕ, ꯃꯈꯥ ꯆꯠꯊꯅꯕ ꯁꯤꯟꯕ ꯒꯣꯔꯃꯦꯟ ꯑꯣꯐ ꯏꯟꯗꯤꯌꯥꯒꯤꯅ꯫ ꯃꯅꯤꯄꯨꯔ ꯒꯣꯔꯃꯦꯟꯅ ꯑꯩꯈꯣꯏ ꯃꯄꯥꯡꯒꯜ ꯁꯣꯟꯕꯒꯤ ꯍꯩꯇꯕꯒꯤ, ꯑꯗꯩ ꯉꯝꯗꯕꯅꯦꯕ꯫ ꯑꯗꯨꯒ ꯑꯅꯤꯁꯤ ꯀꯩꯅꯣꯅꯦ, ꯑꯅꯤꯃꯛ ꯉꯝꯅꯗꯕꯒꯤ ꯃꯔꯝꯁꯤ ꯀꯩꯅꯣ ꯍꯥꯏꯀꯥꯟꯗ, ꯁꯦ ꯀꯟꯅ ꯃꯨꯛꯅꯕ ꯑꯅꯤꯁꯤ ꯄꯤꯁꯀꯤ ꯂꯝꯕꯤꯗ ꯂꯥꯛꯄ ꯍꯥꯏꯁꯦ ꯇꯪꯈꯥꯏꯗ ꯈꯔꯒ ꯍꯟꯗꯣꯛꯅꯒꯗꯕꯅꯦꯕ꯫ ꯃꯥ ꯃꯥꯒꯤ ꯂꯩꯔꯝꯃꯤꯕ ꯍꯥꯟꯅꯒꯤ ꯁ꯭ꯇꯦꯟ ꯄꯣꯖꯤꯁꯟꯗꯨꯗꯒꯤ ꯈꯔ ꯈꯔ ꯍꯟꯗꯣꯛꯅꯔꯀꯥꯟꯗ ꯄꯤꯁꯀꯤ ꯂꯝꯕꯤ ꯑꯃꯗ ꯂꯥꯛꯇꯣꯏꯅꯦꯕ꯫ ꯑꯗ ꯈꯔ ꯅꯥꯒꯥꯔꯣꯝ ꯁꯥꯏꯠꯀꯤꯗꯤ ꯈꯔ ꯍꯟꯗꯣꯛꯑꯁꯨ ꯌꯥꯅꯦꯕ꯫ ꯅꯍꯥꯟ ꯖꯨꯟ ꯇꯥꯡ 1ꯗ ꯐꯥꯎꯕ ꯊꯥꯗꯣꯛꯀꯦ ꯇꯧꯔꯝꯃꯤ꯫ ꯊꯥꯗꯣꯛꯀꯦ ꯇꯧꯔꯝꯃꯤꯕꯅꯦ꯫ ꯃꯣꯏꯗꯤ ꯍꯟꯗꯣꯛꯑ ꯌꯥꯅꯦꯕ꯫ ꯈꯔ ꯂꯤꯕꯔꯦꯜ ꯑꯣꯏꯕ ꯅꯥꯒꯥꯅ ꯈꯔ ꯑꯗꯨꯝ ꯍꯦꯟꯕꯅꯦꯕ꯫ ꯌꯦꯜꯍꯧꯃꯤ ꯍꯥꯏꯁꯦ ꯑꯗꯨꯅꯤꯅꯦ, ꯈꯔ ꯂꯤꯕꯔꯦꯜ ꯑꯣꯏꯕꯅꯦ꯫ ꯑꯗꯨꯒ ꯀꯨꯀꯤꯒꯤꯗꯤ ꯃꯣꯏꯗꯤ ꯃꯣꯏꯅ ꯍꯥꯏꯕ ꯋꯥꯐꯝꯗꯣ ꯑꯩꯈꯣꯏꯗꯤ ꯀꯔꯤꯒꯨꯝꯕ ꯑꯝꯇ ꯍꯣꯡꯉꯣꯏ ꯍꯥꯏꯕꯅꯦꯕ꯫ ꯑꯩꯗꯤ ꯑꯩꯅ ꯍꯥꯏꯈꯤꯕ ꯋꯥꯐꯝꯗꯨꯗꯒꯤ ꯁꯨꯡꯍꯣꯡ ꯍꯣꯡꯉꯣꯏ ꯍꯥꯏꯕꯅꯦꯕ꯫ ꯑꯗꯨꯒ ꯅꯥꯒꯥꯒꯤꯅ ꯈꯔ ꯍꯣꯡꯉꯣ ꯍꯥꯏ, ꯑꯗꯨꯗꯤ ꯌꯥꯗꯦꯗꯅ, ꯈꯔ ꯍꯣꯡꯗꯣꯛꯅꯕ ꯑꯃ ꯆꯪꯉꯤꯗꯅ꯫ ꯑꯗꯨꯅ ꯀꯨꯀꯤꯒꯤ ꯁ꯭ꯇꯦꯟꯗꯤ ꯁꯨꯡꯍꯣꯡ ꯍꯣꯡꯗꯦꯕ꯫ ꯍꯣꯡꯉꯣꯏꯁꯨ ꯍꯥꯏꯌꯦꯕ ꯃꯣꯏꯗꯤ꯫ ꯐꯣꯡꯅꯁꯨ ꯑꯗꯨꯝ ꯍꯥꯏꯖꯩꯌꯦꯕ꯫ Until and unless our demands are met. Our demandꯗꯤ ꯀꯩꯅꯣ, ꯃꯣꯏꯒꯤ ꯗꯤꯃꯥꯟꯗꯗꯤ ꯀꯩꯅꯣ ꯍꯥꯏ ꯀꯥꯟꯗ UT꯫ ꯀꯔꯝꯕ ꯌꯨꯅꯤꯇꯤ? ꯑꯩꯈꯣꯏꯒꯤ ꯂꯦꯖꯤꯁꯂꯦꯇꯤꯚ ꯑꯦꯁꯦꯝꯕ꯭ꯂꯤ ꯂꯩꯕ, ꯑꯁꯨꯝꯕ UT ꯑꯃ ꯄꯤꯌꯨ ꯍꯥꯏ, ꯌꯨꯅꯤꯌꯟ ꯇꯦꯔꯤꯇꯣꯔꯤ ꯑꯃ ꯄꯤꯌꯨ ꯍꯥꯏꯕꯅꯦꯕ꯫ ꯁꯨꯡꯍꯣꯡ ꯍꯣꯡꯕꯤꯗꯦꯕ꯫ ꯁꯨꯡꯍꯣꯡ ꯍꯣꯡꯗꯦꯀꯣ, ꯃꯤ ꯁ꯭ꯇꯦꯟ ꯀ꯭ꯂꯤꯌꯥꯔ ꯑꯣꯏꯀꯣ꯫ ꯑꯩꯈꯣꯏꯅ ꯃꯁꯤ ꯃꯅꯤꯄꯨꯔ ꯊꯨꯒꯥꯏꯅꯕ ꯍꯣꯠꯅꯩ ꯍꯥꯏꯕꯒꯤ ꯁꯥꯎꯖꯕꯗꯨꯅ ꯑꯃꯅꯤ, ꯑꯩꯈꯣꯏꯅ ꯁꯥꯎꯕꯗꯨꯅ ꯑꯃꯅꯦꯕ꯫ ꯑꯗꯨꯅ ꯃꯣꯏꯅ ꯇꯧꯔꯤꯕ ꯃꯣꯏꯒꯤ ꯑꯣꯏꯕꯗꯨꯗꯗꯤ ꯃꯣꯏꯒꯤꯗꯤ ꯁ꯭ꯇꯦꯟ ꯀ꯭ꯂꯤꯌꯥꯔ ꯑꯣꯏꯌꯦꯕ꯫ ꯁꯤꯐꯥꯎꯗ ꯑꯩꯈꯣꯏꯒꯤ ꯌꯦꯜꯍꯧꯃꯤ ꯃꯌꯥꯝꯁꯤꯅ ꯁꯨꯝ ꯀꯔꯥꯏꯋꯥꯏꯗ ꯀꯔꯥꯏꯋꯥꯏꯗ ꯁꯨꯝ ꯄꯪꯊꯗꯅ, ꯑꯁ, ꯌꯥꯔꯛꯈꯤꯅꯤ, ꯌꯥꯔꯛꯈꯤꯅꯤꯒ ꯁꯨꯝ ꯂꯩꯕꯒꯤ ꯐꯤꯕꯝꯁꯦ꯫ ꯆꯝꯖꯔꯕ ꯑꯍꯜ ꯑꯃꯅ, ꯃꯃꯥ ꯑꯃꯅ ꯃꯆꯥꯅꯨꯄꯥꯗꯨ ꯌꯥꯝ ꯅꯨꯡꯁꯤꯅ ꯌꯣꯛꯆꯕ ꯃꯊꯟ ꯄꯣꯛꯄ ꯃꯆꯥꯅꯨꯄꯥ ꯁꯤꯈ꯭ꯔ ꯃꯇꯨꯡꯗ ꯍꯤꯡꯉꯛꯈꯤꯅꯤ, ꯍꯤꯡꯉꯛꯈꯤꯅꯤ ꯁꯨꯝ ꯈꯟꯕꯒꯤ ꯐꯤꯕꯝꯗꯣ, ꯑꯗꯨꯒꯤ ꯃꯑꯣꯡ ꯑꯃ ꯂꯥꯛꯀꯗ꯭ꯔꯅ ꯈꯜꯂꯦꯕ꯫ ꯑꯗꯨꯅ ꯌꯦꯜꯍꯧꯃꯤꯁꯤꯡꯁꯨ ꯑꯩꯈꯣꯏ ꯍꯧꯖꯤꯛꯇꯤ ꯁꯤꯗꯗꯤ ꯃꯤꯀꯞ ꯊꯣꯛꯄ ꯌꯧꯔꯦꯅ ꯈꯟꯖꯩ ꯑꯩ ꯋꯥꯈꯜꯗ꯫ ꯑꯣꯀꯦ, ꯌꯦꯜꯍꯧꯃꯤꯁꯤꯡ ꯃꯤꯀꯞ ꯊꯣꯛꯄ ꯃꯊꯧ ꯇꯥꯔꯦ꯫ ꯑꯗꯨ ꯌꯦꯜꯍꯧꯃꯤꯁꯤꯡ ꯄꯨꯟꯕꯒꯤ ꯑꯩꯈꯣꯏ ꯀꯃꯤꯇꯤꯅꯆꯤꯡꯕ ꯁꯦꯝꯈꯤꯕꯁꯨ ꯑꯗꯨꯝ ꯂꯩꯔꯦ꯫ ꯀꯟꯚꯦꯟꯁꯟꯅꯆꯤꯡꯕꯁꯨ ꯄꯥꯡꯊꯣꯛꯈ꯭ꯔꯦ꯫ ꯑꯗꯨꯕꯨ ꯂꯥꯛꯏꯕ ꯋꯥꯐꯝꯗꯤ ꯍꯧꯖꯤꯛꯁꯤ ꯌꯦꯜꯍꯧꯃꯤ, ꯌꯦꯜꯍꯧꯃꯤ ꯅꯠꯇꯕ ꯅꯠꯇ꯭ꯔꯒ ꯃꯤꯇꯣꯞ ꯈꯟꯗꯣꯛꯄꯒꯤ ꯋꯥꯐꯝꯁꯤꯃ ꯌꯥꯝ ꯆꯥꯎꯅ ꯂꯩ ꯍꯥꯏꯕ ꯇꯥꯔꯦ꯫ ꯃꯤꯇꯣꯞꯁꯤꯡ ꯑꯁꯤꯅ ꯂꯝꯁꯤꯗ ꯑꯣꯀꯨꯄꯥꯏ ꯇꯧꯔꯒ ꯃꯈꯣꯏꯅ ꯂꯝꯁꯤꯗꯒꯤ ꯌꯨꯅꯤꯌꯟ ꯇꯦꯔꯤꯇꯣꯔꯤ ꯑꯃ, ꯃꯈꯣꯏꯒꯤ ꯇꯣꯉꯥꯟꯕ ꯍꯣꯝꯂꯦꯟ ꯑꯃ ꯇꯥꯜꯂꯛꯄꯗꯨꯗꯤ ꯌꯥꯔꯣꯏ꯫ ꯄꯨꯟꯅ ꯁꯤꯇꯤꯖꯟ ꯑꯃ ꯑꯣꯏꯅ ꯂꯩꯃꯤꯟꯅꯁꯤ ꯍꯥꯏꯕꯗꯨꯗꯤ ꯌꯥꯒꯅꯤ, ꯁꯤꯇꯤꯖꯟ ꯐꯥꯎꯕꯗꯤ꯫ ꯑꯗꯨꯒ ꯃꯗꯨꯗꯒꯤ ꯍꯦꯟꯖꯤꯜꯂꯛꯑꯒ ꯂꯝꯁꯤꯗꯒꯤ ꯃꯈꯣꯏꯒꯤ ꯇꯣꯉꯥꯟꯕ ꯁꯦꯄꯔꯦꯠ ꯁ꯭ꯇꯦꯠꯀꯨꯝꯕ, ꯌꯨꯅꯤꯌꯟ ꯇꯦꯔꯤꯇꯣꯔꯤꯒꯨꯝꯕ ꯑꯃ ꯍꯣꯝꯂꯦꯟ ꯁꯦꯝꯒꯦ ꯍꯥꯏꯕꯗꯨꯗꯤ ꯌꯥꯔꯣꯏ ꯍꯥꯏꯕꯅꯤ꯫ ꯑꯗꯨꯅ ꯃꯗꯨ ꯈꯟꯗꯣꯛꯅꯕꯒꯤꯗꯃꯛꯇ ꯃꯅꯤꯄꯨꯔꯗ NRC ꯇꯧꯕꯤꯌꯨ ꯍꯥꯏ꯫ ꯂꯩꯉꯥꯛꯀꯤ ꯃꯥꯏꯀꯩꯗꯒꯤ SIRꯁꯨ ꯔꯦꯁꯄꯣꯟꯁ ꯑꯃ ꯑꯣꯏꯅ SIR ꯇꯧꯕ ꯍꯧꯈ꯭ꯔꯦ꯫ ꯑꯗꯨꯕꯨ SIRꯁꯤꯅ ꯀꯌꯥꯝ ꯈꯟꯗꯣꯛꯄ ꯉꯝꯕ ꯉꯝꯗꯕꯅ ꯇꯣꯉꯥꯟꯕ ꯑꯃ ꯂꯩꯈ꯭ꯔꯦ꯫ ꯑꯗꯨꯒ ꯃꯤꯅꯤꯁꯇ꯭ꯔꯤꯒꯤ ꯃꯥꯏꯀꯩꯗꯒꯤꯁꯨ ꯍꯥꯏꯁꯤ ꯑꯩꯈꯣꯏꯒꯤ ꯏꯃꯤꯒ꯭ꯔꯦꯁꯟ ꯑꯦꯟ ꯐꯣꯔꯦꯅꯔꯁ ꯑꯦꯛ 2025ꯀꯤ ꯃꯈꯥꯗ ꯃꯁꯤꯗꯤ ꯑꯣꯟꯒꯣꯌꯤꯡ ꯄ꯭ꯔꯣꯁꯦꯁ ꯑꯃꯅꯤ꯫ ꯐꯣꯔꯦꯅꯔꯁꯤꯡ ꯃꯁꯛ ꯈꯪꯗꯣꯛꯑꯒ ꯌꯥꯎꯔꯝ ꯇꯥꯔꯒꯗꯤ ꯃꯗꯨ ꯗꯤꯇꯦꯛ ꯇꯧꯔꯒ ꯗꯤꯄꯣꯔꯠ ꯇꯧꯕ ꯍꯥꯏꯁꯤꯗꯤ ꯑꯗꯨꯝ ꯆꯠꯊꯔꯒ ꯂꯩꯕ꯫ ꯁꯤꯒꯤ ꯍꯥꯟꯅꯗꯤ ꯐꯣꯔꯦꯅꯔꯁ ꯑꯦꯛ ꯍꯥꯏꯔꯝꯃꯤ, ꯍꯧꯖꯤꯛꯇꯤ ꯏꯃꯤꯒ꯭ꯔꯦꯁꯟ ꯑꯦꯟ ꯐꯣꯔꯦꯅꯔꯁ ꯑꯦꯛ ꯑꯅ 2025ꯗꯒꯤ ꯑꯣꯟꯈ꯭ꯔꯦ꯫ ꯁꯤꯒꯤ ꯃꯈꯥꯗ ꯑꯗꯨꯝ ꯑꯣꯟꯒꯣꯌꯤꯡ ꯄ꯭ꯔꯣꯁꯦꯁ ꯑꯃꯈꯛꯅꯤ ꯍꯥꯏꯗꯅ ꯑꯩꯈꯣꯏꯒꯤ ꯏꯟꯅꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇ꯭ꯋꯦꯟꯁꯤꯒꯤ MPꯅ ꯍꯪꯉꯨꯕ ꯀꯣꯏꯁꯟ ꯑꯃꯒꯤ ꯄꯥꯎꯈꯨꯝꯗꯁꯨ ꯑꯗꯨꯃꯥꯏꯅ ꯄꯤꯔꯛꯈꯤ ꯍꯥꯏꯇꯥꯔꯦ꯫ ꯁꯤ this is an ongoing process꯫ ꯑꯗꯨꯅ ꯏꯂꯤꯒꯦꯜ ꯏꯃꯤꯒ꯭ꯔꯦꯟꯠ ꯅꯠꯇ꯭ꯔꯒ ꯐꯣꯔꯦꯅꯔꯁ ꯈꯟꯗꯣꯛꯄꯒꯤꯗꯃꯛꯁꯤꯃ ꯑꯦꯛ ꯑꯃꯒꯤ ꯃꯈꯥꯗ ꯆꯠꯊꯖꯔꯤ꯫ ꯑꯗꯨꯒꯤ ꯑꯃꯅ SIR ꯍꯧꯖꯤꯛ ꯈꯔ ꯈꯔ ꯇꯧꯕ ꯍꯧꯔꯦ꯫ SIR ꯑꯩꯈꯣꯏꯒꯤ ꯏꯂꯦꯛꯇꯣꯔꯦꯜ ꯔꯣꯜꯗ ꯐꯣꯔꯦꯅꯔ ꯌꯥꯎꯔꯝꯃꯒꯗꯤ ꯂꯧꯊꯣꯛꯀꯅꯤ ꯍꯥꯏꯗꯅ꯫ ꯑꯗꯒꯤ NRCꯁꯤꯃ ꯗꯤꯃꯥꯟ ꯇꯧꯔꯤ, ꯁꯤꯗꯗꯤ ꯂꯩꯉꯥꯛꯅꯁꯨ ꯀꯩꯝ ꯍꯥꯏꯗ꯭ꯔꯤ꯫ ꯑꯗꯨꯕꯨ ꯚꯦꯔꯤ ꯔꯤꯁꯦꯟꯠꯂꯤ ꯑꯩꯈꯣꯏꯒꯤ MHAꯒꯤ ꯃꯥꯏꯀꯩꯗꯒꯤ ꯍꯥꯏꯈꯤꯕꯁꯦ, High Level Committee on Demographic Change ꯑꯃ ꯃꯦꯒꯤ ꯇꯥꯡ 26ꯇ ꯃꯁꯤ ꯑꯄꯣꯏꯟꯠ ꯇꯧꯔꯦ꯫ ꯑꯗꯨꯒ ꯂꯩꯕꯥꯛꯁꯤꯗ ꯆꯪꯉꯛꯄ ꯑꯩꯈꯣꯏꯒꯤ ꯇꯣꯉꯥꯟ ꯇꯣꯉꯥꯟꯕ ꯏꯂꯤꯒꯦꯜ ꯏꯃꯤꯒ꯭ꯔꯦꯟꯠꯁꯤꯡ ꯍꯥꯏꯇꯥꯔꯦ, ꯗꯦꯃꯣꯒ꯭ꯔꯥꯐꯤꯛ ꯏꯝꯕꯦꯂꯦꯟꯁ ꯊꯣꯛꯂꯤꯕ, ꯆꯦꯟꯖ ꯊꯣꯛꯂꯤꯕ ꯃꯌꯥꯝꯁꯦ ꯐꯖꯅ ꯈꯪꯗꯣꯛꯀꯅꯤ ꯍꯥꯏꯕꯒꯤ ꯋꯥꯐꯝ ꯑꯃ ꯊꯝꯈꯤ ꯍꯥꯏꯇꯥꯔꯦ꯫ ꯑꯗꯨꯅ ꯁꯨꯝꯕ ꯋꯥꯐꯝ ꯃꯌꯥꯝ ꯑꯃ ꯂꯥꯛꯆꯕ ꯇꯥꯔꯒꯁꯨ ꯑꯩꯈꯣꯏ ꯃꯅꯤꯄꯨꯔꯗ ꯌꯦꯜꯍꯧꯃꯤꯁꯤꯡ, ꯌꯦꯜꯍꯧꯃꯤ ꯅꯠꯇꯕꯁꯤꯡꯗꯨꯅ ꯂꯝꯁꯦ ꯈꯣꯞꯆꯠꯂꯒ ꯂꯝꯁꯦ ꯃꯈꯣꯏꯒꯤꯅꯤ ꯀ꯭ꯂꯦꯝ ꯇꯧꯔꯤ, ꯑꯗꯨꯒ ꯁ꯭ꯇꯦꯠ ꯑꯃ ꯐꯪꯗ꯭ꯔꯤ ꯐꯥꯎꯕ ꯅꯠꯇ꯭ꯔꯒ ꯉꯁꯥꯏꯒꯤ UT ꯑꯃ ꯐꯪꯗ꯭ꯔꯤ ꯐꯥꯎꯕ ꯁ꯭ꯇꯦꯟ ꯍꯣꯡꯉꯣꯏ ꯍꯥꯏꯕꯒꯤ ꯋꯥꯐꯝꯁꯦ ꯂꯥꯛꯑꯀꯥꯟꯁꯤꯗ ꯉꯁꯥꯏ NRC ꯇꯧꯕ ꯅꯠꯇ꯭ꯔꯒ ꯃꯤꯇꯣꯞ ꯈꯟꯗꯣꯛꯄ ꯍꯥꯏꯕꯁꯤ ꯌꯥꯒꯗꯧꯔꯤꯕ꯭ꯔꯥ? ꯃꯤꯇꯣꯞ ꯈꯟꯗꯣꯛꯀꯅꯤ ꯍꯥꯏꯕꯒꯤ ꯗꯤꯃꯥꯟ ꯅꯠꯇ꯭ꯔꯒ ꯈꯟꯗꯣꯛꯀꯗꯧꯔꯦ ꯍꯥꯏꯕ ꯇꯧꯔꯛ ꯇꯥꯔꯒꯗꯤ ꯏꯔꯥꯡꯁꯦ ꯑꯃꯨꯛꯀ ꯍꯦꯟꯅ ꯃꯈꯥ ꯁꯥꯡꯊꯔꯛꯄ, ꯍꯦꯟꯅ ꯀꯟꯖꯜꯂꯛꯄ, ꯁꯤꯒꯤ ꯐꯤꯕꯝꯗ ꯑꯗꯨꯝ ꯂꯩꯕꯒꯤ ꯃꯑꯣꯡ ꯂꯩꯒꯗꯧꯔꯤꯕ? ꯀꯃꯥꯏꯅ ꯌꯦꯡꯕꯤꯕ? ꯒꯣꯔꯃꯦꯟ ꯑꯣꯐ ꯏꯟꯗꯤꯌꯥꯒꯤꯁꯤ ꯃꯤꯇꯣꯞ ꯈꯟꯗꯣꯛꯀꯅꯤ ꯍꯥꯏꯕ ꯃꯥꯟꯗꯦ, ꯃꯣꯏꯁꯦ ꯃꯤꯇꯣꯞ ꯀꯟꯊꯣꯛꯀꯅꯤ ꯍꯥꯏꯕ ꯃꯥꯜꯂꯦ, ꯀꯟꯊꯣꯛꯄ꯫ ꯃꯣꯏꯗ ꯑꯩꯈꯣꯏꯅ ꯆꯠꯈ꯭ꯔꯣ ꯈꯣꯠꯈ꯭ꯔꯣ ꯍꯥꯏ ꯌꯥꯔꯣꯏ, ꯑꯩꯈꯣꯏ ꯃꯣꯏ ꯀꯜꯂꯒ ꯊꯝꯕꯒꯤꯀꯣ, ꯀꯜꯂꯒ ꯊꯝꯗꯣꯏꯅꯦ, ꯃꯣꯏꯅ ꯀꯟꯈꯠꯀꯅꯤ ꯍꯥꯏꯕ ꯃꯥꯜꯂꯦꯕ ꯃꯣꯏꯁꯦꯀꯣ, ꯃꯤꯇꯣꯞ ꯀꯟꯈꯠꯀꯅꯦꯅ꯫ ꯃꯔꯝꯗꯤ ꯃꯃꯥꯡꯗ ꯌꯦꯡꯕꯤꯌꯨ, ꯃꯣꯏꯅ, ꯑꯩꯈꯣꯏꯅ ꯁꯨꯝ ꯆꯤꯟꯅ ꯆꯤꯟꯅ ꯁꯨꯝ ꯍꯥꯏꯅꯕ ꯅꯠꯇꯕ, ꯑꯣꯐꯤꯁꯤꯌꯦꯜ ꯅꯣꯇꯤꯐꯤꯀꯦꯁꯟ ꯑꯃ 2025ꯀꯤ ꯃꯦꯒꯤ ꯇꯥꯡ 19ꯗ ꯑꯩꯈꯣꯏꯒꯤ ꯃꯤꯅꯤꯁꯇꯔ ꯑꯣꯐ ꯍꯣꯝ ꯑꯦꯐꯤꯌꯥꯔꯁꯅ ꯊꯣꯛꯑꯦꯕ꯫ ꯀꯃꯥꯏꯅ ꯊꯣꯛꯑꯦ ꯍꯥꯏ ꯀꯥꯟꯗ, ꯏꯟꯗꯤꯌꯥꯒꯤ ꯌꯨꯅꯤꯌꯟ ꯇꯦꯔꯤꯇꯣꯔꯤ ꯈꯨꯗꯤꯡꯃꯛ, ꯁ꯭ꯇꯦꯠ ꯈꯨꯗꯤꯡꯃꯛꯇ ꯑꯩꯈꯣꯏꯒꯤ ꯃ꯭ꯌꯥꯟꯃꯥꯔ ꯑꯃꯗꯤ ꯕꯪꯒ꯭ꯂꯥꯗꯦꯁꯇꯒꯤ ꯆꯪꯉꯛꯄ ꯏꯂꯤꯒꯦꯜ ꯏꯃꯤꯒ꯭ꯔꯦꯟꯠꯁꯦ ꯈꯟꯗꯣꯛꯑꯣ꯫ ꯈꯟꯗꯣꯛꯑꯣ꯫ ꯊꯥ ꯑꯃꯒꯤ ꯃꯅꯨꯡꯗ ꯈꯟꯗꯣꯛꯑꯣ꯫ ꯑꯗꯨꯒ ꯃꯗꯨꯒꯤ ꯑꯦꯛꯁꯟ ꯇꯦꯀꯟ ꯔꯤꯄꯣꯔꯠꯇꯨ ꯃꯣꯏꯗ ꯄꯤꯔꯛꯑꯣ ꯍꯥꯏꯕꯅꯦꯕ꯫ ꯍꯥꯏꯗꯤ ꯃꯦ 19, 2000 ꯖꯨꯟꯒꯤ ꯇꯥꯡ 19 ꯐꯥꯎ꯫ 2025ꯀꯤ꯫ 25ꯀꯤ 19ꯗꯩꯅ 25ꯀꯤ ꯖꯨꯟꯒꯤ ꯇꯥꯡ 19 ꯐꯥꯎꯗ ꯊꯥ ꯑꯃ ꯐꯥꯔꯦꯕ꯫ ꯑꯇꯣꯞ ꯑꯇꯣꯞꯄ ꯁ꯭ꯇꯦꯠꯀꯤ, ꯑꯁꯥꯝꯒꯤ ꯀꯩꯀꯩ ꯃꯌꯥꯝ ꯇꯧꯅꯩ, ꯃꯅꯤꯄꯨꯔꯒꯤꯗ ꯀꯅꯥ ꯈꯟꯗꯣꯛꯈꯤꯒꯦꯕ? ꯗꯤꯇꯦꯛ ꯇꯧꯒꯗꯕꯅꯤ, ꯗꯤꯇꯦꯟ ꯇꯧꯒꯗꯕꯅꯤ, ꯗꯤꯄꯣꯔꯠ ꯇꯧꯒꯗꯕꯅꯦꯕ꯫ ꯀꯅꯥ ꯀꯅꯥ ꯃꯤꯇꯣꯞꯁꯦ ꯀꯅꯥ ꯀꯅꯥꯁꯨ ꯗꯤꯇꯦꯛ ꯇꯧꯒꯗꯕꯅꯦꯕ꯫ ꯈꯟꯗꯣꯛꯑ ꯃꯇꯨꯡꯗ ꯃꯣꯏꯗꯨ ꯃꯤꯇꯣꯞꯁꯤꯡꯉꯩꯅꯦ ꯈꯟꯗꯣꯛꯑ ꯃꯇꯨꯡꯗ ꯗꯤꯇꯦꯟ ꯇꯧꯔ ꯊꯝꯒꯗꯕꯅꯦꯕ꯫ ꯑꯗꯨꯒ ꯑꯃꯨꯛ ꯃꯣꯏꯒꯤ ꯃꯔꯤ ꯂꯩꯅꯕ ꯃꯊꯧꯗꯨ, ꯄ꯭ꯔꯣꯁꯦꯗꯔꯗꯨ ꯃꯌꯥꯝꯗꯨ ꯇꯧꯔꯒ ꯑꯩꯈꯣꯏꯒꯤ ꯊꯥꯗꯣꯛꯈꯤꯗꯧꯅꯦꯕ꯫ ꯑꯗꯨ ꯃꯅꯤꯄꯨꯔꯗ ꯀꯅꯥ ꯇꯧꯒꯦꯕ? ꯃꯅꯤꯄꯨꯔꯒꯤ ꯍꯣꯝ ꯗꯤꯄꯥꯔꯠꯃꯦꯟꯅ ꯁꯤꯒꯨꯝꯕ ꯃꯤ ꯑꯁꯨꯛ ꯈꯟꯇꯣꯛꯑꯦ, ꯑꯁꯨꯛ ꯇꯧꯔꯦꯒꯁꯦ ꯍꯥꯏꯕ ꯉꯝꯕ꯭ꯔꯕ? ꯑꯝꯇ ꯈꯟꯇꯣꯛꯇꯦꯕ꯫ ꯑꯗꯨꯅ ꯃꯤꯇꯣꯞꯁꯦ ꯀꯟꯈꯠꯄꯅꯦꯕ꯫ ꯑꯩꯈꯣꯏ ꯀꯟꯊꯣꯛꯄꯒ ꯍꯥꯏꯕꯗꯣ, ꯑꯁ ꯃꯤꯁꯦ ꯐꯥꯁꯦ, ꯑꯩꯈꯣꯏ ꯀꯟꯊꯣꯛꯄꯒ ꯍꯥꯏꯇꯥꯔꯦꯀꯣ, ꯃꯩꯇꯩꯂꯣꯟꯗꯀꯣ꯫ ꯀꯟꯊꯣꯛꯑ ꯊꯝꯕ, ꯑꯁ ꯃꯥꯗꯤ ꯀꯟꯈꯠꯂ ꯊꯝꯕꯗꯨꯅꯦꯕ ꯀꯟꯊꯣꯛꯑ ꯊꯝꯕ ꯍꯥꯏꯁꯦ ꯑꯩꯈꯣꯏꯅ ꯅꯥꯀꯟꯗꯀꯣ꯫ ꯑꯗꯨꯃꯥꯏꯅ ꯀꯟꯈꯠꯂ ꯊꯝꯕꯅꯦꯕ ꯒꯣꯔꯃꯦꯟ ꯑꯣꯐ ꯏꯟꯗꯤꯌꯥꯅ ꯊꯝꯃꯤꯁꯦ꯫ ꯍꯧꯖꯤꯛ ꯀꯗꯥꯏꯗ ꯃꯤꯇꯣꯞ ꯈꯟꯗꯣꯛꯄ ꯍꯥꯏꯁꯦ ꯂꯣꯏ ꯆꯠꯅꯅꯤ꯫ ꯑꯗꯣ ꯑꯥꯏꯟ ꯑꯁꯦ ꯇꯧꯕꯨ ꯇꯧꯗꯗꯤ ꯄꯦꯄꯔ ꯇꯥꯏꯒꯔ ꯑꯣꯏꯅ ꯂꯩꯌꯦꯕ꯫ ꯃꯅꯤꯄꯨꯔꯗ ꯂꯤꯀꯔ ꯄ꯭ꯔꯣꯍꯤꯕꯤꯁꯟ ꯑꯦꯛ ꯂꯩꯌꯦꯕ, ꯌꯨ ꯊꯤꯡꯕꯒꯤ ꯑꯥꯏꯟ ꯂꯩꯖꯩꯌꯦꯕ꯫ ꯑꯗꯣ ꯑꯣꯏꯅꯅ ꯍꯧꯖꯤꯛ ꯃꯩꯔꯥ ꯄꯥꯏꯕꯤ ꯃꯌꯥꯝꯅ ꯏꯍꯧ ꯇꯧꯔꯒ ꯒꯣꯔꯃꯦꯟꯗ ꯍꯥꯏꯁꯦ, ꯑꯩꯈꯣꯏ ꯁꯤ ꯑꯥꯏꯟ ꯂꯩꯖꯩ ꯑꯗꯨꯝ ꯈꯨꯝꯃꯛꯄꯒꯤ ꯐꯤꯕꯝꯅꯦꯕ꯫ ꯑꯗꯨꯝꯕꯅꯦꯕ ꯃꯣꯏ ꯍꯥꯏꯁꯦ꯫ ꯐꯣꯔꯦꯅꯔꯒꯤ, ꯏꯃꯤꯒ꯭ꯔꯦꯟꯒꯤ ꯊꯕꯛ ꯂꯣꯏ ꯇꯧꯔꯤ꯫ ꯊꯕꯛ ꯂꯣꯏ ꯂꯩꯔꯤ, ꯑꯩꯈꯣꯏ ꯆꯦ ꯆꯥꯡ ꯁꯨꯃꯥꯏꯅ ꯇꯧꯔꯤ, ꯁꯤꯒꯤ ꯑꯥꯏꯟ ꯂꯩꯖꯔꯤ, ꯁꯤꯒꯤ ꯃꯇꯨꯡ ꯏꯟꯅ ꯑꯗꯨꯝ ꯇꯧꯅꯤ, as per the rule of the land, ꯁꯤ ꯁꯨꯃꯥꯏ ꯁꯨꯃꯥꯏꯅ ꯇꯧꯅꯤ, ꯁꯤ ꯂꯩꯕꯥꯛꯁꯤ ꯑꯥꯏꯟꯁꯤꯒꯤ ꯃꯇꯨꯡ ꯏꯟꯅ ꯑꯩꯈꯣꯏ ꯊꯕꯛ ꯇꯧꯅꯤ ꯈꯣꯠꯅꯤ, ꯑꯥꯏꯟ ꯑꯁꯤꯗꯤ ꯍꯦꯛꯇ ꯇꯍꯥ ꯇꯍꯥ ꯇꯧꯕ ꯌꯥꯗꯦ, ꯑꯗꯨꯃꯥꯏꯅ ꯈꯨꯝꯃꯒ ꯂꯩꯊꯣꯛ ꯂꯩꯁꯤꯟ ꯌꯥꯝꯅ ꯂꯩꯌꯦꯕ ꯑꯥꯏꯟ ꯑꯁꯤꯗꯗꯤ꯫ ꯑꯗꯨꯒꯤ ꯃꯑꯣꯡꯗꯨꯅꯦꯕ꯫ ꯈꯨꯝꯗ ꯈꯨꯝꯃꯒꯅ ꯍꯦꯛꯇ ꯑꯗꯨ ꯍꯦꯛꯇ ꯑꯣꯏꯕ, ꯑꯗꯨꯒ ꯑꯑꯣꯏꯅꯕꯗꯣ ꯑꯩꯈꯣꯏꯒꯤ ꯑꯁꯦꯡꯕꯗ ꯀꯗꯥꯏ ꯐꯥꯎꯕ ꯁꯦꯡꯅ, ꯀꯗꯥꯏ ꯐꯥꯎ ꯊꯋꯥꯏ ꯌꯥꯎꯅ ꯇꯧꯔꯤꯒꯦ ꯍꯥꯏꯕꯗꯨꯅꯦꯕ ꯍꯧꯖꯤꯛ ꯑꯩꯈꯣꯏꯅ ꯏꯟꯅꯔꯤꯁꯦ꯫ ꯑꯗꯨꯒꯤ ꯃꯣꯏꯅ ꯊꯃꯣꯏ ꯁꯦꯡꯉꯕꯨ, ꯒꯣꯔꯃꯦꯟ ꯑꯣꯐ ꯏꯟꯗꯤꯌꯥꯅ ꯊꯃꯣꯏ ꯁꯦꯡꯉꯕꯨ ꯀꯗꯥꯏꯗꯅꯣꯕ ꯁꯤꯗ ꯑꯁꯨꯛ ꯌꯥꯝꯕ ꯃꯤꯇꯣꯞ ꯑꯃ ꯂꯩꯁꯦ? SIRꯅ ꯀꯃꯥꯏꯅ ꯃꯤꯇꯣꯞ ꯈꯟꯗꯣꯛꯄ ꯉꯝꯗꯣꯏꯅꯣꯕ? SIRꯗꯤ ꯑꯩꯈꯣꯏ ꯑꯣꯏꯅ, ꯌꯦꯜꯍꯧ ꯃꯤ ꯑꯩꯈꯣꯏ ꯑꯣꯏꯅ ꯃꯤꯇꯣꯞ ꯇꯥꯍꯧꯕꯒꯤ ꯐꯤꯕꯝ ꯂꯩ꯫ ꯐꯣꯝ ꯃꯦꯟꯕ ꯂꯥꯟꯕ ꯌꯥꯏꯀꯣ꯫ ꯍꯧꯖꯤꯛ SIR ꯍꯥꯏꯔꯒ ꯌꯥꯝ ꯄꯟꯕꯤꯔꯛꯄꯁꯦ ꯌꯥꯝ ꯅꯨꯡꯉꯥꯏꯔꯦ꯫ SIRꯗ ꯍꯧꯖꯤꯛ ꯃꯅꯤꯄꯨꯔꯒꯤ ꯂꯩꯕ ꯇꯣꯇꯦꯜ ꯚꯣꯇꯔꯁꯦ, ꯇꯣꯇꯦꯜ ꯏꯂꯦꯛꯇꯔꯁꯦ, ꯍꯧꯖꯤꯛ ꯃꯣꯏꯅ ꯁꯤ BLOꯁꯤꯡꯅ ꯅꯪ ꯁꯤ ꯃꯦꯜꯂꯒ ꯊꯥꯒꯠꯂꯣ, ꯃꯦꯜꯂꯒ ꯊꯥꯒꯠꯂꯣ, ꯌꯨꯝ ꯌꯨꯝꯗ ꯄꯤꯔꯝꯃꯦꯀꯣ꯫ ꯐꯣꯇꯣ ꯅꯨꯡꯇꯣ ꯁꯨꯃꯥꯏꯅ ꯀꯥꯞꯄꯣ ꯈꯣꯠꯂꯣ, ꯑꯗꯨꯗꯤ ꯂꯥꯏꯔꯦ꯫ ꯃꯦꯜꯂꯛꯄ ꯃꯇꯝꯁꯤꯗ ꯍꯩꯖꯗꯕ ꯃꯌꯥꯝꯁꯦ, ꯃꯁꯤ ꯁꯣꯏꯔꯛꯑꯒꯗꯤ, ꯃꯥꯁꯤ ꯁꯣꯏꯔꯛꯑꯒꯗꯤ ꯐꯣꯝ ꯃꯦꯟꯕ ꯁꯣꯏꯔꯗꯤ ꯃꯁꯥꯗꯣ ꯃꯤꯇꯣꯞ ꯇꯥꯗꯧ ꯅꯠꯇ꯭ꯔꯣ? ꯑꯩꯈꯣꯏꯁꯤ ꯃꯤꯇꯣꯞ ꯇꯥꯍꯟꯕꯒꯤ ꯐꯤꯕꯝ ꯂꯥꯛꯑꯦꯕ꯫ ꯑꯁꯤꯗꯅ ꯁꯤꯁꯤꯅ ꯃꯔꯝ ꯑꯣꯏꯔꯒ ꯐꯣꯝꯗꯨ ꯃꯦꯟꯕ ꯁꯣꯏꯗꯅꯕꯒꯤꯗꯃꯛꯇ ꯂꯣꯀꯦꯜ ꯀ꯭ꯂꯕꯁꯤꯡꯁꯤꯅꯁꯨ ꯈꯤꯇꯪ ꯑꯩꯈꯣꯏꯒꯤ ꯂꯩꯀꯥꯏ ꯂꯩꯀꯥꯏꯗꯨꯒꯤ ꯈꯔ ꯈꯔ ꯍꯩꯖꯗꯕ ꯃꯌꯥꯝꯗꯨꯗ ꯒꯥꯏꯗ ꯑꯃ ꯄꯤꯕꯤꯌꯣꯁꯨ ꯑꯩ ꯉꯁꯤꯒꯤ ꯁꯤꯒꯤ ꯁꯨꯃꯥꯏꯅ ꯕꯤꯌꯣꯟ ꯍꯦꯗꯂꯥꯏꯟꯁꯀꯤ ꯑꯩꯈꯣꯏ ꯈꯟꯅ ꯅꯩꯅꯕꯁꯤꯒꯤ ꯈꯨꯗꯣꯡꯆꯥꯕ ꯂꯧꯔꯒ ꯃꯅꯤꯄꯨꯔꯒꯤ ꯂꯣꯀꯦꯜ ꯀ꯭ꯂꯕꯁꯤꯡꯗ ꯑꯩ ꯁ꯭ꯄꯦꯁꯦꯜ ꯑꯩ ꯔꯤꯀ꯭ꯋꯦꯁ ꯇꯧꯖꯔꯤ꯫ ꯅꯠꯇ꯭ꯔꯒꯗꯤ ꯑꯩꯈꯣꯏ ꯑꯣꯏꯅ ꯃꯤꯇꯣꯞ ꯈꯟꯗꯣꯛꯁꯤ, ꯃꯤꯇꯣꯞ ꯂꯧꯊꯣꯛꯁꯤ, ꯇꯥꯟꯊꯣꯛꯁꯤ ꯍꯥꯏꯔꯀꯥꯟꯗ ꯑꯩꯈꯣꯏ ꯑꯣꯏꯅ ꯐꯣꯝ ꯃꯦꯟꯕꯗ ꯂꯥꯟꯗꯅ ꯑꯩꯈꯣꯏ ꯑꯣꯏꯅ ꯃꯤꯇꯣꯞ ꯇꯥꯍꯧꯕꯒꯤ ꯐꯤꯕꯝꯗꯣ ꯂꯥꯛꯑꯒꯗꯤ ꯑꯩꯈꯣꯏ ꯑꯄꯪꯕ ꯇꯥꯅꯦꯕ꯫ ꯑꯗꯨꯅ ꯃꯤ ꯌꯥꯝ ꯑꯦꯇꯦꯟꯇꯤꯞ ꯑꯣꯏꯕ ꯑꯃ ꯆꯪꯉꯦ, ꯑꯩꯈꯣꯏ ꯁꯤꯗ ꯄꯨꯛꯅꯤꯡ ꯌꯥꯝ ꯆꯪꯕ ꯑꯃ ꯆꯪꯉꯦꯕ꯫ SIRꯁꯤꯅꯗꯤ, ꯑꯗꯨꯕꯨ ꯃꯁꯤꯃꯛꯅ SIRꯁꯤꯅ ꯃꯤꯇꯣꯞ ꯈꯟꯗꯣꯛꯀꯅꯤ ꯍꯥꯏꯕ ꯃꯤꯗꯤ, ꯑꯩꯈꯣꯏꯅ ꯄꯥꯝꯃꯤꯕ ꯇꯥꯔꯒꯦꯠꯇꯨꯗꯤ ꯌꯧꯔꯣꯏꯕ꯫ ꯌꯧꯗ꯭ꯔꯒꯁꯨ ꯑꯁꯤꯒꯤꯅ ꯅꯥꯀꯜ ꯑꯃ ꯑꯩꯈꯣꯏꯅ ꯄꯥꯝꯃꯤꯕ ꯃꯤꯇꯣꯞ ꯈꯟꯗꯣꯛꯄꯒꯤ ꯇꯥꯔꯒꯦꯠ ꯌꯧꯗ꯭ꯔꯤꯉꯩ ꯃꯔꯛꯁꯤꯗ ꯑꯩꯈꯣꯏꯅ ꯑꯃꯨꯛ ꯐꯣꯝ ꯃꯦꯟꯕ ꯑꯃꯨꯛ ꯂꯥꯟꯖꯜꯂꯒ ꯑꯩꯈꯣꯏꯁꯨ ꯑꯃꯨꯛ ꯃꯔꯛꯇ ꯑꯗꯨꯝ ꯑꯗꯥꯏꯗ ꯑꯗꯨꯝ ꯆꯔꯥꯡ ꯈꯣꯏꯔꯥꯡꯅꯕ, ꯑꯗꯒꯤ ꯑꯩꯈꯣꯏ ꯃꯥꯡꯖꯕꯒꯤ ꯐꯤꯕꯝꯗꯣ ꯂꯩꯇꯅꯕ꯫ ꯍꯣꯏ, ꯇꯧꯔꯛꯑꯃꯤꯅ, ꯒꯣꯔꯃꯦꯟ ꯑꯣꯐ ꯏꯟꯗꯤꯌꯥꯅ ꯇꯧꯔꯛꯑꯃꯤꯅ ꯑꯩꯈꯣꯏꯅ ꯀꯩꯒꯨꯝꯕ ꯐꯣꯝ ꯃꯦꯟꯕ ꯐꯥꯎꯗꯤ ꯃꯦꯟꯅꯦꯅ ꯃꯦꯜꯂꯒꯗꯤ ꯆꯨꯝꯅ ꯃꯦꯟꯅꯕ ꯍꯣꯠꯅꯕ ꯑꯃ ꯆꯪꯉꯦꯕ꯫ ꯇꯧꯔꯛꯏꯕ ꯃꯑꯣꯡ, ꯃꯥꯅ ꯄꯤꯔꯤꯕ ꯑꯩꯈꯣꯏꯒꯤ ꯃꯦꯟꯐꯝꯒꯤ ꯄꯤꯔꯤ ꯃꯇꯦꯛꯁꯤꯡꯁꯤ ꯇꯧꯕꯗ ꯃꯤꯉꯣꯟꯗ ꯉꯥꯎꯒꯗꯕ, ꯀꯩꯗꯧꯕ ꯃꯤ ꯑꯁꯤ ꯃꯑꯣꯡ ꯃꯇꯧ ꯑꯃ ꯂꯩꯕ꯫ ꯇꯣꯏꯅ ꯇꯧꯕ ꯅꯠꯇꯕꯅꯤꯅ꯫ ꯇꯣꯏꯅ ꯇꯧꯕ ꯅꯠꯇꯕꯅꯤꯅ, ꯑꯗꯩ ꯅꯨꯄꯤꯁꯤꯡ ꯀꯩꯁꯤꯡ ꯌꯨꯝ ꯑꯇꯣꯞꯄꯗꯒꯤ ꯄꯥꯜꯂꯛꯄ ꯈꯣꯠꯂꯛꯄ, ꯍꯣꯡꯗꯣꯛ ꯍꯣꯡꯖꯤꯟ ꯇꯧꯕ ꯌꯥꯎꯔꯛꯄꯅꯤꯅ, ꯃꯁꯤ ꯀꯃꯥꯏꯅ ꯇꯧꯒꯗꯒꯦ, ꯀꯩꯗꯧꯒꯗꯒꯦ ꯍꯥꯏꯕꯁꯤꯡꯁꯦ, ꯃꯁꯤ ꯌꯥꯝ ꯁꯣꯏꯗꯅꯕ ꯑꯩꯈꯣꯏ ꯃꯁꯤ ꯑꯈꯪ ꯑꯍꯩꯁꯤꯡꯅ, ꯂꯩꯀꯥꯏꯒꯤ ꯀ꯭ꯂꯕꯇꯤ ꯈꯔ ꯈꯔ ꯍꯩꯕ ꯃꯃꯤꯠ ꯃꯅꯥ ꯁꯤꯡꯕꯁꯤꯡꯗꯨꯅ ꯑꯩꯈꯣꯏꯒꯤ ꯆꯝꯖꯔꯕ ꯑꯩꯈꯣꯏꯒꯤ ꯚꯣꯇꯔꯁꯤꯡꯗꯨ, ꯏꯃꯥ ꯏꯟꯗꯣꯜ ꯂꯩꯔꯤ, ꯅꯨꯄꯤ ꯑꯉꯥꯡ ꯃꯌꯥꯝ ꯂꯩꯔꯤ, ꯂꯥꯏꯔꯤꯛ ꯂꯥꯏꯁꯨ ꯌꯥꯝꯅ ꯍꯩꯖꯗꯕ ꯃꯌꯥꯝ ꯂꯩ, ꯃꯣꯏꯒꯤꯗꯨꯁꯨ ꯃꯇꯦꯡ ꯑꯃ ꯄꯥꯡꯕꯤꯌꯣꯕ꯫ ꯑꯗꯨꯒ NRC ꯅꯠꯇ꯭ꯔꯒꯗꯤ ꯀꯩꯅꯣꯗꯤ ꯉꯝꯃꯣꯏ, ꯈꯟꯗꯣꯛꯄꯗꯤ ꯉꯝꯃꯣꯏ꯫ ꯍꯥꯏꯕꯗꯤ ꯌꯥꯝꯅ ꯐꯠꯇꯕ ꯊꯧꯔꯥꯡ ꯑꯃꯒ ꯂꯣꯏꯅꯅ ꯆꯪꯉꯛꯈ꯭ꯔꯦꯕ꯫ ꯆꯨꯝꯅ ꯆꯨꯝꯅ ꯆꯪꯉꯒꯗꯤ ꯃꯤꯁꯤ ꯑꯩꯈꯣꯏ ꯀꯩꯅꯣꯝꯃ ꯌꯥꯏꯑꯕ, ꯈꯟꯗꯣꯛ ꯈꯟꯖꯤꯟꯗ ꯂꯥꯏꯕ ꯌꯥꯏꯑꯕ꯫ ꯍꯦꯛꯇ ꯁꯦꯝꯕ ꯌꯥꯕ ꯑꯙꯥꯔ ꯚꯥꯔꯠꯀꯤ ꯆꯠꯅꯕꯤ ꯑꯥꯏꯟꯒꯤ ꯆꯦ ꯆꯥꯡꯁꯦ ꯁꯦꯝꯕ ꯌꯥꯕ ꯁꯦꯝꯃꯛꯑꯕꯅꯦ ꯃꯣꯏꯁꯦꯀꯣ꯫ ꯑꯗꯨ ꯇꯧꯔꯀꯥꯟꯗ ꯚꯣꯇꯔ ꯍꯥꯞꯆꯤꯟꯕꯅ ꯍꯥꯞꯆꯤꯟꯕ, ꯇꯧꯕ ꯌꯥꯕ ꯇꯧꯔꯕ, ꯌꯨꯝ ꯁꯥꯖꯤꯟꯕꯅ ꯁꯥꯖꯤꯟꯕ ꯇꯧꯔꯀꯥꯟꯗ, ꯇꯧꯕ ꯌꯥꯕꯗ ꯑꯗꯨꯅꯕꯨ ꯔꯤꯖꯥꯔꯚ ꯐꯣꯔꯦꯁ ꯐꯥꯎ ꯇꯛꯈꯥꯏꯔꯛꯑꯕꯅꯤ ꯀꯩꯅꯣꯅꯦ꯫ ꯃꯣꯏꯅ ꯍꯦꯟꯖꯜꯂꯛꯄꯁꯦ꯫ ꯑꯁꯤꯗꯗꯤ NRC ꯅꯠꯇꯗꯤ ꯌꯥꯔꯣꯏ꯫ ꯑꯗꯨꯒ NRC ꯇꯧꯗ꯭ꯔꯤꯉꯩꯗ ꯃꯣꯏꯅ ꯍꯥꯟꯅ ꯑꯩꯈꯣꯏꯒꯤ ꯒꯣꯔꯃꯦꯟꯗꯤ ꯁꯦꯟꯁꯁ ꯍꯥꯟꯅ ꯇꯧꯔꯒ NRC ꯇꯧꯁꯦꯒ ꯍꯥꯏꯁꯦ ꯈꯤꯇꯪ ꯁꯤ ꯀꯥꯟꯗꯦꯕ꯫ ꯁꯦꯟꯁꯁ ꯇꯧꯔꯒꯗꯤ ꯌꯥꯝ ꯁꯝꯕꯗ ꯍꯥꯏꯖꯒꯦꯕ, ꯌꯥꯝ ꯇꯦꯛꯅꯤꯀꯦꯜꯗꯨ ꯆꯪꯕꯗꯁꯨ ꯌꯥꯝ ꯅꯨꯡꯉꯥꯏꯔꯣꯏꯀꯣ, ꯃꯤꯒꯤ ꯁꯤꯒꯤꯁꯨ ꯑꯦꯛꯁꯄꯥꯔꯠ ꯌꯥꯝ ꯂꯩꯕꯤꯔꯝꯒꯅꯤꯀꯣ꯫ ꯁꯦꯟꯁꯁ ꯇꯧꯔꯒꯗꯤ, ꯁꯦꯟꯁꯁ ꯇꯧꯔꯒ NRC ꯇꯧꯕ ꯍꯥꯏ, ꯁꯦꯟꯁꯁꯁꯤ ꯇꯧꯔꯦꯅ ꯈꯜꯂꯤ, ꯃꯤꯁꯤ ꯃꯤꯀꯣꯛꯇ ꯊꯤꯔꯁꯦꯕ꯫ ꯃꯤꯀꯣꯛ ꯊꯤꯀꯥꯟꯗ ꯃꯤꯁꯤ 100 ꯁꯨꯔꯦꯅ ꯂꯩꯔꯁꯦꯕ, ꯄꯨꯂꯞ ꯃꯅꯤꯄꯨꯔꯒꯤꯁꯦ꯫ 100ꯁꯤ ꯁꯨꯔꯦꯅ ꯂꯥꯏꯔꯤꯛ ꯑꯃ ꯐꯣꯡꯗꯣꯏꯅꯤꯀꯣ, ꯑꯩꯈꯣꯏꯒꯤ ꯀꯩꯅꯣ ꯑꯃ, ꯂꯥꯏꯔꯤꯛ ꯕꯨꯛ ꯑꯃ ꯐꯣꯡꯗꯣꯏꯅꯦꯕ꯫ 100ꯁꯤ ꯁꯨꯔꯦ ꯐꯣꯡꯗꯣꯏꯅꯤꯀꯣ, ꯐꯣꯡꯈ꯭ꯔꯅꯤ꯫ ꯃꯤ ꯃꯁꯤꯡ ꯑꯁꯨꯛ ꯂꯩꯔꯦꯅ꯫ ꯁꯤꯗꯒꯤ ꯃꯇꯨꯡ ꯏꯟꯅ ꯑꯩꯈꯣꯏ ꯚꯣꯇꯔ ꯁꯦꯝꯕ ꯈꯣꯠꯄ ꯇꯧꯅꯈ꯭ꯔꯅꯤꯀꯣ꯫ ꯑꯗꯨꯒꯤ ꯃꯇꯨꯡꯗ ꯑꯩꯈꯣꯏ NRC ꯇꯧꯔꯝꯗꯥꯏꯁꯤꯗ ꯃꯣꯏ ꯑꯃꯨꯛ ꯅꯣꯡꯃꯩ ꯀꯥꯞꯄꯛꯑꯅꯦꯕ ꯀꯨꯀꯤꯁꯤꯡꯅ꯫ NRC ꯇꯧꯍꯜꯂꯔꯣꯏꯕ꯫ ꯑꯗꯨ ꯑꯗꯨꯝ ꯆꯠꯅꯍꯟꯒꯅꯤꯀꯣ꯫ ꯍꯧꯖꯤꯛꯀꯤ ꯐꯣꯡꯈꯤꯕ ꯀꯩꯅꯣꯁꯦ, ꯁꯦꯟꯁꯁꯀꯤ ꯆꯦꯁꯦ, ꯁꯦꯟꯁꯁꯀꯤ ꯕꯨꯛ ꯑꯃ ꯃꯣꯏꯒꯤ ꯐꯣꯡꯈꯤꯕ ꯃꯤ 100 ꯂꯩꯔꯦ, 100ꯗꯤ ꯆꯠꯅꯈꯤꯗꯣꯏꯅꯦꯕ꯫ ꯑꯁꯤꯗ ꯃꯣꯏꯒꯤ ꯃꯤ 50 ꯌꯥꯎꯈꯤꯗꯣꯔꯝꯅꯦꯕ, 60 ꯌꯥꯎꯈꯤꯗꯣꯔꯝꯅꯦꯕ꯫ ꯃꯣꯏꯅ ꯍꯦꯟꯖꯤꯟꯈꯤꯗꯣꯔꯝꯅꯤꯀꯣ꯫ ꯑꯁꯤ ꯆꯠꯅꯒꯗꯕꯅꯦ꯫ ꯑꯗꯨ NRC ꯇꯧꯔꯒ ꯃꯣꯏ ꯃꯤꯒꯤ, ꯃꯣꯏꯒꯤ ꯌꯥꯎꯔꯤꯕ ꯃꯣꯏꯅ 60ꯃꯨꯛ ꯑꯣꯏꯕꯁꯦ ꯀꯛꯊꯠꯂꯒ 30ꯃꯨꯛ ꯀꯛꯊꯠꯇꯧꯕꯁꯤ ꯅꯣꯡꯃꯩ ꯀꯥꯞꯇꯅ ꯏꯔꯥꯡ ꯊꯣꯛꯂꯒꯗꯤ NRC ꯇꯧꯕ ꯁꯨꯡꯌꯥ ꯌꯥꯍꯜꯂꯔꯣꯏꯕ꯫ ꯑꯗꯨꯗꯤ ꯃꯣꯏ ꯑꯗꯨꯝ ꯑꯁꯤ ꯁꯨꯝ ꯆꯠꯅꯈ꯭ꯔꯅꯤꯅ ꯀꯨꯏꯊꯔꯗꯤ ꯁꯤ ꯃꯔꯥ ꯇꯥꯈꯤꯗꯣꯏꯅꯦꯕ꯫ ꯁꯤꯅꯦꯕ꯫ ꯑꯗꯨꯗꯁꯨ ꯅꯠꯇꯅ ꯑꯇꯣꯞꯄ ꯄꯣꯏꯟ ꯑꯃꯗꯅ ꯑꯩꯈꯣꯏꯒꯤ ꯁꯦꯟꯁꯁ ꯍꯥꯟꯅ ꯇꯧꯔꯒ NRC ꯑꯃꯨꯛ ꯀꯣꯟ ꯇꯧꯔ ꯁꯦꯟꯁꯁ ꯇꯧꯔꯒ ꯁꯨꯝ ꯊꯥꯕ ꯆꯦꯗꯣ ꯐꯣꯡꯉꯅꯤ꯫ ꯑꯗꯒꯤ ꯑꯃꯨꯛ NRC ꯇꯧꯔꯒ ꯑꯃꯨꯛ ꯄꯤꯛꯊꯔꯒ ꯑꯃꯨꯛ ꯐꯣꯡꯉꯅꯤ꯫ ꯑꯅꯤꯔꯛ ꯐꯣꯡꯗꯣꯏ ꯁꯔꯨꯛꯄꯨꯗꯤ NRC ꯇꯧꯔꯒ ꯈꯟꯗꯣꯛꯂꯨꯔꯒ ꯑꯃꯨꯛꯇ ꯐꯥꯏꯅꯦꯜ ꯇꯥꯔꯒ ꯐꯣꯡꯕꯗꯨꯅꯗꯤ ꯂꯦꯕꯔ ꯃꯥꯡꯗꯦ, ꯀꯩꯅꯣ ꯃꯥꯡꯗꯦꯗꯅ, ꯄꯩꯁꯥ ꯃꯥꯡꯗꯦ, ꯃꯇꯝ ꯃꯥꯡꯗꯦ, ꯑꯩꯈꯣꯏꯒꯤ ꯂꯣꯏꯅꯃꯛ ꯑꯗꯩ ꯆꯨꯝꯁꯨ ꯆꯨꯝꯅ ꯄꯨꯊꯣꯛꯏꯗꯅ, ꯏꯔꯥꯡꯁꯨ ꯊꯣꯛꯑꯦꯕ꯫ ꯑꯗꯨꯅ ꯑꯗꯣ NRC ꯍꯦꯛ ꯄꯟꯕ ꯃꯇꯝꯗ ꯌꯥꯗ꯭ꯔꯤꯁꯦ ꯀꯨꯀꯤꯁꯤꯡꯅ ꯀꯔꯤꯒꯤꯅꯣꯕ? ꯃꯣꯏꯅ ꯃꯣꯏ ꯂꯥꯜꯂꯦ ꯑꯗꯨꯝ ꯇꯥꯛꯆꯕ ꯅꯠꯇ꯭ꯔꯣ? ꯁꯤ ꯑꯗꯨꯅ NRC ꯅꯠꯇ꯭ꯔꯒꯗꯤ ꯃꯅꯤꯄꯨꯔꯒꯤ ꯇꯨꯡꯒꯤ ꯐ꯭ꯌꯨꯆꯔ ꯀꯟꯕ ꯉꯝꯃꯣꯏ꯫ ꯑꯗꯨꯅ ꯅꯥꯒꯥꯒꯤ ꯀꯥꯡꯕꯨꯁꯤꯡꯁꯨ ꯍꯧꯖꯤꯛ ꯑꯩꯈꯣꯏ NRC ꯇꯧꯅꯕ ꯍꯣꯠꯅꯕꯗ ꯌꯥꯝ ꯑꯦꯛꯇꯤꯚ ꯑꯣꯏꯈꯠꯂꯛꯄ꯫ ꯍꯥꯟꯅꯗꯤ ꯃꯣꯏꯁꯨ ꯈꯤꯇꯪ ꯀꯗꯥꯏꯋꯥꯏꯗꯅꯣ ꯅꯥꯒꯥꯒꯤ ꯁꯦꯛꯁꯟ ꯈꯔꯗꯤ NRC ꯇꯧꯁꯤ, ꯑꯩꯈꯣꯏꯒꯤ ꯄ꯭ꯔꯣꯄꯔ NRC ꯇꯧꯁꯤ, ꯈꯔ ꯀꯩꯅꯣ ꯇꯧꯁꯤ ꯈꯣꯠꯁꯤꯒ ꯍꯥꯏꯕꯁꯤꯗ, ꯁꯦꯟꯁꯁ ꯇꯧꯁꯤꯒ ꯍꯥꯏꯕꯗ ꯀꯅꯥꯒꯨꯝꯕ ꯈꯔꯗꯤ ꯁꯦꯟꯁꯁꯁꯤ ꯄꯟꯕꯒꯗ ꯈꯤꯇꯪ ꯑꯃꯨꯛ ꯀꯅꯥꯒꯨꯝꯕ ꯈꯔꯗꯤ, ꯂꯣꯏꯅꯃꯛ ꯅꯠꯇꯦꯀꯣ, ꯃꯤꯑꯣꯏ ꯈꯔꯗꯤ ꯌꯥꯗꯕ ꯅꯥꯒꯥꯗꯁꯨ ꯈꯤꯇꯪꯗꯤ ꯌꯥꯎꯔꯝꯕꯅꯦꯕ꯫ ꯑꯗꯨ ꯍꯧꯖꯤꯛꯇꯤ ꯂꯣꯏ ꯃꯣꯏꯁꯨ ꯌꯥꯔꯛꯇꯅ, ꯃꯔꯝꯗꯤ ꯀꯨꯀꯤꯅ ꯇꯧꯔꯝꯃꯤꯕ ꯃꯌꯥꯝꯁꯦ ꯃꯣꯏ ꯂꯣꯏ ꯈꯪꯉꯦꯕ꯫ ꯆꯤꯡꯒꯤ ꯖꯒꯥ ꯑꯌꯥꯝꯕꯁꯦ ꯍꯧꯖꯤꯛ ꯂꯣꯏ ꯀꯨꯀꯤꯒꯤ ꯖꯒꯥ ꯂꯣꯏ ꯀꯌꯥꯝ ꯑꯣꯏꯁꯤꯟꯈ꯭ꯔꯒꯦꯁꯦ ꯑꯩꯈꯣꯏ ꯆꯠꯂꯨꯗꯕ ꯑꯩꯈꯣꯏꯅ ꯈꯪꯗꯕꯩ ꯋꯥꯅꯦꯕ꯫ ꯅꯥꯒꯥꯁꯨ ꯈꯪꯉꯔꯣꯏꯕ꯫ ꯈꯪꯗ꯭ꯔꯕꯅꯦ ꯃꯣꯏꯅ ꯈꯟꯅꯔꯤꯁꯦ꯫ ꯑꯩꯈꯣꯏ ꯃꯅꯨꯡꯗ, ꯁꯤ ꯃꯅꯨꯡꯗ ꯇꯧꯕꯁꯦ ꯑꯩꯈꯣꯏꯒꯤ ꯃꯤ, ꯅꯣꯏ ꯀꯅꯥꯝ ꯈꯪꯍꯟꯕ ꯌꯥꯔꯣꯏꯅ ꯈꯪꯍꯟꯗꯕꯅꯦ꯫ ꯑꯗꯨꯒꯤꯅꯦꯕ ꯇꯧꯔꯤꯁꯦ꯫ ꯑꯗꯨꯅ SIRꯅ ꯑꯩꯈꯣꯏꯒꯤ ꯃꯤꯇꯣꯞ ꯈꯟꯗꯣꯛꯀꯅꯤ ꯀꯥꯏꯅ ꯍꯥꯏꯕꯗꯤ ꯑꯩꯗꯤ ꯃꯗꯨꯗꯤ ꯑꯩꯈꯣꯏꯒꯤ ꯌꯧꯔꯣꯏ, ꯈꯟꯗꯣꯛꯄ ꯌꯧꯔꯣꯏ꯫ ꯁꯤꯃ ꯌꯥꯝ ꯁꯦꯡꯅ ꯍꯥꯏꯖꯒꯦ꯫ ꯑꯗꯨꯒ ꯁꯦꯟꯁꯁ ꯇꯧꯔꯒ NRC ꯀꯣꯟꯅ ꯇꯧꯅꯤ ꯍꯥꯏꯕꯁꯤꯁꯨ ꯑꯩ ꯇꯥꯅꯤꯡ ꯇꯃꯥꯡ ꯑꯣꯟꯅꯕ, ꯀꯥꯟꯅꯗꯕ ꯑꯦꯛꯁꯔꯁꯥꯏꯁ ꯑꯃ ꯍꯥꯟꯅ ꯇꯧꯕꯅꯦ ꯂꯧꯋꯦꯕ꯫ ꯑꯩꯈꯣꯏꯒꯤ ꯇꯧꯗꯧ ꯇꯥꯔꯒꯗꯤ ꯁꯦꯟꯁꯁꯁꯨ ꯍꯥꯟꯅ ꯇꯧꯗ꯭ꯔꯤꯉꯩ ꯃꯃꯥꯡꯗꯨꯗ NRC ꯇꯧꯊꯣꯛꯑꯒ, NRC ꯇꯧꯕꯗꯤ ꯐꯪꯉꯛꯏꯕ ꯄꯣꯠꯇꯨ ꯑꯗꯨꯗ ꯐꯣꯡꯉꯒ ꯁꯦꯟꯁꯁ ꯑꯗꯨꯝ ꯑꯣꯏꯔꯒ, ꯃꯗꯒꯤ ꯚꯣꯇꯔ ꯀꯩꯅꯣ ꯇꯧꯔꯒ ꯗꯤꯂꯤꯃꯤꯇꯦꯁꯟ ꯀꯩꯀꯩꯗꯣ ꯑꯗꯨꯝ ꯃꯊꯪ ꯃꯊꯪ ꯂꯥꯛꯆꯒꯗꯕꯅꯦꯕ꯫ ꯅꯠꯇ ꯇꯥꯔꯒꯗꯤ ꯁꯦꯟꯁꯁꯁꯤ ꯇꯧꯔꯒ NRC ꯇꯧꯕ ꯉꯝꯗꯅ ꯇꯧꯔꯕ, ꯀꯦꯟꯗ꯭ꯔ ꯑꯍꯨꯝꯗ ꯀꯦꯟꯗ꯭ꯔ ꯇꯔꯨꯛ ꯇꯔꯦꯠ ꯑꯩꯈꯣꯏꯒꯤ ꯃꯥꯡꯕ ꯌꯥꯕꯒꯤ ꯐꯤꯕꯝ ꯂꯥꯛꯀꯅꯦꯅ ꯈꯜꯂꯦ ꯑꯩꯗꯤ ꯑꯗꯨꯃꯥꯏꯅ꯫ ꯑꯣꯀꯦ꯫ ꯑꯗꯨꯕꯨ ꯑꯣꯖꯥ, ꯍꯧꯖꯤꯛꯀꯤ ꯍꯥꯟꯅ ꯑꯩꯈꯣꯏꯒꯤ ꯄꯣꯄꯨꯂꯔ ꯒꯚꯔꯟꯃꯦꯟꯠ, ꯍꯥꯏꯗꯤ ꯃꯦꯒꯤ ꯇꯥꯡ 3ꯗꯒꯤꯅ ꯐꯦꯕ꯭ꯔꯨꯋꯥꯔꯤꯒꯤ ꯇꯥꯡ 13, 2025 ꯐꯥꯎꯒꯤ ꯃꯔꯛꯁꯤꯗ ꯂꯩꯔꯝꯕ ꯏꯔꯥꯡ ꯍꯥꯏꯕ ꯇꯥꯔꯦ, ꯃꯅꯤꯄꯨꯔꯒꯤ ꯀ꯭ꯔꯥꯏꯁꯤꯁ, ꯃꯗꯨꯒꯤ ꯃꯇꯝꯗꯨꯗ ꯑꯩꯈꯣꯏꯒꯤ ꯂꯩꯕꯥꯛꯁꯤꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯋꯥ ꯑꯝꯇ ꯉꯥꯡꯕꯤꯌꯨ, ꯂꯥꯛꯄꯤꯌꯨ ꯍꯥꯏꯕ ꯃꯇꯝꯗ, ꯍꯣꯏ, ꯄꯥꯔꯂꯤꯌꯥꯃꯦꯟꯠꯇ ꯉꯥꯡꯈꯤꯕ ꯌꯥꯝ ꯇꯦꯟ ꯇꯛꯄ ꯋꯥꯐꯝꯁꯤꯡ ꯂꯩ, ꯑꯗꯨꯕꯨ ꯌꯥꯝꯅ ꯃꯔꯤ ꯂꯩꯅꯕ ꯋꯥꯐꯝꯗꯤ ꯑꯗꯨꯝ ꯊꯝꯈꯤꯗꯕ꯫ ꯑꯩꯈꯣꯏ ꯃꯅꯤꯄꯨꯔꯒꯤꯗꯃꯛꯇ ꯑꯩꯈꯣꯏꯒꯤ ꯂꯣꯛ ꯁꯚꯥ, ꯃꯔꯤ ꯔꯥꯖ꯭ꯌ ꯁꯚꯥꯒꯤ ꯄꯥꯔꯂꯤꯌꯥꯃꯦꯟꯠꯀꯤ ꯃꯤꯄꯨꯝ ꯈꯨꯗꯤꯡꯃꯛꯅ, ꯏꯟꯗꯤꯌꯥ ꯄꯨꯝꯕꯅ, ꯑꯗꯨꯒ ꯄꯥꯔꯂꯤꯌꯥꯃꯦꯟꯠꯁꯤꯅꯁꯨ ꯂꯦꯞꯄꯤꯒꯨꯝꯕ ꯑꯗꯨꯃꯥꯏꯅ ꯃꯅꯤꯄꯨꯔꯒꯤꯗꯃꯛꯇ ꯑꯩꯈꯣꯏ ꯂꯩꯔꯤꯑꯅꯗꯤ ꯍꯥꯏꯕ, ꯑꯗꯨꯒ ꯁ꯭ꯄꯦꯁꯤꯐꯤꯛ ꯑꯣꯏꯕ ꯋꯥꯐꯝꯁꯤꯡꯗꯤ ꯏꯊꯝ ꯊꯝꯃꯛꯈꯤꯗꯕ ꯍꯥꯏꯕ ꯇꯥꯔꯦ꯫ ꯑꯗꯨꯃꯥꯏꯅ ꯇꯧꯗꯅ ꯃꯅꯤꯄꯨꯔꯗ ꯂꯥꯛꯇ꯭ꯔꯤꯕ ꯀꯔꯤꯅꯣ, ꯃꯅꯤꯄꯨꯔꯗ ꯋꯥ ꯉꯥꯡꯗ꯭ꯔꯤꯕ ꯀꯩꯅꯣ ꯍꯥꯏꯔꯝꯕꯗꯨ ꯄ꯭ꯔꯦꯁꯤꯗꯦꯟꯠꯁꯀꯤ ꯔꯨꯜ ꯂꯩꯔꯤꯉꯩ ꯃꯅꯨꯡꯁꯤꯗ ꯁꯦꯞꯇꯦꯝꯕꯔ ꯊꯥꯗ ꯍꯥꯏꯕ ꯇꯥꯔꯦ, ꯁꯦꯞꯇꯦꯝꯕꯔ ꯇꯥꯡ 13, 2025ꯇ ꯂꯥꯛꯑꯝꯃꯦ ꯍꯥꯏꯕ ꯇꯥꯔꯦ, ꯑꯩꯈꯣꯏꯒꯤ ꯆꯨꯔꯆꯥꯟꯄꯨꯔ ꯑꯃꯗꯤ ꯏꯝꯐꯥꯜꯗ꯫ ꯑꯗꯩ PR ꯃꯅꯨꯡꯗ ꯂꯥꯛꯑꯝꯃꯦ꯫ ꯑꯗꯨꯒ ꯍꯧꯖꯤꯛ ꯑꯃꯨꯛ ꯄ꯭ꯔꯁꯤꯗꯦꯟꯠ ꯔꯨꯜ ꯂꯣꯏꯈ꯭ꯔꯕ ꯃꯇꯨꯡ ꯐꯦꯕ꯭ꯔꯨꯋꯥꯔꯤꯒꯤ ꯇꯥꯡ 8ꯗꯒꯤꯅ ꯍꯧꯖꯤꯛ ꯐꯥꯎꯕꯁꯤꯗ ꯅꯥꯒꯥ ꯀꯨꯀꯤ ꯑꯅꯤꯒꯤ ꯃꯔꯛꯇ ꯑꯆꯧꯕ ꯀ꯭ꯂꯥꯁ ꯊꯣꯛꯑꯦ, ꯃꯤꯁꯤ ꯃꯤꯅꯥ ꯃꯌꯥꯝ ꯌꯥꯎꯔꯦ, ꯑꯦꯝꯕꯨꯁꯀ ꯌꯥꯝ ꯌꯥꯎꯔꯦ, ꯑꯗꯨꯒ ꯍꯧꯖꯤꯛꯇꯤ ꯍꯣꯁꯇꯦꯖ ꯇꯦꯀꯤꯡ ꯁꯤꯆꯨꯋꯦꯁꯟ, ꯑꯦꯕꯗꯛꯁꯟꯒꯅꯆꯤꯡꯕ ꯌꯥꯝꯅ ꯇꯧꯅꯔꯦ ꯍꯥꯏꯇꯥꯔꯦ꯫ ꯁꯤꯒꯤ ꯁꯤꯆꯨꯋꯦꯁꯟ ꯐꯥꯎꯕꯁꯤꯗ, ꯉꯁꯤ ꯐꯥꯎꯕꯁꯤꯗ ꯋꯥ ꯑꯝꯇꯁꯨ ꯊꯝꯗ꯭ꯔꯤ, ꯑꯗꯨꯒ ꯂꯥꯛꯄꯒꯤ ꯋꯥꯐꯝꯁꯨ ꯂꯩꯇꯦ꯫ ꯑꯗꯨꯅ ꯁꯤꯒꯤ ꯁꯥꯏꯂꯦꯟꯁꯁꯦ ꯑꯩꯈꯣꯏ ꯀꯃꯥꯏꯅ ꯌꯦꯡꯕ ꯌꯥꯏ? ꯃꯁꯤ ꯑꯅꯗꯔ PR ꯑꯃ ꯂꯥꯛꯑꯀꯥꯟꯗꯗ ꯑꯃꯨꯛ ꯄ꯭ꯔꯥꯏꯝ ꯃꯤꯅꯤꯁꯇꯔ ꯂꯥꯛꯀꯅꯤ ꯍꯥꯏꯒꯗꯣꯔꯤꯕ꯭ꯔꯥ? ꯀꯃꯥꯏꯅ ꯊꯝꯕꯤꯕ ꯌꯥꯏ? PRꯁꯤ ꯃꯅꯤꯄꯨꯔꯗꯗꯤ PR ꯂꯥꯛꯄ ꯂꯥꯛꯇꯕ ꯆꯞ ꯃꯥꯟꯅꯩꯗ꯫ PR ꯑꯗꯨꯝ ꯂꯩꯕꯅꯦꯗ꯫ ꯑꯗꯨꯝ ꯂꯩꯕꯅꯦꯗꯤ ꯄ꯭ꯔꯁꯤꯗꯦꯟꯠ ꯔꯨꯜꯗ ꯑꯗꯨꯝ ꯂꯩꯕꯅꯦꯕ꯫ ꯄ꯭ꯔꯁꯤꯗꯦꯟꯠ ꯔꯨꯜ ꯑꯁꯤꯗꯤ ꯀꯩꯅꯣ ꯍꯥꯏꯀꯥꯟꯗ ꯗꯤꯜꯂꯤꯗꯒꯤ ꯀꯟꯇ꯭ꯔꯣꯜ ꯇꯧꯕ꯫ ꯀꯟꯇ꯭ꯔꯣꯜ ꯇꯧꯕꯗꯨꯅꯦꯕ ꯑꯩꯈꯣꯏ ꯍꯥꯏꯁꯦ꯫ ꯑꯗꯨꯝ ꯇꯧ ꯂꯩ ꯀꯩꯅꯣ, ꯍꯧꯖꯤꯛꯁꯨ ꯇꯧꯔꯤ ꯀꯩꯅꯣ꯫ ꯍꯧꯖꯤꯛꯁꯨ PRꯅꯦꯕ ꯁꯦ꯫ ꯍꯥꯏꯗꯤ ꯁꯤ ꯑꯩ ꯑꯦꯗꯍꯣꯛ ꯒꯣꯔꯃꯦꯟ ꯑꯃ, ꯑꯦꯗꯍꯣꯛ ꯀꯃꯤꯇꯤ ꯑꯣꯏꯅ ꯊꯝꯕ, ꯀꯤꯌꯥꯔ ꯇꯦꯀꯔ ꯑꯣꯏꯅ ꯊꯝꯕꯒꯤ ꯃꯑꯣꯡꯗꯣ꯫ ꯑꯩ ꯅꯣꯏ ꯃꯔꯤ ꯃꯉꯥ ꯑꯗꯨꯝ ꯄꯥꯏꯔꯒ ꯑꯗꯨꯝ ꯂꯩꯔꯣ, ꯑꯁꯤ ꯀꯩꯅꯣ ꯇꯧꯅꯦꯅ꯫ ꯍꯥꯏꯗꯤ ꯑꯩꯈꯣꯏꯒꯤ ꯄꯟꯆꯥꯌꯠꯀꯤ ꯏꯂꯦꯛꯁꯟ ꯄꯥꯡꯊꯣꯛꯇꯕꯒꯤ ꯃꯑꯣꯡꯁꯦ꯫ ꯄꯥꯡꯊꯣꯛꯇꯕ, ꯁꯤꯒꯤ ꯇꯣꯛꯑꯁꯦꯕ꯫ ꯑꯦꯁꯦꯝꯕ꯭ꯂꯤꯗꯒꯤ ꯑꯩꯈꯣꯏꯒꯤ ꯇꯥꯗꯨꯕꯤꯒꯤ MLA ꯀꯥꯏꯁꯤ, N ꯀꯥꯏꯁꯤ, NPPꯒꯤ MLA ꯂꯩꯈꯤꯗ꯭ꯔꯦꯀꯣ꯫ ꯂꯩꯈꯤꯗꯕꯁꯦ꯫ ꯀꯨꯏꯔꯦ ꯂꯩꯈꯤꯗꯕ꯫ ꯑꯁꯤꯒꯤ ꯕꯨꯜꯒꯥꯟꯒꯤ ꯕꯥꯟꯇꯦꯜ ꯂꯩꯇ꯭ꯔꯦꯀꯣ, ꯃꯣꯏ ꯑꯅꯤ ꯂꯩꯇ꯭ꯔꯦꯕ꯫ ꯁꯤꯠ ꯑꯅꯤ ꯂꯩꯇꯕꯁꯤ ꯕꯥꯏ ꯏꯂꯦꯛꯁꯟ ꯇꯧꯕꯒꯤ ꯄ꯭ꯔꯣꯁꯦꯁ ꯑꯃ ꯇꯧꯗ꯭ꯔꯦꯕ꯫ ꯇꯧꯗꯦꯗꯤ ꯀꯩ ꯇꯧꯔꯁꯨ ꯀꯥꯔꯛꯑꯁꯨ ꯀꯥꯟꯅꯔꯣꯏ, ꯁꯤꯗ ꯑꯗꯨꯝ ꯇꯧꯗꯧ ꯂꯩꯇ꯭ꯔꯦ ꯍꯥꯏꯕꯒꯤ ꯄꯣꯠ ꯑꯃ ꯃꯣꯏꯗ ꯀꯥꯏ ꯀꯦꯕꯤꯅꯦꯠꯁꯨ ꯑꯦꯛꯁꯄꯥꯟ ꯇꯧꯗ꯭ꯔꯦ꯫ ꯇꯧꯗ꯭ꯔꯦꯕ꯫ ꯁꯤꯒꯨꯝꯕ ꯃꯌꯥꯝꯁꯤꯅ ꯑꯩꯅ ꯑꯦꯗꯍꯣꯛ ꯀꯃꯤꯇꯤ ꯑꯃꯒ ꯁꯨꯝ ꯊꯝꯕ, ꯑꯩꯈꯣꯏꯒꯤ ꯀꯤꯌꯥꯔ ꯇꯦꯀꯔꯒ ꯑꯣꯏꯅ ꯊꯝꯕꯒ ꯂꯩꯗꯥꯏꯅꯦ꯫ ꯑꯗꯨꯃꯥꯏꯅ ꯁꯨꯝ ꯂꯩꯕꯒꯤ ꯃꯑꯣꯡ ꯊꯝꯃꯤꯅꯦꯕ꯫ ꯑꯗꯨꯝ ꯈꯔ ꯑꯗꯨꯝ ꯂꯩꯍꯟꯕ ꯍꯥꯏꯇꯥꯔꯦ ꯁꯨꯝ꯫ ꯑꯗꯨꯅ ꯒꯣꯔꯃꯦꯟꯁꯤ ꯑꯗꯨꯝ ꯑꯩꯗꯤ PRꯁꯤ ꯁꯤ ꯇꯥꯡꯀꯛ ꯇꯥꯡꯀꯛ ꯀꯥꯟꯅ ꯑꯩꯈꯣꯏ ꯑꯗꯨꯅ ꯇꯦꯛꯅꯤꯀꯦꯂꯤ ꯑꯩꯈꯣꯏꯅ ꯈꯥꯏꯗꯣꯛꯇ ꯌꯥꯗꯕꯩ ꯈꯥꯏꯗꯣꯛꯄ ꯋꯥꯅꯤ꯫ ꯃꯅꯨꯡꯗꯗꯤ PRꯁꯦ ꯑꯗꯨꯝ ꯂꯩꯔꯤꯕꯅꯦꯕ꯫ ꯑꯗꯨꯝꯁꯨ ꯂꯩꯈꯤꯅꯤ꯫ ꯑꯗꯨꯝꯁꯨ ꯂꯩꯈꯤꯅꯦꯕ ꯁꯤꯒꯤ, ꯃꯔꯝꯗꯤ ꯃꯣꯏꯅ PRꯁꯤ ꯌꯥꯝ ꯄꯥꯝꯖꯕ꯭ꯔꯥ ꯀꯩꯅꯣꯝ ꯇꯧꯔꯤ꯫ ꯑꯩꯈꯣꯏ ꯁꯤꯗꯒꯤ ꯁ꯭ꯇꯦꯠꯀꯤ MLA ꯃꯌꯥꯝꯁꯤꯅꯀꯣ, ꯃꯤꯅꯤꯁꯇꯔ ꯃꯌꯥꯝꯁꯤꯅ ꯅꯣꯡꯃꯇ ꯋꯥ ꯑꯃ ꯍꯥꯏꯗꯦ ꯃꯣꯏ꯫ ꯑꯩꯈꯣꯏꯅ ꯇꯧꯕꯤꯔꯤꯁꯤꯕꯨ ꯀꯩꯅꯣ ꯍꯥꯏꯁꯤꯕꯨ ꯀꯔꯤꯝ ꯍꯥꯏꯗꯦꯕ꯫ ꯃꯣꯏꯁꯨ ꯄꯣꯂꯤꯇꯤꯀꯦꯜ ꯍꯣꯁꯇꯦꯖꯅꯦ ꯑꯃꯔꯣꯝꯗ ꯍꯥꯏꯗꯤ꯫ ꯀꯨꯀꯤꯁꯤꯡꯅ ꯅꯥꯒꯥꯒꯤ ꯈꯨꯠꯇ ꯂꯩꯕꯗꯣ, ꯑꯗꯨꯃꯥꯏꯅ ꯃꯣꯏꯁꯨ ꯑꯩꯈꯣꯏꯒꯤ ꯁꯦꯟꯇ꯭ꯔꯦꯜꯒꯤ ꯌꯨꯅꯤꯌꯟ ꯒꯣꯔꯃꯦꯟꯒꯤ ꯃꯈꯨꯠꯇ ꯃꯣꯏꯁꯨ ꯑꯗꯨꯃꯥꯏꯅ ꯂꯩꯕꯗꯧꯅ ꯂꯩꯔꯤꯅꯦꯕ, ꯀꯔꯤꯝ ꯍꯥꯏ ꯉꯝꯗꯕꯤꯗ꯫ ꯆꯥꯐꯝ ꯊꯣꯛꯄ ꯑꯥꯗ ꯍꯣꯁꯇꯦꯖꯁꯤꯡꯁꯨ ꯍꯧꯖꯤꯛ ꯅꯥꯒꯥꯒꯤ ꯈꯨꯠꯇ ꯂꯩꯕ ꯀꯨꯀꯤꯁꯤꯡꯁꯨ ꯅꯣꯡꯃꯒꯤ ꯈꯔ ꯑꯗꯨꯝ ꯄꯤꯖꯔꯝꯒꯅꯤ, ꯆꯥꯔꯝꯒꯅꯤꯀꯣ꯫ ꯑꯗꯨꯃꯥꯏꯅ ꯑꯗꯨꯝ ꯃꯣꯏꯁꯨ ꯑꯗꯨꯝ ꯑꯥꯗꯒꯤ ꯈꯔ ꯐꯟ ꯈꯔ ꯊꯥꯗꯔꯛꯀꯅꯤ꯫ ꯑꯗꯨꯃꯥꯏꯅ ꯇꯧꯕ ꯄꯣꯂꯤꯇꯤꯀꯦꯜ ꯍꯣꯁꯇꯦꯖ ꯑꯣꯏꯅ ꯑꯩꯈꯣꯏꯒꯤ MLAꯒꯤꯁꯤꯡꯁꯦ ꯑꯗꯨꯃꯥꯏꯅ ꯂꯩꯕꯒꯤ ꯃꯑꯣꯡꯅꯦꯕ ꯍꯧꯖꯤꯛ ꯂꯩꯔꯤꯁꯦ꯫ ꯁꯤ ꯍꯥꯏꯔꯒꯁꯨ ꯃꯣꯏꯗꯤ ꯑꯃꯨꯛ ꯅꯨꯡꯉꯥꯏꯔꯣꯏ꯫ ꯃꯣꯏꯁꯨ ꯃꯣꯏꯒꯤ ꯀꯩꯅꯣꯗ MLAꯒꯤ ꯄ꯭ꯔꯤꯚꯤꯂꯦꯖ ꯊꯣꯛꯏ, ꯑꯗꯨ ꯊꯣꯛꯏ, ꯑꯗꯨ ꯊꯣꯛꯏ, ꯀꯩꯅꯣꯀꯣ, ꯏꯟꯇꯤꯒ꯭ꯔꯤꯇꯤꯗ ꯌꯥꯝ ꯆꯤꯡꯅꯩ ꯀꯥꯏꯅ ꯃꯣꯏ ꯍꯥꯏꯅꯤꯡꯉꯝꯕ ꯌꯥꯏꯑꯕ꯫ ꯑꯁꯦꯡꯕ ꯑꯩꯈꯣꯏꯗꯤ ꯐꯦꯛꯇꯨ ꯊꯝꯖꯕꯅꯦ, ꯃꯌꯥꯝꯅ ꯎꯔꯤꯕ ꯄꯣꯠꯇꯨꯅꯦꯕ, ꯐꯦꯛꯆꯨꯋꯦꯜ ꯗꯤꯁꯀ꯭ꯔꯤꯞꯁꯟ ꯑꯃꯈꯛ ꯁꯨꯝ ꯍꯥꯏꯖꯕꯅꯦ꯫ ꯃꯣꯏꯒꯤ ꯔꯅꯥꯏ ꯃꯣꯏꯗ ꯅꯨꯡꯉꯥꯏꯇꯕꯒꯤ ꯋꯥ ꯅꯠꯇꯦꯕ ꯑꯩꯈꯣꯏ ꯍꯥꯏꯖꯩꯁꯦ꯫ ꯑꯗꯨꯅ ꯍꯧꯖꯤꯛꯇ PR, ꯑꯅꯧꯕ PR ꯑꯃ ꯂꯥꯛꯑꯒ ꯂꯥꯛꯀꯗ꯭ꯔꯥ ꯂꯥꯛꯑꯣꯏꯗ꯭ꯔꯥ ꯑꯗꯨꯗꯤ ꯑꯩꯈꯣꯏꯁꯨ ꯍꯥꯏꯕ ꯉꯝꯗꯦꯀꯣ꯫ ꯑꯗꯨ PRꯗꯤ ꯑꯗꯨꯝ ꯑꯣꯏꯔꯝꯅꯦ, ꯑꯗꯨꯕꯨ ꯑꯋꯣꯏꯕꯒꯤ PR ꯍꯥꯏꯕ ꯑꯃ ꯂꯩꯀꯣ꯫ ꯑꯗꯨꯗꯤ ꯂꯥꯛꯀꯗ꯭ꯔꯥ ꯂꯥꯛꯑꯣꯏ ꯈꯪꯗꯦ꯫ ꯑꯗꯨꯒ ꯅꯔꯦꯟꯗ꯭ꯔ ꯃꯣꯗꯤꯅ ꯋꯥ ꯉꯥꯡꯗꯕꯁꯦ, ꯃꯅꯤꯄꯨꯔꯤ ꯀꯣꯏꯁꯟꯗ ꯃꯥ ꯉꯥꯡꯗꯣꯏꯁꯦ꯫ ꯑꯁꯤ ꯑꯃꯔꯣꯝꯗꯗꯤ ꯃꯌꯥꯝꯅꯗꯤ ꯀꯩꯅꯣ ꯇꯧꯋꯦ, "ꯋꯥ ꯉꯥꯡꯗꯦ, ꯉꯥꯡꯗꯦ" ꯍꯥꯏꯌꯦ꯫ ꯑꯩꯗꯤ ꯃꯁꯤ ꯃꯅꯤꯄꯨꯔꯒꯤ ꯑꯃꯔꯣꯝꯗ ꯌꯦꯡꯉꯒꯗꯤꯀꯣ, ꯑꯁ, ꯑꯩꯗꯤ ꯃꯅꯤꯄꯨꯔꯒꯤ ꯃꯤꯁꯤ, ꯃꯣꯏ ꯃꯅꯤꯄꯨꯔꯁꯤ ꯌꯥꯝ ꯀꯤꯕꯖꯥꯠꯅꯤꯀꯣ꯫ ꯃꯅꯤꯄꯨꯔꯒꯤ ꯃꯤꯌꯥꯝꯒꯤ ꯃꯇꯤꯛ ꯃꯒꯨꯟꯁꯦ ꯌꯥꯝ ꯀꯤꯕ, ꯌꯥꯝ ꯂꯨꯝꯅꯒ ꯂꯧꯕꯖꯥꯠꯅꯤ꯫ ꯃꯗꯨꯅ ꯂꯨꯝꯗꯅ ꯂꯧꯕꯒꯤ ꯉꯥꯡꯗꯕ ꯅꯠꯇꯕ, ꯂꯨꯝꯅ ꯂꯧꯕꯒꯤ ꯃꯣꯏ ꯍꯥꯏꯐꯝ ꯈꯪꯗꯕꯗꯣ, ꯇꯧꯐꯝ ꯈꯪꯗꯕ꯫ ꯃꯅꯤꯄꯨꯔꯒꯤ ꯂꯥꯜꯍꯧꯕꯁꯦ ꯃꯁꯤꯡꯒꯁꯨ ꯌꯥꯝꯖꯄꯣꯠꯇꯦꯕꯀꯣ, ꯄꯤꯛꯈ꯭ꯔꯕ ꯁ꯭ꯇꯦꯠꯅꯦꯕ꯫ ꯃꯤ ꯑꯩꯈꯣꯏ ꯄꯨꯂꯞꯁꯤ, ꯃꯤ ꯄꯨꯂꯞ, ꯃꯅꯤꯄꯨꯔꯒꯤ ꯃꯤ ꯇꯣꯇꯦꯜ ꯄꯣꯄꯨꯂꯦꯁꯟꯁꯤꯃꯨꯛ ꯂꯣꯏ ꯂꯥꯟ ꯍꯧꯔꯦ ꯍꯥꯏꯐꯥꯎꯗ ꯚꯥꯔꯠ ꯂꯥꯟꯃꯤꯅ ꯂꯪꯗꯕ ꯅꯝꯗꯕ ꯀꯩꯁꯨ ꯅꯠꯇꯦꯕ, ꯃꯁꯤꯡꯗ ꯍꯥꯏꯔꯨꯔꯗꯤ꯫ ꯑꯗꯨ ꯃꯅꯤꯄꯨꯔꯒꯤ ꯂꯥꯜꯍꯧꯕ ꯃꯤ ꯌꯥꯝꯈꯤꯗ꯭ꯔꯕ ꯃꯅꯤꯄꯨꯔꯒꯤ ꯃꯤꯁꯤꯡꯁꯤꯒꯤ, ꯑꯩꯈꯣꯏ ꯂꯥꯜꯍꯧꯕꯁꯤꯡꯁꯤ, ꯂꯥꯜꯍꯧꯕ ꯃꯁꯤꯡ ꯃꯤ, ꯑꯩꯈꯣꯏ ꯃꯅꯤꯄꯨꯔꯒꯤ ꯇꯣꯇꯦꯜ ꯄꯣꯄꯨꯂꯦꯁꯟꯁꯤ ꯌꯥꯝꯗꯕꯅꯤꯅ ꯂꯥꯜꯍꯧꯕꯁꯤ ꯃꯁꯤꯡ ꯀꯩꯁꯨ ꯌꯥꯝ ꯌꯥꯔꯣꯏꯕ꯫ ꯁꯤꯒꯤ ꯂꯥꯜꯍꯧꯕ ꯃꯌꯥꯝꯁꯦ, ꯃꯁꯤꯁꯤꯅ ꯃꯅꯤꯄꯨꯔꯒꯤ ꯂꯥꯜꯍꯧꯕꯅꯤꯀꯣ ꯑꯩ ꯍꯥꯏꯁꯤꯁꯦ꯫ ꯃꯁꯤꯁꯤ ꯅꯝꯊꯅꯕ ꯍꯣꯠꯅꯕꯗ ꯚꯥꯔꯠ ꯁꯔꯀꯥꯔꯅ ꯀꯣꯛꯀ ꯁꯥꯗ ꯇꯣꯉꯥꯟ ꯇꯣꯉꯥꯟꯕ ꯀꯩꯅꯣꯒ ꯁꯤꯖꯤꯟꯅꯗꯅ ꯇꯧꯗꯅ ꯆꯍꯤ 20, 30 ꯆꯞꯅꯒ ꯂꯦꯕꯔꯒ ꯊꯥꯗꯔꯤꯁꯦ꯫ ꯑꯩꯗꯤ ꯃꯁꯤ ꯃꯅꯤꯄꯨꯔꯒꯤ ꯂꯥꯜꯍꯧꯕꯁꯤꯡꯁꯤꯒꯤꯗꯤ, ꯃꯣꯏꯒꯤꯗꯤ ꯑꯃꯔꯣꯝꯗꯗꯤ ꯃꯍꯩ ꯌꯥꯜꯂꯕ꯭ꯔꯥꯅ ꯈꯜꯂꯤꯕꯅꯦꯕ꯫ ꯚꯥꯔꯠ ꯁꯔꯀꯥꯔꯅ ꯁꯤ ꯌꯥꯝ ꯋꯥꯔꯤꯁꯦ꯫ ꯀꯔꯤꯅꯣ ꯁꯤꯒꯤ ꯂꯥꯜꯍꯧꯕ, ꯃꯅꯤꯄꯨꯔꯒꯤ ꯂꯥꯜꯍꯧꯕ ꯅꯝꯊꯅꯕ ꯍꯣꯠꯅꯕꯗ ꯃꯦ 3ꯗ 2023ꯒꯤ ꯏꯔꯥꯡ ꯇꯧꯔꯦ꯫ ꯃꯦ 4ꯗꯒꯤ ꯅꯨꯡꯗꯥꯡ ꯋꯥꯏꯔꯝꯗꯒꯤ ꯑꯆꯧ ꯑꯆꯧꯕ ꯑꯦꯔꯣꯄ꯭ꯂꯦꯟꯗ ꯁꯤꯐꯥꯏ ꯃꯌꯥꯝ ꯄꯨꯔꯛꯈ꯭ꯔꯕꯅꯦꯕ꯫ ꯑꯗꯨꯒ ꯃ꯭ꯌꯥꯟꯃꯥꯔꯒ ꯊꯪꯅꯕ ꯕꯣꯔꯗꯔ ꯂꯥꯏꯟꯁꯦ ꯊꯝꯖꯤꯜꯂꯒ, ꯍꯥꯏꯗꯤ ꯂꯥꯜꯍꯧꯕ ꯆꯪꯉꯛꯇꯅꯕ, ꯃꯩꯇꯩ ꯂꯥꯜꯍꯧꯕ ꯆꯪꯉꯛꯇꯅꯕꯒ ꯊꯤꯡꯗꯅ ꯈꯣꯠꯇꯅ ꯃꯅꯨꯡꯗ ꯂꯩꯕ ꯂꯥꯜꯍꯧꯕꯁꯦ ꯐꯥꯅꯕ ꯍꯣꯠꯅꯕꯅꯦꯕ꯫ ꯂꯥꯜꯍꯧꯕ ꯃꯨꯊꯠꯅꯕ ꯇꯧꯔꯤꯅꯤꯀꯣ꯫ ꯃꯦ 3ꯗꯒꯤ ꯏꯔꯥꯡꯁꯦ ꯒꯣꯔꯃꯦꯟ ꯑꯣꯐ ꯏꯟꯗꯤꯌꯥꯅ ꯇꯧꯔꯤ, ꯗꯤꯖꯥꯏꯟ ꯇꯧꯔꯤꯁꯦ ꯂꯥꯜꯍꯧꯕ ꯃꯨꯊꯠꯅꯕ ꯇꯧꯔꯤꯅꯦ꯫ ꯑꯗꯨꯒ ꯃꯦ 3ꯗꯒꯤꯅ ꯍꯧꯖꯤꯛꯐꯥꯎꯗꯤ ꯂꯥꯜꯍꯧꯕ ꯃꯁꯤꯡ ꯃꯌꯥꯝ ꯍꯦꯟꯒꯠꯈ꯭ꯔꯦꯕ꯫ ꯑꯗꯨꯅ ꯍꯧꯖꯤꯛꯁꯨ ꯑꯃꯨꯛ ꯀꯣꯕ꯭ꯔꯥ ꯂꯥꯛꯑꯒ ꯂꯥꯜꯍꯧꯕ ꯅꯝꯊꯅꯕ ꯇꯧꯔꯤꯁꯦ, ꯑꯩꯗꯤ ꯑꯃꯨꯛꯀꯁꯨ ꯍꯦꯟꯒꯠꯈ꯭ꯔꯦ꯫ ꯀꯥꯎꯟꯇꯔ ꯄ꯭ꯔꯗꯛꯇꯤꯚ ꯊꯣꯛꯑ ꯂꯩꯔꯕ꯭ꯔꯥ ꯁꯤꯅꯦꯕ ꯒꯣꯔꯃꯦꯟ ꯑꯣꯐ ꯏꯟꯗꯤꯌꯥꯅ꯫ ꯑꯐꯁꯄꯥ ꯊꯝꯃꯒ, ꯊꯝꯃꯦ, ꯂꯥꯜꯍꯧꯕ ꯍꯦꯟꯒꯠꯂꯦ꯫ ꯐꯦꯛ ꯑꯦꯟꯀꯥꯎꯟꯇꯔ ꯑꯃꯨꯛ ꯇꯧꯍꯜꯂꯦ, ꯂꯥꯜꯍꯧꯕ ꯍꯦꯟꯒꯠꯂꯦ꯫ ꯁꯔꯦꯟꯗꯔ ꯄꯣꯂꯤꯁꯤ ꯇꯧꯔꯦ, ꯂꯥꯜꯍꯧꯕ ꯁꯨꯝ ꯍꯦꯟꯒꯠꯈ꯭ꯔꯦ꯫ ꯍꯥꯏꯗꯤ ꯂꯥꯜꯍꯧꯕ ꯅꯝꯊꯅꯕꯅꯤꯀꯣ꯫ ꯐꯥꯔꯁꯇ ꯑꯐꯁꯄꯥꯅꯦꯕ, ꯂꯥꯜꯍꯧꯕ, ꯃꯅꯤꯄꯨꯔꯒꯤ ꯂꯥꯜꯍꯧꯕ ꯅꯝꯊꯅꯕ ꯍꯣꯠꯅꯕꯗ꯫ ꯑꯐꯁꯄꯥ ꯊꯝꯃꯒ ꯃꯤꯍꯥꯠ ꯊꯤ ꯊꯤ ꯍꯥꯠꯂꯦ, ꯃꯤ ꯃꯥꯡꯍꯜꯂꯦ ꯇꯧꯔꯦ, ꯑꯗꯨꯒ ꯂꯥꯜꯍꯧꯕ ꯑꯗꯨꯝ ꯃꯁꯤꯡ ꯍꯦꯟꯒꯠꯈꯤꯕ ꯀꯣ꯫ ꯑꯗꯒꯤꯗꯤ ꯑꯃꯨꯛ ꯐꯦꯛ ꯑꯦꯟꯀꯥꯎꯟꯇꯔ ꯑꯃꯨꯛ ꯇꯧꯔꯦ꯫ ꯐꯦꯛ ꯑꯦꯟꯀꯥꯎꯟꯇꯔ ꯍꯥꯠꯄ ꯌꯥꯕ ꯀꯤꯍꯜꯂꯦ ꯃꯤꯁꯦ, ꯑꯗꯨꯁꯨ ꯂꯥꯜꯍꯧꯕ ꯑꯗꯨꯝ ꯍꯦꯟꯒꯠꯄ꯫ ꯅꯠꯇ꯭ꯔꯥ? ꯑꯗꯒꯤꯗꯤ ꯑꯃꯨꯛ ꯁꯔꯦꯟꯗꯔ ꯄꯣꯂꯤꯁꯤ ꯇꯧꯔꯦ꯫ ꯁꯔꯦꯟꯗꯔ ꯃꯌꯥꯝ ꯇꯧꯍꯟꯗꯅ ꯃꯗꯨꯒꯤ ꯄꯩꯁꯥ ꯑꯣꯏꯖꯕ ꯄꯤꯅꯦꯅ ꯇꯧꯔꯦ, ꯁꯔꯦꯟꯗꯔ ꯇꯧꯍꯟꯗꯅ ꯂꯥꯜꯍꯧꯕ ꯃꯌꯥꯝ ꯈꯨꯠꯂꯥꯏ ꯊꯥꯗꯣꯛꯑꯦꯅ ꯇꯧꯔꯦ, ꯑꯗꯨꯁꯨ ꯂꯥꯜꯍꯧꯕ ꯑꯃꯨꯛ ꯍꯦꯟꯒꯠꯈꯤꯕ꯫ ꯑꯗꯒꯤ ꯃꯦ 3ꯗꯒꯤ, 2023ꯗꯒꯤ ꯀꯥꯡꯂꯨꯞꯀꯤ ꯏꯔꯥꯡ ꯊꯣꯛꯍꯜꯂꯒ ꯂꯥꯜꯍꯧꯕ ꯃꯌꯥꯝꯗꯤ ꯅꯝꯊꯔꯒꯦ, ꯁꯤꯗ ꯂꯩꯕꯁꯤ ꯂꯨꯍꯣꯡ ꯇꯥꯝꯗꯧ ꯐꯥꯔꯒꯦ ꯇꯧꯔꯒꯦ ꯍꯥꯏ ꯀꯥꯟꯗ ꯂꯥꯜꯍꯧꯕ, ꯑꯗꯨꯁꯨ ꯂꯥꯜꯍꯧꯕ ꯑꯃꯨꯛ ꯍꯦꯟꯒꯠꯈꯤꯕ꯫ ꯑꯗꯨ ꯇꯥꯔꯗꯤ ꯍꯧꯖꯤꯛꯀꯤ ꯀꯣꯕ꯭ꯔꯥꯁꯦ ꯑꯃꯨꯛ ꯂꯥꯛꯑꯒ ꯇꯧꯗꯣꯏꯁꯦ, ꯑꯁꯤꯁꯨ ꯑꯃꯨꯛ ꯂꯥꯜꯍꯧꯕ ꯍꯦꯟꯒꯠꯈꯤꯗꯣꯔꯤꯕ꯭ꯔꯥꯕ? ꯑꯗꯨ ꯃꯣꯏꯅ ꯂꯥꯜꯍꯧꯕ ꯅꯝꯊꯅꯕꯅꯦꯅ ꯇꯧꯔꯒ ꯂꯥꯜꯍꯧꯕꯗꯤ ꯁꯨꯝ ꯍꯦꯟꯒꯠꯈꯤꯕ, ꯁꯣꯝꯗ ꯄ꯭ꯔꯖꯥ ꯑꯩꯈꯣꯏꯅ ꯁꯨꯝ ꯋꯥꯍꯧꯕꯒꯤ ꯐꯤꯕꯝꯗꯤ, ꯁꯤꯗꯤ ꯒꯣꯔꯃꯦꯟꯒꯤ ꯊꯧꯁꯤꯜꯗꯨ ꯌꯥꯝ ꯍꯩꯇ꯭ꯔꯦꯕ꯫ ꯏꯟꯗꯤꯌꯥꯒꯤ ꯏꯟꯇꯦꯂꯤꯖꯦꯟꯁꯁꯤ ꯄꯨꯔꯥ ꯐꯦꯜ ꯑꯣꯏꯔꯦꯕ꯫ ꯃꯅꯤꯄꯨꯔꯒꯤ ꯁꯤꯒꯤ ꯐꯤꯕꯝꯁꯤꯗ ꯏꯔꯥꯡ ꯊꯦꯝꯕ ꯉꯝꯗꯕ ꯏꯟꯗꯤꯌꯥꯅ ꯀꯃꯥꯏꯅ ꯆꯥꯏꯅꯥ ꯀꯝꯄꯤꯠ ꯇꯧꯗꯣꯏꯅꯣ, ꯀꯃꯥꯏꯅ ꯄꯥꯀꯤꯁꯇꯥꯟ ꯀꯝꯄꯤꯠ ꯇꯧꯗꯣꯏꯅꯣ ꯍꯥꯏꯕ ꯋꯥꯐꯝ ꯑꯃ ꯂꯥꯛꯑꯦꯕ꯫ ꯍꯧꯖꯤꯛ ꯉꯥꯏꯍꯥꯛꯇꯪꯒꯤꯗꯤ ꯀꯩꯒꯨꯝꯕ ꯐꯤꯕꯝ ꯈꯔꯗꯗꯤ ꯃꯣꯏꯅ ꯀꯜꯂꯝꯕ ꯌꯥꯏꯀꯣ꯫ ꯏꯟ ꯗ ꯂꯣꯡ ꯔꯟꯗ ꯃꯣꯏꯁꯦ ꯀꯃꯥꯏꯅ ꯂꯥꯛꯇꯣꯏꯅꯣ ꯍꯥꯏꯕꯗ ꯇꯨꯡꯗ ꯒꯣꯔꯃꯦꯟ ꯑꯣꯐ ꯏꯟꯗꯤꯌꯥꯅ ꯆꯥꯏꯅꯥꯒꯨꯝꯕ ꯀꯩꯒꯨꯝꯕꯁꯦ ꯀꯃꯥꯏꯅ ꯀꯩꯅꯣ ꯊꯦꯡꯒꯥꯏꯅ ꯉꯝꯗꯣꯏꯅꯣꯕ? ꯁꯤꯅꯤꯗ ꯑꯩꯈꯣꯏ ꯍꯥꯏꯅꯤꯡꯉꯤꯗꯤ꯫ ꯑꯣꯀꯦ꯫ ꯑꯗꯨꯕꯨ ꯑꯣꯖꯥ, ꯁꯤꯒꯤ ꯁꯤꯆꯨꯋꯦꯁꯟ ꯑꯁꯤꯗ ꯑꯩꯈꯣꯏꯒꯤ ꯂꯩꯉꯥꯛꯅ ꯑꯩꯈꯣꯏꯒꯤ ꯀꯣꯡꯀ꯭ꯔꯤꯠ ꯔꯣꯗ ꯃꯦꯞ ꯑꯃ ꯄꯨꯊꯣꯛꯄ ꯉꯝꯗ꯭ꯔꯤ ꯍꯥꯏꯇꯥꯔꯦ, ꯑꯩꯈꯣꯏꯒꯤ ꯃꯅꯤꯄꯨꯔꯒꯤ ꯄꯤꯁꯀꯤꯗꯃꯛꯇ꯫ ꯑꯗꯨꯕꯨ ꯇꯣꯉꯥꯟ ꯇꯣꯉꯥꯟꯕ ꯁ꯭ꯇ꯭ꯔꯦꯇꯦꯖꯤ ꯃꯌꯥꯝ ꯑꯃ ꯌꯥꯠꯄꯒꯤ ꯃꯃꯤꯗꯤ ꯇꯥꯔꯤ꯫ ꯍꯧꯖꯤꯛ ꯀꯣꯕ꯭ꯔꯥ ꯊꯥꯖꯤꯜꯂꯛꯄꯒꯤ ꯃꯇꯥꯡꯗꯕꯨ ꯑꯣꯏꯔꯣ, ꯑꯗꯨꯒ ꯑꯀꯟꯕ ꯑꯣꯄꯔꯦꯁꯟ ꯆꯠꯊꯒꯅꯤ ꯍꯥꯏꯕꯅꯆꯤꯡꯕ ꯋꯥꯐꯝ ꯃꯌꯥꯝ ꯑꯃꯗꯤ ꯂꯩ꯫ ꯑꯗꯨꯕꯨ ꯄꯕ꯭ꯂꯤꯛꯇꯗꯤ ꯑꯗꯨꯝ ꯋꯥꯕ, ꯑꯗꯨꯒ ꯍꯥꯏꯔꯤꯕ ꯈꯨꯠꯂꯥꯏ ꯄꯥꯏꯕ ꯃꯌꯥꯝꯁꯤꯡ ꯑꯁꯤꯒꯤ ꯃꯁꯤꯡ ꯍꯟꯊꯕ꯭ꯔꯥ ꯍꯥꯏꯕꯨ ꯅꯨꯃꯤꯠ ꯈꯨꯗꯤꯡꯒꯤ ꯅꯣꯡꯃꯩ ꯀꯥꯞꯄ, ꯑꯗꯨꯒ ꯁꯤꯕꯅ ꯃꯤꯆꯝ ꯁꯨꯝ ꯁꯤꯕꯒꯤ ꯐꯤꯕꯝꯁꯦ ꯂꯥꯛꯑꯕꯅꯤꯅ, ꯁ꯭ꯋꯥꯏꯁꯤꯗ ꯀꯣꯡꯀ꯭ꯔꯤꯠꯀꯤ ꯔꯣꯗ ꯃꯦꯞ, ꯑꯩꯈꯣꯏꯒꯤ ꯀꯣꯡꯀ꯭ꯔꯤꯠ ꯑꯣꯏꯕ ꯔꯣꯗ ꯃꯦꯞ ꯑꯃ, ꯑꯩꯈꯣꯏ ꯉꯁꯥꯏ IDP ꯃꯌꯥꯝ ꯑꯃꯒꯤ ꯀꯣꯏꯁꯟꯁꯨ ꯂꯩꯔꯤꯕꯅꯤ, ꯃꯈꯣꯏꯁꯨ ꯍꯟꯗ꯭ꯔꯤꯕꯅꯤ꯫ ꯁꯤ ꯍꯟꯖꯤꯟꯅꯕ ꯉꯝꯗꯅ ꯂꯩꯔꯤꯕꯁꯤ, ꯁꯤꯒꯤ ꯐꯤꯕꯝꯁꯤꯗ ꯁꯨꯝ ꯂꯩ ꯇꯥꯔꯒꯗꯤ, ꯁꯤꯒꯤ ꯐꯤꯕꯝꯁꯤꯗ ꯑꯩꯈꯣꯏ 2027ꯗ ꯃꯤꯈꯜ ꯄꯥꯡꯊꯣꯛꯑꯦꯅ ꯈꯜꯂꯁꯤ꯫ ꯃꯤꯈꯜ ꯄꯥꯡꯊꯣꯛꯑꯒ ꯃꯌꯥꯝꯅ ꯍꯧꯖꯤꯛ ꯍꯥꯏꯔꯤꯕ ꯑꯣꯖꯥꯅꯁꯨ ꯊꯝꯕꯤꯈꯤꯕ, ꯍꯧꯖꯤꯛ ꯄ꯭ꯔꯁꯤꯗꯦꯟꯠ ꯔꯨꯜꯒꯤ ꯃꯑꯣꯡꯗ ꯂꯩꯔꯤꯅꯤ꯫ ꯃꯈꯣꯏꯅ ꯊꯋꯥꯏꯗꯤ ꯅꯨꯡꯉꯥꯏꯔꯣꯏ ꯍꯥꯏ ꯇꯥꯔꯒꯁꯨ, ꯑꯅꯧꯕ ꯄꯣꯂꯤꯇꯤꯀꯦꯜ ꯄꯥꯔꯇꯤ ꯑꯃ ꯅꯠꯇ꯭ꯔꯒ ꯑꯅꯧꯕ ꯑꯃ ꯂꯥꯛꯑꯒ ꯂꯩꯉꯥꯛ ꯄꯥꯏꯔꯦꯅ ꯈꯜꯂꯁꯤ, ꯃꯗꯨ ꯗꯕꯜ ꯏꯟꯖꯤꯟ ꯅꯠꯇ꯭ꯔꯦꯅ ꯈꯜꯂꯁꯤ, ꯇꯣꯉꯥꯟꯕ BJP ꯅꯠꯇꯕ ꯂꯩꯉꯥꯛ ꯑꯃ ꯁ꯭ꯇꯦꯠꯁꯤꯗ ꯂꯥꯛꯑꯦꯅ ꯈꯜꯂꯁꯤ, ꯑꯗꯨ ꯑꯣꯏꯇꯥꯔꯒꯗꯤ ꯍꯧꯖꯤꯛ ꯂꯩꯔꯤꯕ ꯀ꯭ꯔꯥꯏꯁꯤꯁꯁꯤ ꯃꯁꯤ ꯂꯣꯏꯁꯤꯟꯕ ꯉꯝꯒꯗꯧꯔꯤꯕ꯭ꯔꯥ? ꯁꯤꯒꯤ ꯑꯩꯈꯣꯏꯒꯤ ꯄꯤꯁꯀꯤ ꯑꯦꯂꯤꯃꯦꯟꯠꯁꯤꯡꯁꯤ ꯀꯔꯤ ꯀꯔꯤ ꯀꯣꯟꯇ꯭ꯔꯤꯕ꯭ꯌꯨꯇꯤꯡ ꯐꯦꯛꯇꯔꯅ, ꯉꯁꯥꯏ NRC ꯑꯗꯨꯃ ꯌꯥꯝ ꯃꯔꯨ ꯑꯣꯏꯅ ꯊꯝꯕꯤꯔꯦ, ꯀꯔꯤ ꯀꯔꯤ ꯐꯦꯛꯇꯔꯁꯤꯡꯅ ꯑꯩꯈꯣꯏ ꯃꯅꯤꯄꯨꯔꯗ ꯄꯤꯁꯁꯤ ꯔꯦꯁꯇꯣꯔ ꯇꯧꯕ ꯌꯥꯒꯗ꯭ꯔꯥ, ꯀꯃꯥꯏꯅ ꯌꯦꯡꯕꯤꯕ? ꯁ꯭ꯇ꯭ꯔꯣꯡ ꯒꯣꯔꯃꯦꯟ ꯑꯃ, ꯁ꯭ꯇꯦꯠꯀꯤ ꯁ꯭ꯇ꯭ꯔꯣꯡ ꯒꯣꯔꯃꯦꯟ ꯑꯃ ꯂꯩꯕ ꯃꯇꯝꯗꯅꯦ, ꯂꯝꯗꯝꯗꯨ ꯀꯩꯅꯣ, ꯏꯔꯥꯡ ꯁꯣꯏ ꯂꯩꯔꯣꯏꯕ꯫ ꯑꯗꯨꯕꯨ ꯁꯤꯒꯤ ꯗꯤꯃꯥꯟ, ꯀꯨꯀꯤꯒꯤ ꯗꯤꯃꯥꯟ ꯁꯤꯗꯤ ꯑꯃꯨꯛ ꯍꯣꯡꯗꯅ ꯁꯨꯝ ꯂꯩꯕꯅꯤꯅ, ꯑꯗꯨꯁꯨ ꯑꯅꯧꯕ ꯂꯩꯉꯥꯛ ꯂꯥꯛꯑꯁꯨ ꯗꯤꯃꯥꯟ ꯑꯁꯤꯗꯤ ꯗꯤꯃꯥꯟꯅꯦꯕ꯫ ꯆꯥꯏꯜ ꯀ꯭ꯔꯥꯏ ꯐꯣꯔ ꯃꯨꯟ ꯑꯗꯨꯅꯦꯕ, ꯑꯉꯥꯡꯅ ꯊꯥ ꯄꯤꯌꯨ ꯍꯥꯏꯕꯗꯨꯅꯦꯕ꯫ ꯑꯉꯥꯡꯅ ꯊꯥ ꯄꯤꯌꯨ ꯍꯥꯏꯕ ꯗꯤꯃꯥꯟꯗꯨꯗꯤ ꯐꯪꯅꯤ ꯐꯪꯉꯣꯏꯗꯨꯗꯤ ꯑꯗꯨꯝ ꯈꯔ ꯂꯩꯔ ꯒ꯭ꯌꯥꯟ ꯇꯥꯖꯔꯛꯀꯅꯤꯀꯣ꯫ ꯃꯔꯨꯚꯨꯃꯤꯗ ꯉꯥ ꯐꯥ ꯆꯠꯀꯨꯝꯅꯦꯕ꯫ ꯉꯥ ꯐꯥꯔꯛꯀꯗ꯭ꯔꯥ ꯐꯥꯔꯣꯏꯗ꯭ꯔꯗꯤ ꯃꯄꯥꯡꯒꯜꯗ ꯋꯥꯔ ꯇꯣꯛꯀꯅꯦꯕ꯫ ꯑꯁꯤꯗꯤ ꯀꯥꯟꯅꯔꯣꯏꯕ꯫ ꯑꯗꯨꯕꯨ ꯃꯥꯒꯤ ꯗꯤꯃꯥꯟꯗꯨꯅ ꯃꯔꯝ ꯑꯣꯏꯔꯒ ꯁꯣꯝꯗ ꯃꯤꯉꯣꯟꯗ ꯌꯥꯝꯅ ꯆꯔꯥꯡ ꯈꯣꯏꯔꯥꯡꯅꯕ, ꯂꯩꯕꯥꯛꯁꯤꯗ ꯁꯥꯟꯇꯤ ꯂꯩꯍꯟꯗ ꯇꯥꯔꯒꯗꯤ ꯃꯗꯨꯗꯤ ꯌꯥꯗꯦ ꯍꯥꯏꯕꯗꯨꯃꯗꯤ ꯈꯪꯍꯟꯕ ꯑꯃ ꯆꯪꯗ꯭ꯔꯣ? ꯃꯔꯝ ꯆꯥꯗꯦ ꯍꯥꯏꯕꯗꯨꯃꯗꯤꯀꯣ꯫ ꯃꯔꯝ ꯆꯥꯗꯕ ꯌꯥꯗꯦ ꯍꯥꯏꯕꯗꯨꯗꯤ ꯈꯪꯍꯟꯕ꯫ ꯑꯗꯨꯗꯗꯤ ꯑꯩꯈꯣꯏꯅ ꯀꯩꯅꯣꯒꯤ ꯁ꯭ꯇꯦꯠꯀꯤ ꯐꯣꯔꯁ ꯍꯥꯏꯁꯦ, ꯐꯣꯔꯁ ꯍꯥꯏꯗꯤ ꯑꯥꯏꯟ ꯍꯥꯏꯁꯦ ꯑꯥꯏꯟꯒꯤ ꯃꯇꯨꯡ ꯏꯟꯅ ꯇꯧꯗꯣꯏ, ꯅꯝꯊꯗꯣꯏꯅꯦꯕ꯫ ꯌꯥꯗꯕꯗꯨꯗꯤ ꯑꯥꯏꯟꯅ ꯌꯥꯗꯕ ꯊꯕꯛꯅꯦ ꯃꯣꯏ ꯍꯥꯏꯁꯦ, ꯀꯥꯟꯅꯗꯕ ꯄꯣꯠꯅꯦꯕ꯫ ꯅꯪ ꯑꯣꯏꯔꯣꯏꯗꯕ ꯄꯣꯠꯇꯨ ꯇꯧꯔꯅꯨ ꯍꯥꯏꯕꯅꯦꯕ꯫ ꯂꯝ ꯍꯦꯟꯕ, ꯆꯨꯝꯅ ꯍꯥꯏꯌꯣ, ꯅꯪ ꯀꯣꯔꯠꯀꯤ ꯈꯨꯊꯥꯡꯗ ꯂꯥꯛꯀꯦꯔꯥ ꯑꯃ ꯇꯧꯒꯦꯔꯥ, ꯅꯣꯡꯃꯩ ꯄꯥꯏꯔꯒ ꯂꯝ ꯇꯥꯟꯒꯦ ꯁꯤꯕꯨ ꯌꯥꯕ꯭ꯔꯥ? ꯒꯣꯔꯃꯦꯟ ꯆꯪꯕ ꯌꯥꯕ꯭ꯔꯣ? ꯁ꯭ꯇꯦꯠ ꯄꯨꯂꯤꯁ ꯆꯪꯕ ꯌꯥꯔꯣꯏ, ꯁ꯭ꯇꯦꯠ ꯄꯨꯂꯤꯁꯁꯨ ꯃꯩꯇꯩ ꯄꯨꯂꯤꯁ ꯆꯪꯕ ꯌꯥꯔꯣꯏ꯫ ꯑꯗꯒꯤ ꯁꯨꯄ꯭ꯔꯤꯝ ꯀꯣꯔꯠꯀꯤ ꯖꯖ ꯐꯥꯎ ꯆꯪꯕ ꯌꯥꯔꯣꯏꯒ ꯇꯧꯈꯠꯂꯛꯑꯕ, ꯁꯤꯗꯤ ꯃꯤꯑꯣꯏꯕꯒꯤ ꯁꯤ ꯆꯠꯅꯗꯕ ꯊꯕꯛꯅꯦꯕ꯫ ꯌꯥꯝ ꯀꯥ ꯍꯦꯟꯕ ꯑꯦꯛꯁꯇ꯭ꯔꯤꯝ ꯑꯣꯏꯕ, ꯑꯦꯛꯁꯇ꯭ꯔꯤꯃꯤꯁ ꯑꯣꯏꯕꯁꯤꯡꯁꯦ, ꯃꯁꯤꯗꯤ ꯑꯩꯈꯣꯏꯒꯤ ꯁ꯭ꯇꯦꯠ ꯒꯣꯔꯃꯦꯟꯗꯨꯅ ꯃꯥꯒꯤ ꯁ꯭ꯇꯦꯠ ꯁꯕꯖꯦꯛꯅꯤꯅ ꯃꯥꯒꯤ ꯇꯧꯐꯝ ꯊꯣꯛꯄ ꯇꯧꯅꯤ꯫ ꯀꯔꯤꯝ ꯅꯠꯇꯦꯕ ꯁꯤꯗ ꯁꯦꯟꯇ꯭ꯔꯦꯜ ꯆꯤꯡꯗ ꯁꯦ ꯀꯔꯤꯝ ꯅꯠꯇꯦ꯫ ꯃꯅꯤꯄꯨꯔꯒꯤ ꯆꯤꯡꯁꯤ ꯌꯥꯝꯅ ꯂꯣꯏ ꯀꯣꯏꯁꯤꯟꯕꯅꯦꯕ꯫ ꯆꯤꯡꯗ ꯂꯩꯕ ꯀꯥꯡꯕꯨꯁꯤꯡꯁꯤ ꯆꯤꯡꯗꯅ ꯍꯦꯟꯅ ꯑꯣꯄꯔꯦꯁꯟ ꯆꯠꯊꯕ ꯂꯥꯏꯌꯦꯕ꯫ ꯌꯥꯝ ꯁꯝꯕꯗ ꯆꯤꯡꯁꯤꯗꯤ ꯅꯣꯡꯃꯩ ꯃꯔꯨ ꯑꯃ ꯀꯥꯞꯇꯅ ꯂꯣꯏ ꯐꯥ ꯌꯥꯏꯑꯕ꯫ ꯀꯩꯒꯤꯅꯣ ꯍꯥꯏ ꯀꯥꯟꯗ ꯆꯤꯡꯒꯤ ꯑꯀꯣꯏꯕꯗ ꯂꯩꯕ ꯀꯩꯅꯣ ꯀꯣꯏꯁꯤꯟ ꯊꯝꯕ ꯂꯣꯏꯔꯦ ꯃꯈꯥꯗ꯫ ꯁꯤꯐꯥꯏꯅ ꯃꯈꯥ ꯂꯣꯏ ꯀꯣꯏꯁꯤꯟ ꯊꯝꯕ ꯂꯣꯏꯔꯦ꯫ ꯃꯁꯥꯗ ꯆꯪꯐꯝ ꯂꯩꯇꯦ, ꯏꯁꯤꯡ ꯊꯛꯅꯤꯡꯉꯥꯏ ꯂꯩꯔꯣꯏ ꯀꯩꯅꯣ꯫ ꯏꯁꯤꯡ, ꯆꯤꯡꯗꯗꯤ ꯏꯁꯤꯡꯁꯦ ꯌꯥꯝ ꯄ꯭ꯔꯣꯕ꯭ꯂꯦꯝꯅꯦ꯫ ꯏꯁꯤꯡ ꯊꯛꯅꯤꯡꯉꯥꯏ ꯀꯥꯏ ꯂꯩꯗꯣꯏꯅꯣ ꯃꯥ? ꯆꯤꯡꯊꯛꯇ ꯀꯥꯏꯗ ꯏꯁꯤꯡꯅꯣꯕ? ꯑꯗꯨꯅ ꯑꯗꯨꯝ ꯌꯥꯝ ꯂꯥꯏꯕꯅꯦ꯫ ꯑꯗꯩ ꯆꯤꯡꯁꯤ ꯃꯅꯤꯄꯨꯔ ꯂꯣꯏ ꯀꯣꯏꯁꯤꯟꯕꯅꯤꯅ ꯁꯤꯗ, ꯃꯁꯤꯒꯤ ꯃꯄꯥꯗ ꯆꯤꯡꯊꯛꯁꯤꯗ ꯂꯩꯔꯦ ꯈꯜꯂꯁꯤ, ꯁꯣꯝꯒꯤ ꯆꯤꯡꯗꯤ ꯀꯥꯈꯠꯂ ꯑꯗꯨꯝ ꯂꯥꯛ ꯌꯥꯏꯑꯕ꯫ ꯍꯥꯏꯗꯤ ꯏꯔꯥꯏ ꯂꯥꯏꯕ ꯄꯣꯠꯅꯦꯕ ꯐꯥꯕ꯫ ꯑꯗꯨ ꯃꯣꯏꯅ ꯆꯤꯡꯁꯤꯗ ꯂꯨꯏ, ꯆꯤꯡꯁꯤꯗ ꯂꯨꯏ ꯀꯥꯏꯅ ꯄꯥꯏ ꯍꯥꯏꯖꯤꯜꯂꯤꯅꯦꯕ꯫ ꯀꯔꯤꯝ ꯆꯤꯡꯅ ꯍꯦꯟꯅ ꯂꯥꯏꯑꯕ꯫ ꯇꯝꯄꯥꯛꯀꯤ ꯃꯤ ꯃꯔꯛꯅꯦ, ꯂꯝꯕꯤꯒꯤ ꯂꯝꯕꯤ ꯉꯥꯛꯇꯅꯤꯅ ꯁꯨꯝ ꯄꯤꯠ ꯄ ꯄ ꯂꯧꯋꯦꯕ꯫ ꯆꯤꯡ ꯇꯨꯃꯤꯟꯅ ꯀꯣꯏꯁꯤꯜꯂ ꯐꯝ ꯂꯩ ꯈꯜꯂꯨꯔꯦ ꯀꯩꯅꯣ꯫ ꯆꯦꯡ ꯆꯥꯛ ꯑꯩꯈꯣꯏ ꯁꯤꯐꯥꯏꯒꯤ ꯁ꯭ꯇꯦꯠ ꯐꯣꯔꯁꯁꯤꯡꯒꯤ ꯐꯖꯅ ꯈꯜꯂꯒ ꯆꯦꯡ ꯆꯥꯛ ꯐꯖꯅ ꯄꯨꯔꯒ ꯊꯝꯕ ꯂꯣꯏꯔꯦ ꯀꯩꯅꯣ꯫ ꯀꯨꯝꯊꯕꯗ ꯀꯥꯞꯅꯤ ꯀꯩꯅꯣ꯫ ꯑꯣꯀꯦ꯫ ꯑꯗꯨꯗꯨꯅ ꯌꯥꯝ ꯂꯥꯏꯕ ꯊꯕꯛꯅꯤ꯫ ꯁ꯭ꯇꯦꯠ ꯐꯣꯔꯁꯅ ꯁ꯭ꯇ꯭ꯔꯣꯡ ꯒꯣꯔꯃꯦꯟꯁꯦ ꯌꯥꯝ ꯆꯪꯉꯤ꯫ ꯑꯗꯨꯕꯨ ꯁ꯭ꯇ꯭ꯔꯣꯡ ꯒꯣꯔꯃꯦꯟꯁꯦ ꯀꯃꯥꯏꯅ ꯂꯥꯛꯀꯗꯒꯦ ꯁꯤꯅ? ꯁ꯭ꯇ꯭ꯔꯣꯡ ꯒꯣꯔꯃꯦꯟ ꯑꯁꯤ ꯃꯤꯌꯥꯝꯅ ꯁ꯭ꯇ꯭ꯔꯣꯡ ꯒꯣꯔꯃꯦꯟ ꯑꯃ ꯑꯣꯏꯅꯕ ꯃꯤꯗꯨ ꯈꯜꯂꯛꯄ ꯇꯥꯔꯦꯗꯅ꯫ ꯃꯣꯏꯅ ꯈꯪꯉꯤꯗꯅ꯫ ꯑꯗꯣ ꯍꯟꯗꯛꯀꯤ ꯆꯍꯤ 3 ꯍꯦꯟꯕꯒꯤ ꯃꯅꯤꯄꯨꯔꯒꯤ ꯀ꯭ꯔꯥꯏꯁꯤꯁꯁꯦ ꯊꯦꯡꯅꯔꯨꯔꯕ ꯃꯅꯤꯄꯨꯔꯒꯤ ꯃꯤꯌꯥꯝꯅ ꯑꯐꯕ ꯃꯤꯍꯨꯠꯁꯤꯡ ꯈꯜꯂꯒ ꯑꯐꯕ ꯂꯩꯉꯥꯛ ꯑꯃ 2027ꯗ ꯄꯤꯕ ꯉꯝꯒꯗꯕ꯭ꯔꯥ, ꯀꯃꯥꯏꯅ ꯌꯦꯡꯕꯤꯕꯤ? ꯃꯁꯤ ꯀꯩꯅꯣꯅꯦ, ꯑꯩꯗꯤ ꯃꯁꯤ ꯑꯗꯨꯝ ꯈꯔ ꯇꯧꯔꯛꯀꯅꯤ ꯈꯜꯂꯦ꯫ ꯑꯩꯈꯣꯏꯒꯤ ꯑꯁꯣꯏ ꯄ꯭ꯔꯖꯥꯁꯨ ꯈꯪꯉꯦ꯫ ꯑꯁꯣꯏꯕꯁꯤꯗꯤ ꯍꯟꯅꯤꯡꯗꯦꯗꯅ꯫ Mistake should not be repeated ꯍꯥꯏꯁꯦ꯫ ꯑꯁꯣꯏꯕꯗꯤ ꯍꯜꯂꯔꯣꯏꯗꯕꯅꯦꯕ꯫ ꯈꯪꯗꯕꯩ ꯄꯤꯔꯨꯔꯦꯕ ꯃꯣꯏ꯫ ꯅꯨꯡꯁꯤꯗꯅ ꯁꯛ ꯃꯥꯏ ꯌꯦꯡꯅꯗꯅ ꯇꯧꯗꯅ ꯄꯤꯔꯨꯔꯦꯕ꯫ ꯁꯣꯏꯔꯦ ꯈꯪꯉꯦ, ꯃꯥ ꯉꯝꯗ꯭ꯔꯦ ꯈꯪꯉꯦꯕ꯫ ꯉꯝꯗ꯭ꯔꯦ ꯈꯪꯗꯕꯗꯤ ꯑꯦꯛꯁꯄꯤꯔꯤꯌꯦꯟꯁ ꯐꯪꯉꯦ, ꯄ꯭ꯔꯖꯥꯁꯤꯡꯁꯤꯁꯨ ꯃꯁꯤ ꯑꯗꯨꯝ ꯃꯣꯏ ꯇꯧꯔꯛꯀꯅꯦꯕ꯫ ꯑꯗꯨ ꯃꯅꯤꯄꯨꯔꯒꯤ ꯏꯍꯧꯁꯦ, ꯏꯍꯧ ꯃꯇꯨꯡꯗꯗꯤ ꯑꯩꯈꯣꯏ ꯃꯅꯤꯄꯨꯔꯒꯤ ꯃꯤꯌꯥꯝꯁꯦ, ꯄ꯭ꯔꯖꯥꯁꯤꯡꯁꯦ ꯐꯖꯅ ꯀꯟꯁꯤꯌꯁ ꯑꯣꯏꯕꯅꯦ ꯏꯂꯦꯛꯁꯟꯗ꯫ ꯃꯌꯥꯝ ꯊꯥꯖꯕꯤꯌꯨꯀꯣ꯫ ꯃꯌꯥꯝꯅ ꯑꯣꯏꯗꯦ ꯑꯣꯏꯗꯦ ꯁꯨꯝ ꯆꯩꯕꯤꯕ ꯋꯥꯅꯤ, ꯌꯥꯝ ꯐꯖꯅ ꯑꯣꯏꯕꯅꯦꯕ꯫ ꯖꯨꯟ 18ꯁꯤ ꯊꯣꯛꯈ꯭ꯔ ꯃꯇꯨꯡꯗ, ꯖꯨꯟ 18ꯁꯤ ꯊꯣꯛꯑꯦ꯫ ꯖꯨꯟ 18ꯒꯤ ꯃꯇꯨꯡꯗ ꯇꯧꯔꯛꯄ ꯏꯂꯦꯛꯁꯟꯗꯨꯗ ꯑꯩꯈꯣꯏꯒꯤ ꯇꯝꯄꯥꯛꯇ ꯇꯝꯄꯥꯛꯀꯤ ꯁꯤꯠ 40ꯅꯤꯗꯅ, 40ꯁꯤꯗ ꯃꯤ ꯃꯥꯄꯟꯗꯒꯤ ꯍꯜꯂꯒ ꯍꯦꯟꯅ ꯀꯥꯔꯛꯇꯦꯕ꯫ 31ꯁꯤ ꯇꯨꯍꯧꯋꯦ꯫ ꯍꯣꯏ, ꯑꯃꯅꯤ ꯂꯦꯞꯇꯕꯗꯤ ꯌꯥꯎꯏꯀꯣ, MLAꯁꯤꯡꯗꯣ ꯂꯦꯞꯇꯕ꯫ 31ꯁꯤ ꯍꯜꯂꯛꯇ꯭ꯔꯦꯕ꯫ ꯁꯨꯞꯅ ꯃꯥꯄꯟ ꯈꯛ ꯍꯜꯂꯛꯑꯦꯕ꯫ ꯍꯣꯏ, ꯆꯤꯡꯗꯅ ꯅꯤꯄꯥꯟ ꯈꯛ ꯍꯜꯂꯛꯏꯀꯣ꯫ ꯆꯨꯝꯅ ꯄꯨꯟꯅ 17 ꯍꯜꯂꯛꯑꯦꯕ, 60ꯗ 17 ꯍꯜꯂꯛꯑꯦꯕ, ꯁꯝꯅ ꯍꯥꯏꯔꯕꯗ꯫ ꯑꯗꯨꯗꯤ ꯑꯗꯨꯒꯤ ꯖꯨꯟ 18ꯒꯤ ꯃꯇꯨꯡꯗꯒꯤ ꯇꯥꯔꯤꯕ ꯗꯁꯥꯗꯣ ꯍꯟꯗꯛꯁꯨ ꯇꯧꯔꯣꯏ ꯍꯥꯏꯅꯤꯡꯉꯥꯏ ꯂꯩꯇꯦꯕ꯫ ꯁꯝꯅ ꯍꯥꯏꯔꯕꯗ ꯍꯧꯖꯤꯛꯀꯤ MLAꯁꯤꯡꯁꯤꯗ ꯃꯌꯥꯝꯅ ꯊꯛ ꯌꯦꯡꯕꯗ, ꯃꯤ ꯎꯁꯤꯜꯂꯒ ꯌꯦꯡꯕꯗ ꯍꯧꯖꯤꯛꯐꯥꯎ ꯁꯤ ꯁꯣꯏꯗꯅ ꯍꯜꯂ ꯀꯥꯔꯛꯈꯤꯅꯤ ꯍꯥꯏꯕꯁꯤ ꯎꯕꯕꯨ ꯀꯌꯥꯝ ꯌꯥꯎꯅꯔꯤꯒꯦꯕ? ꯌꯥꯝ ꯌꯥꯎꯗ꯭ꯔꯦꯕ꯫ ꯃꯃꯤꯡ ꯃꯊꯥ ꯄꯜꯂꯒꯗꯤ ꯃꯤ ꯅꯨꯡꯉꯥꯏꯅꯔꯣꯏꯀꯣ꯫ ꯑꯗꯨꯅ ꯄ꯭ꯔꯖꯥꯁꯤꯡꯁꯨ ꯈꯪꯉꯦꯕ, ꯃꯁꯤ ꯁꯣꯜꯂꯦ, ꯍꯟꯗꯛꯀꯤꯗꯤ ꯁꯣꯜꯂꯦ, ꯌꯥꯔꯔꯣꯏ꯫ ꯑꯗꯨꯒ ꯆꯤꯡꯗꯒꯤ ꯃꯔꯨꯑꯣꯏꯅ ꯀꯨꯀꯤꯒꯤꯗꯤ ꯃꯤꯗꯤ ꯀꯛ ꯀꯛ ꯂꯥꯎꯕ ꯊꯥꯔꯛꯇꯣꯔꯤꯑꯕ꯫ ꯏꯚꯟ ꯚꯣꯠ ꯐꯥꯎ ꯇꯧꯍꯟꯗꯕꯤꯗꯤ ꯑꯟꯀꯟꯇꯦꯁꯇ ꯊꯥꯔꯛꯇꯣꯔꯤꯑꯕ ꯃꯤꯗꯤ꯫ ꯁꯦ ꯅꯣꯏ ꯃꯌꯥꯝꯁꯦ ꯃꯣꯏꯒꯤ ꯑꯩꯈꯣꯏꯒꯤ ꯑꯥꯏꯗꯤꯌꯥ ꯁꯤꯅꯤ, ꯑꯩꯈꯣꯏꯒꯤ ꯄꯥꯟꯗꯝ ꯁꯤꯅꯤ, ꯍꯦꯟ ꯄꯤꯛ ꯇꯧꯔꯒ꯫ ꯇꯧꯔꯒ ꯐꯖꯅ ꯄꯦꯛ ꯇꯧꯔꯒ ꯋꯥꯈꯜꯁꯦ ꯐꯖꯅ ꯍꯥꯞꯆꯤꯜꯂꯒ ꯐꯤꯠ ꯇꯧꯁꯤꯜꯂꯒ ꯊꯥꯔꯛꯇꯣꯏꯅꯦꯕ꯫ ꯑꯗ ꯃꯤ ꯑꯇꯣꯞꯄ ꯂꯦꯞꯅꯤꯡꯕ ꯈꯣꯠꯅꯤꯡꯕ ꯅꯣꯏꯅ ꯀꯣꯟꯅ ꯇꯧꯔꯣ, ꯅꯣꯏꯅ ꯑꯗꯨ ꯑꯗꯨ ꯇꯧꯔꯣ, ꯅꯣꯏꯅ ꯊꯤꯀꯥꯁꯦ ꯇꯧꯔꯣ, ꯅꯣꯏꯅ MLAꯒꯤ ꯐꯟꯁꯦ ꯁꯤꯖꯤꯟꯅꯧ꯫ ꯑꯗ ꯃꯤꯒꯤ MLA crore 3 3ꯁꯤ ꯀ꯭ꯔꯣꯔ 10, ꯀ꯭ꯔꯣꯔ 30 30ꯅꯤ ꯆꯍꯤ ꯑꯃꯗ ꯂꯥꯛꯇꯣꯏꯁꯦ꯫ MLA 10ꯒꯤ ꯀ꯭ꯔꯣꯔ 30ꯁꯦ ꯅꯣꯏꯅ ꯀ꯭ꯔꯣꯔ 20 20 ꯅꯣꯏ 10ꯗꯒꯤ ꯅꯣꯏꯅ ꯑꯃꯃꯝꯈꯛ ꯁꯤꯖꯤꯟꯅꯧ, 20 20ꯗꯨꯅ ꯑꯩꯈꯣꯏꯅ ꯁꯤꯖꯤꯟꯅꯅꯤ꯫ ꯁꯤ ꯁꯤꯖꯤꯟꯅꯅꯕ ꯇꯤꯝ ꯀꯥꯏꯅ ꯁꯦꯝꯗꯅꯀꯣ, ꯅꯣꯏꯒꯤ MLAꯒꯤ ꯐꯟ ꯇꯣꯂꯣꯞꯇꯨ ꯍꯧꯖꯤꯛ ꯂꯥꯈ 2.5 ꯌꯧꯁꯦ, ꯃꯇꯝꯗ 3ꯒ ꯌꯧꯔꯛꯄ ꯌꯥꯏꯀꯣ꯫ ꯁꯤꯗ ꯅꯣꯏ ꯂꯥꯈ 1ꯗꯤ ꯂꯧꯔꯣ, ꯅꯣꯏ 2ꯗꯨꯅ ꯁꯣꯝꯗ ꯑꯩꯈꯣꯏꯒꯤ ꯀꯨꯀꯤ ꯂꯥꯜꯍꯧꯕꯒꯤ ꯑꯩꯈꯣꯏꯒꯤ ꯏꯔꯥꯡ ꯇꯧꯅꯕ ꯍꯣꯠꯅꯕꯗ ꯁꯤꯖꯤꯟꯅꯒꯦꯒ ꯍꯥꯏꯔꯒ ꯅꯣꯏꯒꯤ ꯆꯦꯡꯅ ꯑꯗꯨ ꯇꯧꯕ ꯈꯔ ꯐꯦꯁꯤꯂꯤꯇꯤ ꯄꯨꯝꯅꯃꯛꯁꯦ ꯃꯣꯏ ꯌꯦꯟꯊꯣꯛꯅꯔꯕ, ꯑꯗꯨ ꯄꯥꯏꯅꯕꯒ ꯁꯤꯟꯗꯣꯛꯅꯔꯒ ꯃꯃꯤꯡꯗꯤ MLA ꯅꯪ ꯆꯠꯂꯣ, ꯅꯪ ꯆꯠꯂꯣꯒ ꯃꯣꯏ ꯊꯥꯔꯛꯄꯁꯨ ꯌꯥꯔꯤꯑꯕ꯫ ꯇꯝꯄꯥꯛꯇꯅ ꯑꯩꯈꯣꯏ ꯃꯁꯦꯟ ꯁꯤꯗꯩꯗ ꯑꯗꯨꯒꯤ ꯑꯗꯥꯒꯤ ꯇꯧꯅꯗꯅꯀꯣ, ꯍꯦꯛꯇ ꯃꯨꯛꯊꯠꯅꯗꯅ ꯇꯧꯅꯔꯒ ꯂꯩꯕ꯫ ꯅꯥꯒꯥꯒꯤꯁꯨꯅꯤꯀꯣ ꯍꯥꯏꯁꯦ, ꯑꯗꯨꯃꯥꯏꯅ ꯚꯣꯠꯁꯤꯗ ꯅꯥꯒꯥꯁꯨ ꯌꯥꯝ ꯃꯨꯛꯅꯩ, ꯃꯩꯇꯩꯁꯨ ꯌꯥꯝ ꯃꯨꯛꯅꯩꯌꯦꯕ, ꯄꯥꯡꯒꯟꯁꯨ ꯃꯨꯛꯅꯩꯌꯦꯕ꯫ ꯁ꯭ꯋꯥꯏꯗ ꯃꯨꯛꯅꯍꯜꯂꯒ ꯇꯧꯔꯒ ꯑꯗꯨꯃꯥꯏꯅ ꯇꯧꯔꯒ ꯃꯤꯅ ꯃꯤꯒꯤꯅ ꯌꯥꯝ ꯏꯁꯇ꯭ꯔꯣꯡ ꯑꯣꯏꯅ ꯂꯥꯛꯑꯀꯥꯟꯗ ꯑꯩꯈꯣꯏꯁꯤꯅ ꯁ꯭ꯋꯥꯏꯗ ꯚꯣꯠꯀꯤ ꯃꯨꯛꯅꯔꯒ ꯂꯥꯛꯀꯅꯦꯅ ꯈꯜꯂꯦꯕ꯫ ꯑꯗꯨꯅ ꯁꯤꯁꯨ ꯈꯔ ꯍꯩꯁꯤꯡꯅ ꯇꯝꯄꯥꯛꯀꯤꯗ ꯂꯩꯔꯤꯕ ꯑꯗꯩ ꯆꯤꯡꯒꯤ ꯑꯩꯈꯣꯏꯒꯤ ꯅꯥꯒꯥꯒꯤ ꯏꯆꯤꯟ ꯏꯅꯥꯎꯁꯤꯡꯁꯤꯁꯨꯀꯣ, ꯌꯦꯜꯍꯧꯃꯤ ꯀꯟꯗꯕ ꯌꯥꯗꯕꯅꯤ꯫ ꯀꯣꯟꯅ ꯑꯇꯣꯞꯄ ꯃꯊꯪꯒꯤ ꯇꯥꯝ ꯑꯃꯗ ꯑꯃꯨꯛ ꯈꯤꯇꯪ ꯅꯣꯏ ꯅꯨꯡꯁꯤꯕ ꯃꯇꯤꯛ ꯆꯥꯒꯦꯔꯥ ꯆꯥꯔꯣꯏꯔꯥ ꯅꯣꯏꯗ ꯃꯇꯦꯡ ꯄꯥꯡꯕ ꯈꯣꯠꯄ ꯉꯥꯡꯅ ꯁꯥꯟꯅꯕ ꯅꯨꯡꯉꯥꯏꯕ ꯇꯧꯕꯗꯨꯅ ꯑꯃꯅꯤꯅ, ꯍꯟꯗꯛ ꯇꯧꯒꯗꯧꯔꯤꯕ ꯂꯥꯟꯁꯤꯗꯤ ꯃꯅꯤꯄꯨꯔ ꯀꯟꯕꯒ ꯃꯅꯤꯄꯨꯔ ꯊꯨꯒꯥꯏꯕ ꯑꯅꯤꯒꯤ ꯃꯔꯛꯇ ꯁꯣꯛꯅꯒꯗꯕ ꯂꯥꯟꯅꯦꯕ꯫ ꯀꯦꯟꯗ꯭ꯔꯒꯤ ꯇꯧꯕ, ꯀꯦꯟꯗ꯭ꯔꯒꯤ MLA ꯑꯃꯁꯤ ꯀꯝꯄꯜꯁꯔꯤ ꯀꯣꯇꯥꯅꯤ, ꯀꯦꯟꯗ꯭ꯔ ꯑꯃꯒꯤ ꯐꯪꯅꯦꯕ꯫ ꯀꯦꯟꯗ꯭ꯔ ꯑꯃꯒꯤ ꯐꯪꯗꯧ ꯂꯩꯔꯕ ꯀꯣꯇꯥꯗꯨ ꯅꯣꯏꯅ ꯌꯥꯝ ꯐꯤꯠ ꯑꯣꯏꯕ ꯂꯣꯏ ꯊꯥꯕꯤꯍꯧꯗ꯭ꯔꯗꯤ, ꯃꯅꯤꯄꯨꯔ ꯀꯟꯕꯒꯤ ꯃꯤ ꯊꯥꯍꯧꯗ꯭ꯔꯒꯗꯤ ꯍꯧꯖꯤꯛ ꯀꯩꯅꯣꯗꯤ ꯃꯅꯤꯄꯨꯔꯗꯤ ꯌꯥꯝ ꯇꯣꯏꯅ ꯙꯔꯅꯥ ꯐꯝꯅꯤ, ꯌꯥꯝ ꯇꯣꯏꯅ ꯔꯦꯂꯤ ꯆꯠꯀꯅꯤ, ꯌꯥꯝ ꯇꯣꯏꯅ ꯇꯤꯌꯥꯔ ꯒ꯭ꯌꯥꯁ ꯆꯥꯅꯤ꯫ ꯆꯍꯤ ꯑꯩꯈꯣꯏ ꯌꯥꯝ ꯇꯣꯏ ꯆꯥꯅꯦꯕ꯫ ꯑꯗꯨꯕꯨ ꯑꯩꯈꯣꯏ ꯀꯦꯟꯗꯤꯗꯦꯠꯁꯦ, ꯐꯤꯠ ꯑꯣꯏꯕ ꯀꯦꯟꯗꯤꯗꯦꯠꯁꯦ ꯊꯣꯛꯂꯛꯀꯗꯧꯔꯤꯕ꯭ꯔꯥ, ꯄꯨꯊꯣꯛꯄ ꯉꯝꯒꯗꯧꯔꯤꯕ꯭ꯔꯥ? ꯀꯩꯅꯣꯗ, ꯃꯌꯥꯝ ꯊꯣꯛꯅꯔꯦ ꯍꯥꯏꯇꯥꯔꯦ, ꯂꯣꯏ ꯐꯤꯠ ꯑꯣꯏꯅ ꯈꯟꯖꯕ, ꯅꯠꯇ꯭ꯔꯒ ꯃꯅꯤꯄꯨꯔꯁꯦ ꯑꯩꯈꯣꯏ ꯌꯥꯎꯔꯒꯗꯤ ꯑꯩꯅ ꯆꯨꯝꯊꯣꯛꯄ ꯉꯝꯃꯅꯤ ꯍꯥꯏꯅ ꯈꯟꯖꯕ ꯃꯥꯟꯕ ꯍꯥꯏꯇꯥꯔꯦ꯫ ꯑꯗꯨꯒꯤ ꯋꯥꯈꯜꯂꯣꯟꯗꯨꯁꯨ ꯑꯣꯏꯔꯝꯒꯅꯤ, ꯑꯩ ꯃꯅꯤꯄꯨꯔꯁꯦ ꯁꯣꯏꯗꯅ ꯆꯨꯝꯊꯣꯛꯆꯒꯦ ꯍꯥꯏꯕꯒꯤ ꯋꯥꯈꯜꯂꯣꯟꯗ ꯍꯥꯏꯇꯥꯔꯦ꯫ ꯑꯩ ꯅꯠꯇ꯭ꯔꯗꯤ ꯉꯝꯃꯔꯣꯏ ꯍꯥꯏꯕ ꯊꯣꯛꯂꯛꯄꯗꯤ ꯑꯣꯏꯔꯝꯗꯕꯁꯨ ꯌꯥꯏ꯫ ꯑꯗꯨ ꯆꯨꯝꯊꯣꯛꯑꯒꯦ, ꯍꯧꯖꯤꯛ ꯂꯩꯔꯤꯁꯤꯗꯤ ꯌꯥꯗ꯭ꯔꯦ, ꯃꯣꯏ ꯀꯩꯝ ꯇꯧꯗ꯭ꯔꯦ ꯍꯥꯏꯕꯗꯒꯤ, ꯅꯨꯡꯉꯥꯏꯇꯕꯗꯒꯤ, ꯄꯦꯟꯗꯕꯗꯒꯤ, ꯂꯩꯕꯥꯛ ꯅꯨꯡꯁꯤꯕꯗꯒꯤ ꯑꯣꯏꯔꯝꯕ ꯌꯥꯏ, ꯃꯌꯥꯝ ꯊꯣꯛꯂꯛꯄꯗꯤ ꯎꯔꯦ ꯍꯥꯏꯇꯥꯔꯦ꯫ ꯀꯦꯟꯗ꯭ꯔꯗ ꯑꯅꯤ ꯑꯍꯨꯝ, ꯑꯅꯤ ꯑꯍꯨꯝ, ꯌꯥꯝ ꯌꯥꯝ ꯊꯣꯛꯆꯜꯂꯛ ꯇꯥꯔꯒꯗꯤ, ꯑꯗꯨꯗ ꯑꯃꯨꯛ ꯉꯁꯥꯏ ꯑꯩꯈꯣꯏ ꯑꯐꯕ ꯃꯌꯥꯝꯅ ꯈꯟꯅꯔꯤꯕ ꯃꯅꯤꯄꯨꯔ ꯀꯟꯕ ꯉꯝꯒꯗꯕ, ꯀꯟꯅꯕꯒꯤꯗꯃꯛꯇ ꯅꯠꯇ꯭ꯔꯒ ꯃꯅꯤꯄꯨꯔꯒꯤꯗꯃꯛꯇ ꯊꯕꯛ ꯇꯧꯔꯛꯀꯗꯕ ꯍꯥꯏꯇꯥꯔꯦ, ꯏꯟꯇꯔꯦꯁꯇ, ꯃꯗꯨꯒꯤ ꯃꯤꯗꯣ ꯑꯩꯈꯣꯏ ꯄꯨꯊꯣꯛꯄ ꯉꯝꯒꯗꯧꯔꯤꯕ ꯈꯟꯕ ꯉꯝꯗ꯫ ꯑꯁꯣꯝꯗꯗꯤ ꯍꯦꯟ ꯄꯤꯛ ꯇꯧꯔꯒ ꯊꯥꯔꯛꯄꯒꯤ ꯐꯤꯕꯝ ꯂꯥꯛꯑꯦ ꯍꯥꯏꯇꯥꯔꯦ꯫ ꯑꯗꯣ ꯁꯣꯝꯗꯅ ꯃꯤꯗꯣ ꯀꯦꯟꯗ꯭ꯔ ꯑꯃꯗ ꯇꯔꯦꯠ ꯅꯤꯄꯥꯟ, ꯇꯔꯦꯠ ꯅꯤꯄꯥꯟ ꯃꯅꯤꯄꯨꯔ ꯀꯟꯒꯦꯅ ꯊꯣꯛꯆꯜꯂꯛ ꯇꯥꯔꯒꯗꯤ, ꯍꯥꯟꯅꯗꯒꯤ ꯀꯟꯕ ꯉꯝꯗ ꯂꯩꯔꯦꯅ ꯍꯥꯏꯔꯤꯕ ꯃꯤꯁꯤꯡꯗꯨꯅ ꯑꯃꯨꯛ ꯍꯜꯂꯛꯑꯣꯏꯗ꯭ꯔꯥ ꯁꯤꯅꯤ꯫ ꯃꯁꯤ ꯁꯨꯃꯥꯏꯅ ꯇꯧꯔꯦ, ꯃꯁꯤ ꯌꯥꯝ ꯐꯖꯕ ꯋꯥꯍꯪꯅꯤ꯫ ꯃꯁꯤꯒꯤ ꯃꯇꯥꯡꯗꯁꯨ ꯑꯩꯈꯣꯏ ꯃꯔꯩꯕꯥꯛ ꯅꯨꯡꯁꯤꯕ ꯑꯩꯈꯣꯏꯒꯤ ꯀꯩꯅꯣ, ꯃꯤ ꯃꯌꯥꯝ ꯑꯃ, ꯅꯍꯥ ꯃꯌꯥꯝ ꯑꯃ, ꯑꯍꯜ ꯂꯃꯟ ꯃꯌꯥꯝ ꯑꯃ ꯀꯣ, ꯂꯥꯏꯔꯤꯛ ꯂꯥꯏꯁꯨ ꯍꯩꯕ ꯑꯍꯜ ꯃꯌꯥꯝ ꯑꯃ ꯄꯨꯟꯅꯔꯒ ꯃꯁꯤ ꯃꯇꯥꯡꯗ ꯈꯟꯅꯕ ꯍꯧꯔꯦꯕ ꯍꯧꯖꯤꯛꯁꯦ꯫ ꯍꯥꯏꯕꯗꯤ ꯅꯦꯁꯅꯦꯜ ꯄꯥꯔꯇꯤꯁꯤꯡꯁꯤꯅꯗꯤ ꯑꯩꯈꯣꯏ ꯃꯅꯤꯄꯨꯔ ꯀꯟꯕꯁꯤ ꯋꯥꯗꯧꯔꯦ, ꯑꯗꯨꯅ ꯔꯤꯖꯅꯦꯜ ꯄꯥꯔꯇꯤꯒꯤ ꯁꯦꯝꯒꯗꯕꯅꯤꯒ ꯍꯥꯏꯕꯀꯣ꯫ ꯑꯗꯣ ꯔꯤꯖꯅꯦꯜ ꯄꯥꯔꯇꯤ ꯌꯥꯝꯃꯒꯗꯤ ꯑꯃꯨꯛ ꯌꯥꯔꯣꯏꯗꯕ꯫ ꯑꯗꯣ ꯔꯤꯖꯅꯦꯜ ꯄꯥꯔꯇꯤ ꯃꯌꯥꯝꯁꯤ ꯀꯃꯥꯏꯅ ꯇꯧꯅꯤ, ꯀꯗꯥꯏꯋꯥꯏꯗ ꯄꯨꯟꯁꯤꯜꯂꯒ ꯑꯩꯈꯣꯏ ꯀꯗꯥꯏꯋꯥꯏꯗ ꯀꯃꯥꯏꯅ ꯐꯤꯠ ꯇꯧꯔꯛꯀꯅꯤ ꯍꯥꯏꯕꯁꯦ, ꯃꯁꯤꯒꯤꯗꯃꯛꯇꯁꯨ ꯍꯧꯖꯤꯛ ꯈꯟꯅꯕ ꯌꯥꯝ ꯂꯩꯔꯦꯕ꯫ ꯑꯗꯣ ꯍꯧꯖꯤꯛꯇꯗꯤ ꯌꯥꯝꯅ ꯅꯨꯡꯉꯥꯏꯕ ꯑꯃꯅ, ꯃꯇꯝꯁꯦ, ꯊꯥꯏꯅꯩ ꯃꯇꯝꯗ ꯚꯣꯠ ꯂꯦꯞꯀꯗꯧꯕ ꯃꯌꯥꯝꯁꯤ ꯑꯩꯈꯣꯏꯒꯤ ꯁ꯭ꯇꯦꯟ ꯄꯣꯁꯇꯔ ꯑꯃ ꯌꯦꯛꯑꯒ ꯈꯨꯠꯇ ꯁꯨꯃꯥꯏꯅ ꯇꯧꯔꯒ ꯚꯣꯠ ꯄꯤꯕꯤꯌꯨ ꯀꯥꯏꯅ ꯇꯧꯕ, ꯑꯗꯨꯝꯕ ꯊꯦꯡꯅꯗ꯭ꯔꯦꯕ꯫ ꯌꯥꯝ ꯇꯦꯟꯕ ꯃꯇꯝꯗ ꯑꯩꯈꯣꯏ ꯑꯣꯖꯥ ꯕꯤꯃꯣꯟꯅꯒ ꯃꯔꯛꯇ ꯏꯔꯥꯡ ꯃꯔꯛꯇ ꯀꯥꯈꯤꯗꯣ 28 ꯗꯦꯖ ꯃꯨꯛꯇ ꯑꯣꯏꯔꯝꯒꯅꯤ ꯃꯥꯅ ꯀꯦꯝꯄꯦꯟ ꯇꯧꯈ꯭ꯔꯤꯁꯦ꯫ ꯀꯦꯝꯄꯦꯟ ꯇꯧꯔꯒ ꯑꯗ ꯀꯥꯈꯤꯁꯦ꯫ ꯍꯥꯏꯗꯤ ꯀꯦꯟꯗ꯭ꯔꯗꯤ 32ꯅꯤꯀꯣ, ꯏꯟꯅꯔ ꯃꯅꯤꯄꯨꯔꯒꯤ ꯃꯥ 28 ꯗꯦꯖꯀꯨꯝꯕꯗꯅꯦꯕ ꯃꯥꯅ ꯐꯪꯉꯤꯗꯣ꯫ ꯑꯗꯨꯗ ꯀꯥꯈ꯭ꯔꯤꯅꯦꯕ꯫ ꯍꯥꯏꯗꯤ ꯌꯥꯝ ꯇꯦꯟꯕ ꯃꯇꯝꯗ ꯁꯨꯝ ꯌꯥꯔꯦꯕ, ꯃꯌꯥꯝꯅꯕꯨ ꯌꯥꯔꯗꯤ, ꯃꯌꯥꯝꯅꯕꯨ ꯄꯔꯝ ꯆꯥꯔꯒꯗꯤꯀꯣ꯫ ꯑꯗꯣ ꯍꯥꯟꯅꯒꯤ ꯂꯩꯔꯤꯕ ꯃꯣꯏꯒꯤ ꯇꯝꯄꯥꯛꯇ ꯂꯩꯔꯤꯕꯁꯦ, ꯇꯝꯄꯥꯛꯀꯤꯁꯦ ꯍꯥꯟꯅ ꯑꯝꯇ ꯄꯥꯁꯦꯕ꯫ ꯇꯝꯄꯥꯛꯀꯤ ꯃꯣꯏ 40ꯁꯤꯗ ꯃꯣꯏ ꯇꯔꯦꯠ ꯅꯤꯄꯥꯟ ꯃꯉꯥꯏꯔꯦ ꯈꯤꯇꯪ ꯃꯔꯩꯕꯥꯛ ꯅꯨꯡꯁꯤꯔꯝꯒꯗ꯭ꯔꯥꯀꯣ꯫ ꯑꯗꯨ ꯑꯇꯩꯗꯤ ꯀꯩꯅꯣ ꯀꯩꯅꯣ ꯈꯪꯗꯗꯅ ꯑꯗꯨꯝ MLA ꯑꯣꯏꯔꯤ, ꯑꯗꯨ ꯑꯣꯏꯔꯤ, ꯃꯟꯇ꯭ꯔꯤ ꯑꯣꯏꯔꯤ, ꯑꯗꯨꯝ ꯄꯪꯆꯠ ꯆꯠꯄꯒꯤ ꯊꯥꯛꯇ ꯂꯩꯔꯤꯁꯦ ꯃꯤꯅ ꯈꯪꯉꯦꯕ꯫ ꯃꯣꯏꯗꯒꯤ ꯈꯔ ꯄꯥꯡꯒꯟ ꯍꯜꯂꯛꯑꯔꯣꯏ, ꯍꯧꯖꯤꯛ ꯂꯩꯔꯤꯕ ꯃꯌꯥꯝꯁꯤꯗꯒꯤꯀꯣ꯫ ꯑꯗꯨꯒ ꯑꯅꯧꯕ ꯐꯤꯠ ꯇꯧꯔꯛꯀꯗꯧ, ꯁꯤꯜꯂꯛꯀꯗꯧꯕ ꯃꯌꯥꯝꯁꯦ, ꯅꯨꯄꯤꯁꯨ ꯉꯥꯏ, ꯑꯗꯩ ꯌꯥꯎꯔꯛꯀꯗꯧꯕ ꯃꯌꯥꯝꯁꯤ ꯈꯔ ꯈꯔ ꯐꯤꯠ ꯂꯩꯕ ꯃꯌꯥꯝꯁꯦ ꯂꯝ ꯂꯝꯗꯒꯤ ꯈꯔ ꯈꯔ ꯑꯗꯨꯝ ꯊꯥꯅꯔꯛꯀꯅꯤ ꯍꯥꯏꯁꯦ ꯈꯜꯂꯦꯕ, ꯀꯦꯟꯗ꯭ꯔꯁꯤꯡꯗꯒꯤ꯫ ꯑꯗꯨꯒ ꯃꯌꯥꯝꯅꯗꯤ ꯃꯍꯧꯁꯥꯒꯤ ꯈꯣꯡꯆꯠꯇꯗꯤ ꯑꯁ ꯄꯩꯁꯥꯅ ꯑꯗꯨꯝ ꯀꯥꯈꯤꯕꯅꯦ, ꯇꯧꯈꯤꯕꯅꯦꯒ ꯍꯥꯏꯕꯗꯣ ꯌꯥꯗꯕꯅꯦꯀꯣ꯫ ꯑꯩꯈꯣꯏ ꯂꯣꯛ ꯁꯚꯥ ꯏꯂꯦꯛꯁꯟꯗꯨ ꯂꯨꯔꯤꯡꯅꯤ, BJP MLA ꯉꯥꯛꯇꯅꯤ ꯀꯩꯅꯣ꯫ ꯀꯣꯡꯒ꯭ꯔꯦꯁꯀꯤ ꯃꯣꯏ ꯃꯉꯥ ꯈꯛꯇꯅꯤ ꯀꯩꯅꯣ꯫ ꯑꯗꯨꯁꯨ ꯀꯣꯡꯒ꯭ꯔꯦꯁꯀꯤ ꯃꯣꯏ ꯃꯉꯥ ꯑꯁꯤꯁꯨ ꯑꯥꯎꯇꯔ ꯆꯤꯡꯕꯗꯤ ꯐꯅꯕꯨ ꯌꯥꯝꯃꯕꯅꯤ꯫ ꯃꯣꯏꯒꯤ ꯈꯥꯡꯉꯕꯣꯛ ꯑꯥꯎꯇꯔ ꯆꯤꯡꯉꯤꯕꯅꯤ, ꯑꯗꯒꯤꯗꯤ ꯀꯩꯅꯣ ꯆꯤꯡꯉꯤꯕꯅꯤ, ꯁꯨꯒꯅꯨ ꯆꯤꯡꯉꯤꯕꯅꯤ, ꯀꯩꯅꯣ ꯅꯠꯇ꯭ꯔꯥ? ꯃꯅꯨꯡꯗꯗꯤ ꯏꯟꯅꯔꯗꯗꯤ ꯑꯍꯨꯝꯗꯕꯨ ꯑꯣꯏꯔꯝꯒꯅꯦꯕ, MLA ꯃꯉꯥꯗꯣꯀꯣ꯫ ꯑꯗꯨ ꯑꯁꯤ ꯌꯥꯔꯣꯏꯗ, ꯃꯇꯝꯗꯨꯗ BJPꯅ ꯌꯥꯝ ꯂꯥꯏ ꯀꯥꯈ꯭ꯔꯅꯤꯗ꯫ ꯃꯇꯝꯗꯨ BJPꯒꯤ MP ꯀꯦꯟꯗꯤꯗꯦꯠꯁꯤ ꯑꯩꯈꯣꯏꯒꯤ ꯇꯥꯃꯣ ꯕꯁꯟꯇꯁꯤ ꯃꯁꯥꯁꯨ ꯃꯤꯅꯤꯁꯇꯔ ꯑꯣꯏꯔꯤꯕꯅꯤ꯫ BJP MLA ꯉꯥꯛꯇꯅꯤ, BJP councillor ꯉꯥꯛꯇꯅꯤ, BJP Pradhan ꯉꯥꯛꯇꯅꯦꯕꯀꯣ꯫ ꯑꯗꯨ ꯑꯗꯨꯝ ꯌꯥꯗꯦꯕ, ꯄ꯭ꯔꯖꯥꯗꯨꯅ ꯌꯥꯗꯦꯗꯤ ꯄ꯭ꯔꯖꯥꯒꯤ ꯊꯃꯣꯏꯗ ꯂꯥꯛꯑꯦꯕ꯫ ꯍꯣꯏ, ꯄꯩꯁꯥꯕꯨꯗꯤ ꯃꯣꯏ ꯄꯩꯁꯥꯒꯤ ꯁꯛꯇꯤ ꯁꯤꯖꯤꯟꯅꯕ ꯍꯣꯠꯅꯅꯤ, ꯄꯩꯁꯥ ꯑꯗꯨꯝ ꯄꯤꯈꯤꯅꯤ, ꯄꯩꯁꯥ ꯑꯗꯨꯝ ꯂꯧꯊꯣꯛꯄꯤꯈꯤꯅꯤꯀꯣ꯫ ꯑꯗꯣ ꯚꯣꯠꯇꯗꯤ ꯃꯣꯏ ꯈꯪꯅꯤ꯫ ꯑꯗꯨꯒ ꯑꯩ BP ꯒꯨꯂꯤꯁꯤ ꯌꯥꯝ ꯁꯤꯠꯇꯧ ꯃꯥꯜꯂꯦ꯫ ꯑꯩ ꯚꯣꯠ ꯍꯥꯏꯗꯣꯔꯛꯄ ꯃꯇꯝꯗꯨꯗ ꯍꯟꯗꯛꯀꯤ ꯂꯥꯛꯀꯗꯧꯕ 2027ꯁꯤꯗ ꯀꯩꯒꯨꯝꯕ ꯏꯔꯥꯡ ꯂꯩꯇꯅ ꯇꯧꯔꯦ ꯈꯜꯂꯁꯦꯕꯀꯣ꯫ ꯁꯤꯗ ꯚꯣꯠꯀ ꯍꯥꯏꯗꯣꯔꯛꯄ ꯃꯇꯝꯗ ꯃꯣꯏꯒꯤ ꯋꯥꯀꯔꯁꯤꯡ ꯀꯔꯤ ꯀꯔꯤ ꯍꯧꯖꯤꯛ ꯂꯩꯔꯤꯕ ꯀꯥꯡꯕꯨꯁꯤꯡꯁꯦ, MLAꯁꯤꯡꯁꯤꯒꯤ ꯋꯥꯀꯔꯁꯤꯡ ꯀꯩꯒꯤ ꯃꯣꯏ ꯀꯦꯟꯗꯤꯗꯦꯠ ꯃꯁꯥꯁꯦ BPꯒꯤ ꯒꯨꯂꯤꯁꯦ ꯑꯩ ꯌꯥꯝ ꯁꯤꯠꯅꯗꯧ ꯃꯥꯜꯂꯦꯕ ꯂꯩꯀꯥꯏ ꯂꯩꯀꯥꯏ ꯐꯥꯔꯃꯥꯁꯤꯗ ꯍꯥꯏꯕꯁꯦ ꯑꯩ ꯁꯨꯃꯥꯏꯅ ꯊꯝꯅꯤꯡꯉꯤ꯫ ꯂꯣꯏꯁꯤꯜꯂꯛꯄꯁꯤꯗ ꯑꯣꯖꯥ, ꯑꯩꯈꯣꯏꯒꯤ ꯄꯣꯏꯟꯠ ꯋꯥꯏꯁ ꯑꯣꯏꯅ ꯍꯥꯏꯇꯥꯔꯦ, ꯁꯝꯃꯔꯥꯏꯁ ꯇꯧꯔꯒ ꯑꯣꯖꯥꯅ ꯍꯥꯏꯕꯤꯌꯨ, ꯍꯧꯖꯤꯛ ꯑꯩꯈꯣꯏꯒꯤ ꯍꯧꯖꯤꯛ ꯂꯩꯔꯤꯕ ꯁꯤꯆꯨꯋꯦꯁꯟ ꯑꯁꯤꯗꯒꯤ ꯈꯤꯇꯪ ꯍꯦꯟꯅ ꯁꯥꯐꯕ, ꯍꯥꯏꯗꯤ ꯑꯃꯨꯛꯇ ꯅꯣꯡꯃꯗ ꯊꯥ ꯑꯃꯗ ꯊꯛ ꯂꯥꯎꯅ ꯃꯅꯤꯄꯨꯔꯒꯤ ꯁꯣꯂꯨꯁꯟ ꯑꯃ ꯂꯥꯛꯇꯕꯗꯤ ꯌꯥꯏ, ꯇꯞ ꯇꯞꯅ ꯂꯥꯛꯇꯧ ꯃꯥꯜꯂꯦ ꯍꯥꯏꯇꯥꯔꯦ꯫ ꯑꯗꯨꯅ ꯁꯤꯁꯇꯦꯃꯦꯇꯤꯛ ꯑꯣꯏꯅ ꯑꯩꯈꯣꯏꯅ ꯆꯪꯁꯤꯟꯕ ꯌꯥꯕ ꯑꯩꯈꯣꯏꯒꯤ ꯁ꯭ꯇꯦꯞ ꯍꯥꯏꯒꯗ꯭ꯔꯥ, ꯗꯥꯏꯔꯦꯛꯁꯟ ꯍꯥꯏꯒꯗ꯭ꯔꯥ, ꯅꯠꯇ꯭ꯔꯒ ꯃꯥꯒꯤ ꯀꯝꯄꯣꯅꯦꯟꯁꯤꯡ, ꯄꯥꯔꯠ ꯍꯥꯏꯒꯗ꯭ꯔꯥ, ꯀꯔꯤ ꯀꯔꯤ ꯄꯥꯔꯠꯁꯤꯡꯁꯤ ꯌꯥꯎꯍꯜꯂꯒꯗꯤ ꯑꯩꯈꯣꯏꯁꯦ ꯇꯞ ꯇꯞꯅ ꯑꯩꯈꯣꯏꯅ ꯄꯥꯝꯃꯤꯕ ꯍꯥꯟꯅꯒꯤ ꯃꯅꯤꯄꯨꯔꯗꯨꯗ ꯑꯄꯨꯟꯕ ꯃꯅꯤꯄꯨꯔ ꯑꯃꯗ ꯆꯪꯁꯤꯟꯕ ꯌꯥꯒꯗ꯭ꯔꯥ, ꯀꯃꯥꯏꯅ ꯊꯝꯕꯤꯕ? ꯃꯁꯤꯗ ꯑꯩꯈꯣꯏ ꯀꯩꯅꯣꯅꯦ, ꯑꯩꯈꯣꯏꯒꯤ ꯅꯝꯕꯔ 1 ꯃꯣꯏꯒꯤ ꯀꯩꯅꯣꯒꯤ ꯈ꯭ꯔꯤꯁꯇꯥꯟꯒꯤ ꯂꯨꯆꯤꯡꯕꯁꯤꯡ ꯆꯪꯉꯤꯀꯣ ꯍꯥꯟꯅ꯫ ꯑꯣꯜ ꯃꯅꯤꯄꯨꯔ ꯆꯔꯆꯀꯤ ꯂꯨꯆꯤꯡꯕꯁꯤꯡ꯫ ꯈ꯭ꯔꯤꯁꯇꯥꯟ ꯑꯣꯔꯒꯅꯥꯏꯖꯦꯁꯟ ꯑꯃ ꯂꯩꯌꯦ꯫ ꯃꯁꯤꯒꯤ ꯑꯝꯀꯣꯅ, AMCO ꯍꯥꯏꯕ꯭ꯔꯥ ꯀꯩꯅꯣ, ꯑꯣꯜ ꯃꯅꯤꯄꯨꯔ ꯈ꯭ꯔꯤꯁꯇꯤꯌꯥꯟ ꯑꯣꯔꯒꯅꯥꯏꯖꯦꯁꯟ ꯀꯣ꯫ ꯃꯣꯏꯁꯨ ꯑꯗꯨꯝ ꯃꯊꯧ ꯇꯥꯏꯌꯦꯕ꯫ ꯑꯗꯒꯤ ꯇꯝꯄꯥꯛꯀꯤ CSO ꯑꯗꯨꯝ ꯃꯊꯧ ꯇꯥꯅꯤ꯫ ꯁꯤꯒ ꯋꯥꯔꯤ ꯋꯥꯇꯥꯏ ꯁꯥꯕ ꯃꯌꯥꯝꯁꯤꯗꯀꯣ꯫ ꯑꯗꯨꯒ ꯇꯧꯔꯤꯕ ꯃꯇꯝꯗ ꯒꯣꯔꯃꯦꯟꯁꯤꯅ ꯌꯥꯝ ꯍꯩꯅꯤꯡꯕ ꯑꯃ ꯆꯪꯉꯤꯑꯕ꯫ ꯄꯣꯠꯁꯦ ꯑꯩꯅ ꯌꯥꯝ ꯇꯧꯅꯤꯡꯅ ꯇꯧꯕ ꯑꯃ ꯆꯪꯉꯤꯑꯕ꯫ ꯇꯧꯗ ꯌꯥꯗꯕꯩ ꯇꯧꯕ ꯍꯥꯏꯕ ꯑꯃꯒ ꯇꯧꯗꯕ ꯌꯥꯗꯦ ꯍꯥꯏꯕꯒꯤ, ꯑꯩꯈꯣꯏ ꯇꯧꯗꯕ ꯌꯥꯗꯦ ꯍꯥꯏꯕꯒꯤ ꯑꯃꯒ ꯂꯩꯌꯦꯕ꯫ ꯁꯦ ꯃꯅꯤꯄꯨꯔꯗ ꯑꯩꯈꯣꯏꯒꯤ NRC ꯆꯠꯅꯁꯤ ꯍꯥꯏ ꯀꯥꯟꯗ ꯀꯠ ꯑꯣꯐ ꯕꯦꯖꯤꯌꯥꯔꯒꯤ ꯃꯇꯥꯡꯗ ꯁꯤ ꯗꯣꯀꯨꯃꯦꯟ ꯐꯪꯉꯤ ꯐꯪꯗꯦꯒ ꯍꯥꯏꯁꯦ ꯒꯣꯔꯃꯦꯟꯅ ꯇꯟꯗꯕꯩ ꯋꯥꯅꯦꯕ꯫ ꯑꯩꯉꯣꯟꯗ ꯊꯥ ꯑꯃꯗ ꯄꯤꯕꯅꯦ ꯒꯣꯔꯃꯦꯟ꯫ ꯑꯩ ꯂꯣꯏ ꯄꯨꯊꯣꯛꯍꯟꯒꯅꯤ꯫ ꯁ꯭ꯇꯦꯠ ꯒꯣꯔꯃꯦꯟꯅ 50 ꯂꯥꯛꯁ ꯂꯥꯎꯊꯣꯛꯄꯤꯌꯣ ꯑꯃꯅ꯫ NRCꯒꯤ ꯁꯤꯒꯤ ꯃꯇꯝꯗꯨꯒꯤ ꯗꯣꯀꯨꯃꯦꯟ, ꯃꯇꯝꯗꯨꯒꯤ ꯏꯂꯦꯛꯇꯣꯔꯦꯜ ꯔꯣꯜ ꯄꯨꯔꯛꯄ ꯉꯝꯕ ꯃꯇꯝ, ꯑꯗ ꯆꯦ ꯆꯥꯡ ꯄꯨꯔꯛꯄ ꯉꯝꯕ ꯃꯇꯝꯗ 50 ꯂꯥꯛꯁ ꯄꯤꯅꯤ ꯍꯥꯏꯌꯣꯕ꯫ ꯀꯜꯀꯇꯥꯗ ꯃꯇꯝꯗꯨꯒꯤ ꯆꯦ ꯆꯥꯡ ꯅꯝꯈꯤꯕ ꯄ꯭ꯔꯤꯟꯇꯤꯡ ꯃꯤꯁꯇꯦꯛ ꯄ꯭ꯔꯦꯁꯇꯨ ꯆꯠꯂꯨꯔꯒ ꯍꯪꯅꯔꯛꯄ ꯌꯥꯏꯃꯤꯀꯣ꯫ ꯑꯗꯒꯤ ꯑꯁꯥꯝ, ꯇ꯭ꯔꯤꯄꯨꯔꯥꯗ, ꯑꯁꯥꯝꯗ ꯃꯇꯝꯗꯨꯒꯤ ꯂꯩꯅꯕ ꯃꯣꯏꯒꯤꯁꯨ ꯇꯧꯅꯈꯤꯕꯅꯤꯅ, ꯃꯣꯏꯗꯁꯨ ꯂꯩꯕ꯭ꯔꯥ ꯗꯣꯀꯨꯃꯦꯟ? ꯍꯥꯏꯗꯤ ꯗꯣꯀꯨꯃꯦꯟꯁꯦ ꯑꯃꯒ ꯑꯃꯒ ꯑꯃ ꯑꯗꯨꯝ ꯄꯥꯏꯅꯕ ꯌꯥꯎꯋꯦꯕ꯫ ꯑꯗꯩ ꯃꯤꯒꯤ ꯄ꯭ꯔꯤꯟꯇꯤꯡ ꯄ꯭ꯔꯦꯁꯇꯨꯗ ꯀꯣꯄꯤꯁꯤ ꯃꯇꯝꯗꯨꯗꯤ ꯁꯨꯝꯕ ꯍꯧꯖꯤꯛꯀꯤ ꯗꯤꯖꯤꯇꯦꯂꯥꯏꯁ ꯅꯠꯇꯕꯅꯤꯅ ꯁꯥꯞꯄ ꯇꯧꯕ ꯌꯣꯠ ꯃꯤꯁꯤ ꯇꯧꯔ ꯅꯞꯄꯅꯤꯅ ꯀꯣꯄꯤꯁꯤ ꯃꯥꯡꯗ꯭ꯔꯥ ꯃꯣꯏꯅ ꯅꯝꯈꯤꯕꯁꯦ꯫ ꯃꯣꯏꯁꯨ ꯍꯥꯏꯗꯤ ꯃꯦꯃꯣꯔꯤ ꯑꯣꯏꯅ ꯃꯣꯏꯁꯨ ꯍꯌꯦꯡ ꯇꯧꯅꯕ ꯅꯝꯈꯤ ꯀꯣꯄꯤ ꯑꯃꯃꯝ ꯊꯝꯒꯜꯂꯦꯕ꯫ ꯁꯤꯒꯁꯦ ꯍꯪꯅꯔꯨꯔꯕ ꯁ꯭ꯇꯦꯠ ꯒꯣꯔꯃꯦꯟꯅ ꯑꯥ ꯆꯠꯂꯒ ꯊꯤꯗꯦꯕ꯫ ꯊꯤꯗꯗꯤ ꯑꯩꯅ ꯀꯔꯤꯗ ꯃꯤꯆꯝ ꯑꯩꯅ ꯄꯩꯁꯥ ꯂꯩꯇꯗ ꯑꯩꯅ ꯀꯔꯥꯏ ꯀꯔꯥꯏ ꯆꯠꯂꯒ ꯄꯩꯁꯥ ꯄꯨꯊꯣꯛꯑ ꯆꯠꯇꯣꯏꯅꯣ? 50 ꯂꯥꯛ ꯄꯤꯅꯤ ꯍꯥꯏꯌꯣꯕ, ꯃꯅꯥ ꯂꯥꯎꯊꯣꯛꯄꯤꯌꯣꯕ ꯁ꯭ꯇꯦꯠ ꯒꯣꯔꯃꯦꯟꯅ꯫ ꯑꯩꯅ ꯍꯥꯏꯅꯤꯡꯉꯤꯗꯤ ꯁ꯭ꯇꯦꯠ ꯒꯣꯔꯃꯦꯟꯒꯤ ꯋꯤꯂꯤꯡꯅꯦꯁꯇꯨꯅꯤꯀꯣ꯫ ꯁꯨꯃꯥꯏꯅ ꯂꯩꯔꯀꯥꯟꯗ ꯃꯊꯧ ꯇꯥꯏꯌꯦꯕ꯫ ꯁ꯭ꯇꯦꯠ ꯒꯣꯔꯃꯦꯟꯅ ꯃꯅꯤꯄꯨꯔꯗ ꯁꯥꯟꯇꯤ ꯊꯝꯅꯕ ꯀꯗꯥꯏꯐꯥꯎ ꯀꯩꯅꯣ ꯄꯥꯝꯅ ꯃꯣꯏ ꯊꯧꯅꯥ ꯂꯩꯅ ꯇꯧꯒꯦ ꯍꯥꯏꯕꯅꯤꯗ꯫ ꯚꯥꯔꯠ ꯁꯔꯀꯥꯔꯒ ꯍꯥꯏꯅ ꯇꯥꯔꯦ, ꯆꯠꯄꯤꯔꯣ, MLA ꯁꯤꯗꯒꯤ ꯆꯠꯄꯤꯔꯣ, ꯃꯣꯏ MLA ꯔꯨꯂꯤꯡꯗ ꯂꯩꯕꯅꯤ, ꯂꯣꯏ ꯆꯠꯄꯤꯔꯣ ꯅꯣꯡꯃ ꯗꯤꯜꯂꯤꯗ ꯆꯠꯂꯒ, "ꯁꯥꯔ, ꯁꯤ ꯑꯩꯈꯣꯏ ꯁꯥꯟꯇꯤ ꯊꯝꯅꯕ ꯍꯣꯠꯅꯕꯤꯔꯣ, ꯅꯠꯇ꯭ꯔꯒ ꯑꯩꯈꯣꯏ ꯇꯧꯔꯒꯦ, ꯁ꯭ꯇꯦꯠ ꯐꯣꯔꯁꯇ ꯑꯩꯈꯣꯏ ꯇꯧꯔꯒ ꯑꯩꯈꯣꯏꯅ ꯉꯝꯅꯕ ꯇꯛꯈꯥꯏꯔꯒꯦ" ꯍꯥꯏꯗ, ꯁꯤꯗꯒꯤ ꯂꯩꯕ ꯃꯌꯥꯝ ꯂꯣꯏ ꯄꯨꯈꯠꯂ ꯆꯠꯈꯤꯕꯗ ꯀꯗꯥꯏꯗꯅꯣꯕ ꯂꯦꯡꯗꯣꯏꯁꯤꯕꯨ? ꯁ꯭ꯇꯦꯠ ꯒꯣꯔꯃꯦꯟꯁꯤꯒꯤ ꯇꯧꯅꯤꯡꯉꯤꯕ ꯑꯗꯨꯕꯨ ꯑꯩꯈꯣꯏꯅ ꯒꯣꯔꯃꯦꯟ ꯍꯥꯏꯕꯁꯤꯗꯤ ꯍꯥꯟꯅ ꯍꯤꯡꯁꯥꯅ ꯍꯧꯕꯗꯤ ꯌꯥꯗꯦ꯫ ꯒꯣꯔꯃꯦꯟꯁꯤꯗꯤ ꯋꯥꯔꯤꯅ ꯊ꯭ꯔꯨ ꯗꯥꯏꯂꯣꯛꯇ ꯐꯖꯅ ꯃꯤ ꯐꯖꯅ ꯇꯔꯥꯝ ꯇꯔꯥꯝ ꯀꯧꯔꯒ ꯌꯥꯝꯅ ꯗꯦꯃꯣꯀ꯭ꯔꯦꯇꯤꯛ ꯄ꯭ꯔꯤꯟꯁꯤꯄꯜ ꯑꯃꯒ ꯂꯣꯏꯅꯅ ꯊꯕꯛ ꯇꯧꯕꯗꯨ ꯒꯣꯔꯃꯦꯟꯒꯤ ꯃꯆꯠꯅꯦꯕ꯫ ꯑꯗꯩ ꯍꯧꯒꯗꯕꯅꯦ ꯍꯧꯕꯗꯤ꯫ ꯑꯗꯨ ꯌꯥꯔꯛꯇ꯭ꯔꯒꯗꯤ ꯇꯧꯈꯥꯏꯕ ꯇꯥꯔꯦꯗꯅ꯫ ꯌꯥꯔꯛꯇ꯭ꯔꯒꯗꯤ ꯑꯦꯛꯁꯟꯁꯤ, ꯃꯤꯂꯤꯇꯔꯤ ꯑꯦꯛꯁꯟ, ꯑꯩꯈꯣꯏꯒꯤ ꯁꯦꯀꯨꯔꯤꯇꯤꯒꯤ ꯑꯦꯛꯁꯟꯁꯤ ꯇꯧꯕ ꯆꯪꯉꯤꯗꯅ꯫ ꯑꯩꯈꯣꯏꯁꯨ ꯍꯥꯟꯅ ꯂꯥꯎꯋꯤꯗꯨꯗꯤ ꯄꯨꯂꯤꯁꯅ꯫ ꯊꯣꯛꯂꯛꯑꯣ, ꯇꯦꯔꯣꯔꯤꯁ ꯐꯥꯎ ꯂꯥꯎꯋꯦ ꯃꯣꯏꯅ ꯃꯥꯏꯛ ꯄꯥꯏꯔꯒ꯫ ꯊꯣꯛꯂꯛꯑꯣ, ꯄꯨꯡ 2 ꯐꯥꯎ ꯑꯃꯨꯛ ꯊꯣꯛꯂꯛꯑꯣ, ꯅꯠꯇ꯭ꯔꯒ ꯑꯃ ꯑꯅꯤ ꯊꯤꯔꯤꯕ 10ꯁꯤ ꯑꯃꯨꯛ ꯊꯣꯛꯂꯛꯑꯣ꯫ ꯊꯣꯛꯂꯛꯇꯗꯤ ꯀꯥꯞꯀꯅꯤ ꯍꯥꯏꯗꯅ꯫ ꯃꯤꯒꯤ ꯇꯥꯟꯖꯥ ꯑꯃ ꯄꯤꯔꯒ ꯍꯥꯏꯔꯒ ꯑꯩꯈꯣꯏꯅ ꯁꯤ ꯆꯔꯆꯀꯤ ꯂꯨꯆꯤꯡꯕ ꯃꯌꯥꯝꯗ ꯀꯩꯅꯣ ꯇꯧ ꯇꯥꯔꯦꯗꯅ꯫ ꯀꯧꯔꯣ, ꯅꯣꯏꯒꯤ ꯇꯧꯔꯒ ꯌꯥꯒꯗ꯭ꯔꯥ ꯌꯥꯔꯣꯏꯗ꯭ꯔꯥ? ꯌꯥꯗ꯭ꯔꯗꯤ ꯑꯩꯈꯣꯏꯗꯤ ꯍꯧꯔꯛꯑꯅꯤ, ꯃꯤꯂꯤꯇꯔꯤ ꯑꯦꯛꯁꯟ ꯍꯧꯔꯛꯑꯅꯤ ꯍꯥꯏꯕ ꯌꯥꯏꯑꯕ꯫ ꯑꯩ ꯍꯥꯏꯅ ꯑꯗꯨꯕꯨ, ꯑꯣꯖꯥ, ꯑꯩꯈꯣꯏꯒꯤ ꯆꯔꯆꯀꯤ ꯂꯨꯆꯤꯡꯕꯁꯤꯡ, ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯅ ꯌꯥꯎꯅꯤꯡꯕ ꯇꯥꯔꯒꯁꯨ, ꯏꯚꯟ ꯌꯥꯎꯔꯨ ꯇꯥꯔꯒꯁꯨ, ꯃꯈꯣꯏꯗ ꯑꯃꯨꯛ ꯅꯣꯡꯃꯩ ꯄꯥꯏꯕꯁꯤꯡꯅ ꯍꯥꯠꯄꯤꯕ ꯇꯨꯞꯄꯤꯕ ꯂꯩꯕꯅꯦ꯫ ꯐꯣꯔ ꯑꯦꯛꯖꯥꯝꯄꯜ, ꯃꯃꯥꯡ ꯆꯍꯤ 2025ꯀꯤ ꯑꯣꯒꯁꯀꯤ ꯇꯥꯡ 6ꯇ ꯑꯩꯈꯣꯏꯒꯤ ꯏꯝꯐꯥꯜꯗ ꯑꯩꯈꯣꯏꯒꯤ ꯊꯥꯗꯧꯒꯤ ꯂꯨꯆꯤꯡꯕꯁꯤꯡꯒ ꯃꯩꯇꯩꯒꯤ ꯇꯣꯉꯥꯟ ꯇꯣꯉꯥꯟꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯒ ꯄꯨꯜꯂꯒ ꯑꯩꯈꯣꯏꯒꯤ ꯑꯟꯗꯔꯁ꯭ꯇꯦꯟꯗꯤꯡ ꯑꯃ ꯂꯥꯛꯈꯤꯕꯗꯣ, ꯑꯗꯨꯗ ꯁꯔꯨꯛ ꯌꯥꯈꯤꯕ ꯑꯁꯥꯝꯗꯒꯤ ꯑꯩꯈꯣꯏꯒꯤ ꯊꯥꯗꯧ ꯃꯆꯥ ꯑꯃ, ꯑꯩꯈꯣꯏꯒꯤ ꯅꯦꯈꯥꯝ ꯖꯣꯝꯍꯥꯎꯁꯦ ꯊꯥꯗꯨꯃꯛꯇ ꯑꯗꯨꯝ ꯍꯥꯠꯇꯣꯛꯄꯤꯔꯝꯃꯤ ꯍꯥꯏꯇꯥꯔꯦ꯫ ꯑꯗ ꯍꯟꯗꯛꯁꯨ ꯑꯩꯈꯣꯏꯒꯤ ꯊꯥꯗꯧꯒꯤ ꯂꯨꯆꯤꯡꯕ ꯑꯍꯨꯝ ꯉꯁꯥꯏꯒꯤ ꯀꯣꯠꯂꯦꯟ ꯑꯃꯗꯤ ꯀꯣꯖꯤꯝꯒꯤ ꯃꯔꯛꯇ ꯃꯦꯒꯤ ꯇꯥꯡ 13ꯗ ꯑꯦꯝꯕꯨꯁ ꯇꯧꯔ ꯍꯥꯠꯈꯤꯕꯗꯨꯁꯨ ꯃꯅꯤꯄꯨꯔꯗ ꯀꯩ ꯍꯥꯏꯕ ꯇꯥꯔꯦ, ꯄꯤꯁ ꯄꯨꯔꯛꯅꯕꯗ ꯏꯅꯤꯁꯤꯌꯦꯇꯤꯞ ꯂꯧꯕ ꯃꯤꯑꯣꯏꯁꯤꯡꯅꯦꯅ ꯑꯗꯨꯝ ꯍꯥꯏꯐꯦꯠ ꯇꯥꯖꯩ ꯍꯥꯏꯇꯥꯔꯦ꯫ ꯑꯗꯨ ꯑꯁꯥꯝꯗ ꯍꯥꯠꯄꯗ ꯑꯁꯥꯝꯒꯤ ꯍꯦꯃꯟꯇ ꯕꯤꯁ꯭ꯋꯥꯁꯅ ꯈꯨꯗꯛꯇ ꯃꯗꯨꯒꯤ ꯆꯨꯅꯕ ꯄꯥꯎꯈꯨꯝ ꯄꯤꯔꯒ ꯃꯔꯤ ꯂꯩꯅ ꯃꯔꯥꯜ ꯂꯩꯕꯗꯨ ꯌꯥꯝ ꯐꯥꯔꯒ ꯌꯥꯝ ꯊꯤꯕ ꯆꯩꯔꯥꯛ ꯄꯤꯌꯦꯕ꯫ ꯃꯔꯥꯜ ꯂꯩꯕ ꯀꯩꯅꯣꯒꯤ ꯀꯨꯀꯤ ꯂꯥꯜꯍꯧꯕꯁꯤꯡꯗꯣ, ꯃꯤ ꯍꯥꯠꯄꯗ ꯁꯤꯖꯤꯟꯅꯕꯁꯤꯡꯗꯣ꯫ ꯑꯗꯨꯒꯤ ꯑꯦꯛꯁꯟꯗꯨ ꯃꯗꯨ ꯑꯩꯈꯣꯏ ꯃꯅꯤꯄꯨꯔꯗ ꯃꯅꯤꯄꯨꯔꯗ ꯇꯧꯒꯗꯕꯅꯦꯕ꯫ ꯃꯅꯤꯄꯨꯔ ꯒꯣꯔꯃꯦꯟꯅꯁꯨ ꯑꯗꯨ ꯇꯧꯕ ꯃꯇꯝꯗ ꯀꯅꯥꯝ ꯇꯧꯕ ꯉꯝꯃꯣꯏ꯫ ꯃꯤ ꯍꯥꯠꯄꯁꯦ, ꯀ꯭ꯔꯥꯏꯝ ꯇꯧꯕꯁꯦ ꯏꯔꯥꯡꯁꯤ ꯃꯇꯝ ꯆꯥꯅ ꯂꯥꯛꯁꯤꯜꯍꯧꯗꯕꯗꯒꯤꯅꯦꯕ꯫ ꯏꯔꯥꯡ ꯇꯧꯕꯗ ꯃꯣꯏꯅ ꯁꯨꯝ ꯇꯧꯕ ꯌꯥꯏ ꯌꯥꯏ ꯁꯨꯝ ꯇꯧꯔꯛꯄꯅꯦꯕ꯫ ꯍꯦꯛ ꯇꯧꯕ ꯇꯧꯕꯒ ꯑꯁꯥꯝꯗ ꯇꯧꯕꯗ ꯀꯞꯈꯥꯏꯅ ꯍꯧꯖꯤꯛ ꯀꯅꯥ ꯑꯁꯥꯝꯗ ꯀꯅꯥ ꯂꯝ ꯍꯦꯟ ꯉꯝꯒꯦꯕ? ꯑꯗꯨꯃꯥꯏꯅ ꯃꯅꯤꯄꯨꯔ ꯒꯣꯔꯃꯦꯟꯁꯨ ꯍꯦꯛꯇ ꯇꯧꯔꯛꯄꯒ, ꯑꯗꯨ ꯃꯅꯤꯄꯨꯔꯗ CSO ꯃꯌꯥꯝ ꯍꯥꯏꯕ ꯌꯥꯔꯦ, ꯃꯣꯏꯁꯤ ꯂꯥꯜꯍꯧꯕꯅ ꯀꯤꯍꯜꯂꯦ ꯈꯜꯂꯦ, ꯐꯔꯦ ꯐꯔꯦ, ꯅꯣꯏ ꯀꯤꯍꯜꯂꯝꯃ ꯌꯥꯎꯔꯅꯨ, ꯑꯗꯨꯕꯨꯗꯤ ꯐꯔꯦꯀꯣ, ꯅꯣꯏ ꯀꯤꯍꯟꯕꯩ ꯇꯧꯔꯦꯀꯣ ꯍꯥꯏ ꯇꯥꯔꯗꯤ ꯑꯩꯈꯣꯏ ꯑꯦꯛꯁꯟ ꯍꯧꯔꯒꯦ ꯌꯦꯡꯉꯨꯀꯣ ꯍꯥꯏ ꯀꯥꯟꯗꯗꯤ, ꯑꯦꯛꯁꯟꯗꯣ ꯍꯧꯔꯛꯄ ꯃꯇꯝꯗꯗꯤ ꯂꯣꯏ ꯆꯦꯜꯂꯒ ꯃꯈꯨꯠ ꯂꯣꯏ ꯊꯥꯡꯒꯠꯂꯛꯀꯅꯦꯕ꯫ ꯀꯅꯥꯁꯨ ꯍꯥꯟꯅ ꯃꯤ ꯃꯈꯨꯠ ꯊꯥꯡꯒꯠꯇꯦ, ꯁꯔꯦꯟꯗꯔ ꯇꯧꯕꯗꯤ ꯃꯤꯁꯤꯡꯁꯦ꯫ ꯀꯅꯥꯁꯨ ꯍꯥꯟꯅ ꯍꯨꯔꯥꯜꯂꯦ ꯍꯥꯏꯗꯦ, ꯑꯗꯣ ꯐꯨꯔꯀꯥꯟꯗ, ꯄꯨꯂꯤꯁꯅ ꯐꯥꯔꯀꯥꯟꯗ, ꯐꯨꯔꯀꯥꯟꯗ ꯂꯣꯏ ꯍꯥꯏꯗꯣꯔꯛꯄ ꯉꯥꯛꯇꯅꯦꯕ꯫ ꯑꯗꯨꯒꯤ ꯇꯥꯡꯀꯛꯇꯨ ꯌꯧꯅꯕ ꯁ꯭ꯇꯦꯠ ꯒꯣꯔꯃꯦꯟ ꯑꯗꯨꯒꯤ ꯊꯧꯅꯥꯗꯣ ꯂꯩꯒꯗꯕꯅꯤ ꯍꯥꯏꯕꯅꯤꯗ ꯑꯩꯈꯣꯏꯅ ꯍꯥꯏꯖꯅꯤꯡꯉꯤ꯫ ꯑꯣꯀꯦ, ꯁ꯭ꯇꯦꯠꯀꯤ ꯃꯥꯒꯤ ꯃꯇꯤꯡ ꯑꯔꯩꯕ ꯃꯄꯥꯡꯒꯜ ꯍꯥꯏꯕ ꯇꯥꯔꯦ, ꯃꯁꯤ ꯐꯖꯅ ꯄꯨꯊꯣꯛꯄ ꯃꯊꯧ ꯇꯥꯏ꯫ ꯀ꯭ꯔꯥꯏꯝ ꯊꯣꯛꯏ ꯃꯌꯥꯝꯁꯦ ꯊꯣꯛꯍꯟꯗꯅꯕ ꯑꯁꯥꯝꯗ ꯇꯧꯈꯤꯕ ꯃꯇꯝꯗ ꯃꯗꯨꯗ ꯂꯩꯔꯦ, ꯑꯦꯛꯖꯥꯝꯄꯜ ꯂꯩꯔꯦ ꯍꯥꯏ ꯇꯥꯔꯦ꯫ ꯃꯗꯨꯒꯤ ꯑꯦꯛꯖꯥꯝꯄꯜꯗꯣ ꯑꯩꯈꯣꯏ ꯃꯅꯤꯄꯨꯔꯅ ꯃꯗꯨꯗꯒꯤ ꯑꯗꯨꯝ ꯇꯝꯕ ꯌꯥꯏ, ꯇꯧꯕ ꯌꯥꯏ ꯍꯥꯏꯕꯅꯤ꯫ ꯑꯗꯨꯕꯨ ꯑꯩꯈꯣꯏ ꯇꯧꯕ ꯉꯝꯗꯅ ꯂꯩꯕꯁꯤꯅ ꯃꯔꯝ ꯑꯣꯏꯔꯒ ꯉꯁꯥꯏꯒꯤ ꯈꯨꯠꯂꯥꯏ ꯄꯥꯏꯕ ꯃꯌꯥꯝꯁꯤꯡ ꯑꯁꯤꯅ ꯍꯦꯟꯅ ꯗꯣꯃꯤꯅꯦꯠ ꯇꯧꯔꯒ ꯍꯧꯖꯤꯛꯀꯤ ꯃꯅꯤꯄꯨꯔꯒꯤ ꯐꯤꯕꯝꯁꯤ ꯑꯃꯨꯛꯀ ꯍꯦꯟꯅ ꯂꯨꯍꯟꯕꯒꯤ ꯐꯤꯕꯝꯗ ꯂꯩ꯫ ꯃꯁꯤ ꯂꯩꯍꯟꯗꯅꯕ ꯍꯧꯖꯤꯛ ꯂꯩꯔꯤꯕ ꯁ꯭ꯇꯦꯠꯀꯤ ꯂꯩꯉꯥꯛꯁꯤꯅ ꯍꯣꯠꯅꯐꯝ ꯊꯣꯛꯄ ꯍꯣꯠꯅꯕ ꯃꯊꯧ ꯇꯥꯏ ꯍꯥꯏꯕꯅꯤ꯫ ꯑꯗꯨ ꯁꯦꯟꯇꯔꯅꯁꯨ ꯃꯗꯨ ꯉꯝꯍꯟꯅꯕ ꯍꯣꯠꯅꯍꯟꯕ ꯃꯊꯧ ꯇꯥꯏ꯫ ꯀꯩꯅꯣꯗ ꯗꯕꯜ ꯏꯟꯖꯤꯟꯅꯤ ꯍꯥꯏꯕꯅꯤꯅ ꯁ꯭ꯇꯦꯠꯅ ꯀꯩꯝꯇ ꯉꯝꯖꯗꯦ ꯍꯥꯏꯕꯒꯤ ꯐꯤꯕꯝꯗ ꯂꯩ ꯍꯥꯏꯕꯅꯤꯅ ꯃꯈꯣꯏꯅꯁꯨ ꯀꯟꯚꯤꯟꯁ ꯇꯧꯅꯕ ꯍꯣꯠꯅꯕ ꯇꯥꯏ ꯍꯥꯏꯕꯅꯤ꯫ ꯑꯗꯨꯕꯨ ꯂꯥꯛꯀꯗꯧꯔꯤꯕ 2027ꯒꯤ ꯃꯤꯈꯜꯁꯤꯗ ꯑꯍꯣꯡꯕ ꯑꯆꯧꯕ ꯑꯃ ꯄꯨꯔꯛꯄ ꯉꯝ ꯇꯥꯔꯒꯗꯤ ꯃꯤꯌꯥꯝꯅ ꯃꯅꯤꯄꯨꯔꯒꯤ ꯃꯔꯥꯏꯕꯛ ꯑꯃ ꯂꯦꯞꯄꯛꯄꯁꯨ ꯌꯥꯏ ꯍꯥꯏꯅ ꯑꯣꯖꯥ ꯊꯝꯕꯤꯔꯤ꯫ ꯌꯥꯝ ꯅꯨꯡꯉꯥꯏꯖꯩ ꯑꯣꯖꯥ꯫ ꯂꯣꯏꯁꯤꯜꯂꯛꯄꯁꯤꯗ ꯑꯩꯈꯣꯏꯒꯤ ꯁꯟꯇꯣꯁ ꯏꯂꯦꯛꯇ꯭ꯔꯣꯅꯤꯛꯁ ꯑꯩꯈꯣꯏꯒꯤ ꯁ꯭ꯄꯣꯟꯁꯔꯒꯤ ꯃꯥꯏꯀꯩꯗ ꯌꯥꯝ ꯆꯝꯕ ꯒꯤꯐ ꯍꯦꯝꯄꯔ ꯑꯃꯇꯪ ꯑꯣꯖꯥꯗ ꯈꯨꯗꯣꯜ ꯇꯝꯖꯒꯦ ꯑꯣꯖꯥ꯫ Thank you so much. Thank you, welcome. ꯌꯥꯝ ꯅꯨꯡꯉꯥꯏꯖꯔꯦ꯫ ꯌꯥꯝ ꯅꯨꯡꯉꯥꯏꯖꯔꯦ ꯑꯣꯖꯥ꯫ Thank you, sir. ꯏꯂꯦꯛꯇ꯭ꯔꯣꯅꯤꯛꯁꯄꯨ ꯉꯝꯈꯩ ꯂꯩꯇꯅ ꯊꯥꯒꯠꯆꯔꯤ꯫ Thank you, ꯑꯣꯖꯥ꯫ Thank you. ꯂꯣꯏꯅꯅ ꯌꯦꯡꯕꯤꯔꯛꯄ ꯄꯨꯝꯅꯃꯛꯄꯨꯁꯨ ꯑꯔꯣꯏꯕꯁꯤꯗ ꯊꯥꯒꯠꯆꯕ ꯐꯣꯡꯗꯣꯛꯆꯔꯤ꯫ SKTVꯁꯤ ꯃꯅꯤꯄꯨꯔ ꯃꯤꯌꯥꯝꯒꯤ ꯈꯣꯟꯖꯦꯜꯅꯤ, ꯃꯅꯤꯄꯨꯔ ꯃꯤꯌꯥꯝꯒꯤ ꯚꯣꯏꯁꯅꯤ꯫ ꯑꯗꯨꯅ this is the expression of the people of Manipur and the state Manipur. So when you support SKTV, when you watch SKTV, you are fundamentally supporting the people of Manipur and the state Manipur. So keep supporting Manipur, keep watching SKTV. Thank you so much. ꯈꯨꯔꯨꯝꯖꯔꯤ꯫ ꯂꯦꯡꯁꯤꯟꯕꯤꯔꯛꯎ ꯁꯟꯇꯣꯁ ꯏꯂꯦꯛꯇ꯭ꯔꯣꯅꯤꯛꯁ, ꯁꯤꯡꯖꯃꯩ ꯂꯩꯁꯥꯡꯊꯦꯝ ꯂꯩꯀꯥꯏ꯫ ꯌꯨꯝꯒꯤ ꯍꯣꯝ ꯑꯦꯄ꯭ꯂꯥꯌꯦꯟꯁꯁꯤꯡꯗ ꯅꯠꯇꯅ, ꯂꯨꯍꯣꯡꯕꯗ ꯆꯪꯗꯕ ꯌꯥꯗ꯭ꯔꯕ ꯌꯨꯝ ꯑꯃꯒꯤ ꯃꯀꯨꯞ ꯃꯇꯥꯁꯤꯡꯗ ꯅꯠꯇꯅ, ꯋꯥꯁꯤꯡ ꯃꯦꯆꯤꯟ, ꯐ꯭ꯔꯤꯖ, ꯇꯤꯚꯤꯅꯆꯤꯡꯕ ꯏꯂꯦꯛꯇ꯭ꯔꯣꯅꯤꯛ ꯑꯥꯏꯇꯦꯝꯁꯤꯡ ꯍꯣꯜꯁꯦꯜ ꯔꯦꯠꯇ ꯐꯪꯍꯟꯕꯒ ꯂꯣꯏꯅꯅ ꯑꯗꯣꯝ ꯑꯗꯣꯝꯒꯤ ꯌꯨꯝꯗ ꯍꯣꯝ ꯗꯦꯂꯤꯚꯔꯤꯒꯤ ꯈꯨꯗꯣꯡꯆꯥꯕꯁꯨ ꯄꯤꯖꯔꯤ꯫ ꯁꯟꯇꯣꯁ ꯏꯂꯦꯛꯇ꯭ꯔꯣꯅꯤꯛꯁ, ꯁꯤꯡꯖꯃꯩ ꯂꯩꯁꯥꯡꯊꯦꯝ ꯂꯩꯀꯥꯏꯗ ꯑꯗꯣꯝ ꯑꯗꯣꯝꯒꯤ ꯌꯨꯝꯗ ꯆꯪꯗ꯭ꯔꯕ ꯌꯥꯗ꯭ꯔꯕ ꯄꯣꯠꯂꯝꯁꯤꯡ ꯑꯃꯗꯤ ꯑꯉꯥꯡꯒꯤ ꯁꯥꯟꯅꯄꯣꯠ ꯃꯈꯜ ꯁꯨꯅ ꯐꯪꯍꯟꯖꯔꯤ꯫ ꯑꯗꯣꯝ ꯑꯗꯣꯝꯅ ꯀꯔꯤꯒꯨꯝꯕ ꯃꯣꯕꯥꯏꯜ ꯑꯃ ꯃꯊꯧ ꯇꯥꯔꯕ, ꯃꯣꯕꯥꯏꯜ ꯑꯃ ꯑꯅꯧꯕ ꯂꯩꯕꯤꯒꯦꯅ ꯈꯟꯕꯤꯔꯕ, ꯑꯗꯨ ꯑꯣꯏꯕ ꯇꯥꯔꯕꯗꯤ ꯁꯟꯇꯣꯁ ꯏꯂꯦꯛꯇ꯭ꯔꯣꯅꯤꯛꯁ, ꯁꯤꯡꯖꯃꯩ ꯂꯩꯁꯥꯡꯊꯦꯝ ꯂꯩꯀꯥꯏ, ꯃꯤꯌꯥꯝꯒꯤꯗꯃꯛꯇ ꯊꯣꯡ ꯂꯥꯎꯅ ꯍꯥꯡꯗꯨꯅ ꯂꯩꯔꯤ꯫ ꯃꯈꯜ ꯈꯨꯗꯤꯡꯃꯛꯀꯤ ꯃꯣꯕꯥꯏꯜ ꯈꯨꯗꯤꯡꯃꯛ ꯐꯪꯕꯤꯒꯅꯤ꯫ ꯑꯗꯨꯁꯨ ꯀꯔꯤꯒꯨꯝꯕ ꯑꯗꯣꯝꯅ ꯂꯣꯟ ꯑꯣꯏꯅ EMIꯗ ꯊꯤꯕꯤꯔꯒ ꯂꯧꯕꯤꯒꯦ ꯍꯥꯏꯔꯕꯁꯨ ꯂꯣꯟꯒꯤ ꯈꯨꯗꯣꯡꯆꯥꯕꯁꯨ ꯄꯤꯖꯔꯤ꯫ ꯁꯟꯇꯣꯁ ꯏꯂꯦꯛꯇ꯭ꯔꯣꯅꯤꯛꯁ, ꯁꯤꯡꯖꯃꯩ ꯂꯩꯁꯥꯡꯊꯦꯝ ꯂꯩꯀꯥꯏ꯫